ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯒꯧꯔꯁ꯭ꯌꯥꯝ ꯍꯥꯎꯕꯤꯖꯝ꯫ ꯑꯗꯨꯗꯤ ꯃꯌꯥꯝ, ꯋꯥꯔꯤ ꯑꯁꯤ ꯍꯧꯖꯔꯛꯂꯒꯦ꯫ ꯃꯌꯥꯝ ꯄꯨꯟꯅ ꯑꯃꯨꯛ ꯇꯥꯃꯤꯟꯅꯔꯁꯤ꯫ ꯌꯥꯏꯃ ꯑꯃꯗꯤ ꯕꯤꯅꯣ ꯑꯅꯤꯒꯤ ꯃꯆꯥꯅꯤꯄꯥ ꯑꯅꯤ ꯂꯩꯔꯝꯃꯤ꯫ ꯃꯈꯣꯏ ꯑꯅꯤꯃꯛ ꯂꯣꯏꯅ ꯄꯥꯈꯪ ꯍꯥꯏꯕꯗꯨ ꯐꯥꯔꯦ꯫ ꯑꯗꯨꯅ ꯌꯥꯏꯃꯒ ꯕꯤꯅꯣꯒ ꯑꯍꯜ ꯑꯣꯏꯁꯤꯜꯂꯛꯂꯕꯅꯤꯅ ꯃꯣꯏ ꯑꯅꯤꯅ ꯁꯨꯔ ꯅꯣꯝꯂꯒ ꯑꯍꯜ ꯑꯅꯤꯕꯨ ꯄꯣꯊꯥꯍꯟꯗꯨꯅ ꯅꯨꯡꯉꯥꯏꯅ ꯂꯩꯔꯝꯃꯤ꯫ ꯌꯥꯏꯃ ꯑꯍꯜ ꯑꯃ ꯑꯣꯏꯕꯒꯤ ꯌꯨꯝꯒꯤ ꯃꯀꯨꯞ ꯃꯇꯥ, ꯏꯪꯈꯣꯜ ꯁꯝꯕꯜ ꯌꯦꯡꯁꯤꯟꯗꯨꯅ ꯍꯣꯠꯅꯖꯩ꯫ ꯕꯤꯅꯣꯁꯨ ꯑꯗꯨꯃꯉꯥꯏ꯫ ꯃꯥꯒꯤ ꯅꯨꯄꯥꯒꯤ ꯃꯇꯦꯡ ꯄꯥꯡꯁꯤꯟꯗꯨꯅ ꯏꯪꯈꯣꯜ ꯑꯗꯨ ꯁꯤꯠ ꯅꯥꯟꯅ ꯊꯝꯅꯕ ꯍꯣꯠꯅꯖꯩ꯫ ꯅꯣꯡꯃꯒꯤ ꯅꯨꯃꯤꯠꯅꯤ꯫ ꯌꯥꯏꯃ ꯏꯪꯈꯣꯜꯗꯣ ꯁꯟ ꯆꯪꯂꯛꯇꯅꯕ ꯍꯥꯏꯗꯨꯅ ꯁꯝꯕꯜ ꯈꯥꯕ ꯍꯣꯠꯅꯔꯤ꯫ ꯃꯆꯥ ꯑꯅꯤꯃꯛꯁꯨ ꯃꯥꯒꯤ ꯃꯥꯒꯤ ꯊꯕꯛ ꯁꯨꯕ ꯆꯠꯅꯈꯤꯔꯝꯃꯤ꯫ ꯌꯥꯏꯃ ꯏꯪꯈꯣꯜ ꯃꯆꯤꯗꯒꯤ ꯃꯥꯒꯤ ꯅꯨꯄꯤꯕꯨ ꯀꯧꯔꯛꯏ꯫ "ꯑꯣ, ꯇꯥꯕ꯭ꯔꯣ ꯅꯪꯕꯣ? ꯀꯗꯥꯏ ꯂꯩꯒꯦꯅꯦ? ꯏꯁꯤꯡ ꯒ꯭ꯂꯥꯁ ꯑꯝꯇ ꯄꯨꯔꯛꯎꯅꯦ꯫" ꯕꯤꯅꯣ ꯃꯥꯒꯤ ꯅꯨꯄꯥꯅ ꯀꯧꯕ ꯑꯗꯨ ꯇꯥꯏ, ꯈꯨꯝꯂꯛꯏ ꯆꯥꯛꯈꯨꯝꯗꯒꯤ꯫ "ꯑꯣ, ꯇꯥꯔꯦ, ꯇꯥꯔꯦ, ꯄꯨꯔꯛꯂꯒꯦ꯫ ꯉꯥꯛꯇ ꯉꯥꯏꯕꯤꯔꯝꯃꯣ꯫" ꯇꯞꯅ ꯑꯃꯨꯛ ꯍꯥꯏꯖꯩ꯫ "ꯆꯥꯛꯁꯦ ꯑꯃꯨꯛꯇ ꯌꯥꯏꯔꯝꯈꯤꯒꯦ ꯇꯧꯕꯅꯤꯅꯦ꯫" ꯑꯁꯤ ꯍꯥꯏꯗꯨꯅ ꯍꯣꯕꯦ ꯍꯣꯕꯦ ꯍꯣꯠꯅꯩ꯫ ꯕꯤꯅꯣ ꯑꯍꯟꯅꯒ ꯑꯣꯏꯁꯤꯜꯂꯛꯄꯅꯦ, ꯉꯝꯗ ꯉꯝꯗ ꯆꯥꯛ ꯏꯁꯤꯡ ꯍꯣꯠꯅꯔꯤꯕꯅꯤ꯫ ꯆꯥꯛꯇꯨ ꯌꯥꯏꯁꯤꯜꯂꯝꯂꯒ ꯏꯁꯤꯡ ꯒ꯭ꯂꯥꯁ ꯑꯃ ꯄꯨꯗꯨꯅ ꯆꯠꯂꯤ꯫ "ꯅꯪꯕꯨ ꯀꯩꯗꯧꯔꯤꯒꯦ? ꯏꯁꯤꯡ ꯒ꯭ꯂꯥꯁ ꯑꯃ ꯄꯨꯔꯛꯄꯗ ꯑꯣꯟꯊꯣꯛꯅ ꯀꯨꯏꯅ ꯆꯪꯈ꯭ꯔꯦꯗ꯫" "ꯑꯣ, ꯆꯥꯛꯇꯣ ꯁꯧꯔꯕ, ꯑꯗꯨꯗꯅꯦ ꯌꯥꯏꯁꯤꯜꯂꯝꯒꯦ ꯍꯥꯏꯗꯅ ꯇꯧꯕ, ꯑꯗꯨꯗ ꯇꯧꯔꯤꯕꯅꯤ꯫ ꯀꯔꯤꯅꯣ, ꯏꯁꯤꯡꯁꯤꯕꯨ ꯄꯔꯞ ꯄꯔꯞ ꯍꯦꯛꯇ ꯊꯛꯅꯤꯡꯂꯛꯄꯒꯤ ꯋꯥꯅꯤꯅꯦ꯫" ꯌꯥꯏꯃ ꯐꯥꯒꯤ ꯑꯣꯏ ꯀꯔꯤ ꯑꯣꯏ ꯍꯥꯏꯔꯛꯏ꯫ "ꯅꯪꯅ ꯄꯨꯔꯛꯄ ꯏꯁꯤꯡꯗꯣ ꯌꯥꯝ ꯊꯛꯅꯤꯡꯕ ꯑꯗꯨꯒꯤꯅꯤ꯫" "ꯑꯦ, ꯑꯗ ꯇꯥꯏ꯫ ꯃꯤ ꯇꯥꯈꯤꯅꯤꯅꯦ ꯅꯨꯄꯥ ꯅꯪꯕꯣ꯫ ꯑꯍꯟ ꯊꯪꯗ ꯏꯔꯥꯡꯒ ꯇꯧ ꯁꯥꯔꯗꯅ꯫" "ꯀꯔꯤ ꯏꯔꯥꯡ ꯇꯧꯔꯨꯅꯤ ꯍꯥꯏꯒꯦ? ꯍꯧꯖꯤꯛ ꯀꯅꯥꯃꯠꯇ ꯂꯩꯕꯁꯨ ꯅꯠꯇꯦ꯫ ꯏꯕꯥꯅꯤꯇꯪꯅꯤ ꯂꯩꯔꯤꯕ꯫ ꯅꯆꯥꯁꯤꯡꯁꯨ ꯊꯕꯛ ꯆꯠꯅꯈꯤ꯫ ꯁꯤꯗꯕꯨ ꯀꯔꯤ ꯀꯥꯏꯒꯦꯅꯦ ꯍꯥꯏꯁꯤꯕꯣ?" ꯃꯥꯒꯤ ꯅꯨꯄꯤꯒꯤ ꯃꯇꯧ ꯌꯦꯡꯒꯦ ꯍꯥꯏꯗꯨꯅ ꯑꯃꯨꯛ ꯍꯥꯏꯔꯛꯏ꯫ "ꯑꯩꯅ ꯅꯪ ꯀꯧꯔꯤꯕꯁꯦ ꯏꯁꯤꯡ ꯊꯛꯅꯤꯡꯕꯒꯤ ꯋꯥ ꯉꯥꯛꯁꯨ ꯅꯠꯇꯦ꯫" "ꯑꯦ, ꯑꯗꯨꯗꯤ ꯀꯔꯤꯒꯤ?" "ꯀꯔꯤꯒꯤ ꯑꯣꯏꯔꯨꯅꯤ? ꯏꯕꯥꯅꯤꯗ ꯉꯥꯏꯔꯤꯀꯥꯟꯁꯤꯗ ꯅꯪꯒꯤ ꯐꯖꯕ ꯃꯥꯏꯊꯣꯡꯗꯨ ꯄꯦꯟꯅ ꯑꯃꯨꯛꯇ ꯌꯦꯡꯒꯦ ꯇꯧꯕꯅꯤꯗ꯫" ꯕꯤꯅꯣ ꯃꯤ ꯀꯣꯏꯌꯦꯡ ꯌꯦꯡꯉꯤ, ꯑꯗꯨꯒ ꯃꯊꯕꯥꯛ ꯐꯨꯔꯒ, "ꯑꯩꯃꯥ, ꯏꯃꯥ, ꯃꯁꯤꯒꯤ ꯅꯨꯄꯥꯁꯤꯗꯤ ꯊꯥꯏꯅꯒꯤ ꯏꯔꯥꯡꯗꯣ ꯍꯧꯖꯤꯛ ꯐꯥꯎꯕ ꯍꯜꯂꯝꯗ꯭ꯔꯤꯗꯅ꯫ ꯑꯣ, ꯒ꯭ꯌꯥꯟ ꯈꯔ ꯇꯥꯕꯤꯌꯣ꯫ ꯑꯩꯈꯣꯏꯁꯦ ꯑꯍꯜ ꯍꯥꯏꯕꯗꯣ ꯑꯣꯏꯔꯕꯅꯦ꯫ ꯅꯆꯥ ꯄꯥꯈꯪ ꯐꯥꯔꯕꯅꯦ꯫ ꯃꯤꯅ ꯇꯥꯈ꯭ꯔꯒ ꯅꯣꯛꯅꯕꯗ ꯂꯣꯏꯔꯅꯤ꯫" "ꯑꯍꯜ ꯑꯣꯏꯕ ꯑꯩꯈꯣꯏꯁꯨ ꯅꯨꯡꯁꯤꯕ ꯃꯁꯛ ꯈꯪꯉꯤꯅꯦꯍꯦ ꯃꯃꯥ꯫ ꯅꯠꯇꯦ, ꯑꯩꯈꯣꯏꯕꯨ ꯅꯍꯥ ꯑꯣꯏꯔꯛꯇꯕ꯭ꯔꯅꯦ ꯍꯥ? ꯄꯥꯈꯪ ꯂꯩꯁꯥꯕꯤ ꯑꯣꯏꯔꯛꯇꯕ꯭ꯔꯕ? ꯉꯁꯤꯗꯤ꯫" "ꯑꯗꯨ ꯑꯣꯏꯔꯕꯁꯨ ꯍꯧꯖꯤꯛ ꯃꯇꯝ ꯆꯥꯗ꯭ꯔꯦ ꯁꯥꯔꯤꯕ ꯋꯥꯔꯤꯗꯣ꯫" "ꯅꯪꯅ ꯌꯥꯝꯅ ꯂꯦꯝꯕꯒ ꯁꯥꯔꯤꯕꯗꯣ, ꯍꯩ, ꯅꯪꯒꯤ ꯅꯒꯨꯟ ꯑꯩ ꯂꯣꯏꯅ ꯈꯪꯉꯤꯅꯦ ꯍꯩ꯫ ꯈꯜꯂꯨꯔꯒ ꯅꯣꯛꯄꯨ ꯅꯣꯛꯅꯤꯡꯉꯤꯅꯦ꯫ ꯑꯃꯨꯛꯇꯕꯨ ꯅꯣꯛꯈꯤꯒꯦꯗ꯫" ꯑꯁꯤ ꯍꯥꯏꯔꯒ ꯌꯥꯏꯃ ꯅꯣꯛꯏ, ꯑꯗꯨꯒ, "ꯃꯇꯝꯗꯨꯗ ꯅꯪꯅ ꯀꯟꯈꯤꯕ ꯏꯔꯥꯡ ꯑꯩ ꯈꯪꯗꯕꯣꯏ ꯅꯤꯡꯕ꯭ꯔꯣ? ꯑꯩꯅ ꯑꯁ꯭ꯋꯥꯏ ꯐꯥꯎꯕꯗꯪ ꯆꯠꯊꯣꯛꯄꯒꯤ ꯌꯥꯄꯣꯟꯇꯦ꯫ ꯍꯜꯂꯛꯄꯗ ꯅꯪꯅ ꯇꯧꯈꯤꯕ ꯏꯔꯥꯡ ꯈꯝꯕꯜꯂꯤꯕꯅꯤ ꯀꯥꯏꯅ ꯇꯧꯕꯗꯣ, ꯏꯃꯥ ꯕꯥꯖꯤꯒ ꯂꯩ ꯂꯩꯇꯦ ꯈꯪꯗꯕ ꯃꯈꯩ ꯅꯪꯅ, ꯍꯥ? ꯀꯥꯏ ꯆꯠꯇꯣꯏꯅꯣ? ꯉꯟꯅ ꯍꯜꯂꯛꯎ꯫ ꯑꯩ ꯏꯊꯟꯇ ꯂꯩꯕ ꯇꯜꯂꯤ ꯀꯀꯥꯏꯗꯅ ꯍꯥꯏꯈꯤꯕ ꯃꯌꯥꯝ ꯑꯩ ꯀꯥꯎꯔꯝꯅꯤ ꯈꯟꯕ꯭ꯔꯣ, ꯍꯥ? ꯏꯁ, ꯑꯗꯨꯒ ꯍꯧꯖꯤꯛꯇꯗ ꯂꯦꯝꯕꯒ ꯁꯥꯔꯗꯅ꯫" "ꯍꯔꯦ, ꯍꯔꯦ, ꯃꯁꯤꯒꯤ ꯅꯨꯄꯥꯁꯤꯗꯤ ꯃꯑꯣꯡ ꯑꯃꯅꯤꯗꯅ꯫ ꯑꯩ ꯅꯪꯒꯤ ꯅꯅꯥꯛꯇꯒ ꯂꯩꯕ ꯌꯥꯗ꯭ꯔꯦ꯫ ꯃꯤ ꯂꯥꯛꯂꯒ ꯆꯣꯞꯅꯕ ꯇꯥꯔꯦ ꯑꯩ꯫ ꯑꯩꯗꯅꯦ ꯆꯠꯍꯧꯔꯒꯦ ꯑꯩ꯫" ꯑꯁꯤ ꯍꯥꯏꯗꯨꯅ ꯕꯤꯅꯣ ꯆꯠꯈ꯭ꯔꯦ꯫ "ꯑꯦ, ꯃꯁꯤ ꯏꯀꯥꯏꯔ ꯃꯥꯜꯂꯤꯅꯦ꯫ ꯆꯠꯈ꯭ꯔꯦꯅꯦꯍꯦ꯫ ꯍꯥꯏ, ꯉꯥꯏꯈꯣꯅꯦ꯫ ꯒ꯭ꯂꯥꯁꯁꯤ ꯄꯨꯈꯣꯅꯦ꯫ ꯍꯩꯃꯥ, ꯍꯩꯃꯥ, ꯍꯟꯅꯒ ꯌꯦꯡꯂꯛꯇꯦꯅꯦꯍꯦ꯫" "ꯑꯣ, ꯑꯩ ꯆꯥꯛ ꯊꯣꯡꯂꯤꯌꯦ꯫ ꯅꯪꯒꯅꯦ ꯉꯥꯡꯅꯕ ꯉꯝꯖꯄꯣꯠ ꯅꯠꯇꯦ꯫ ꯑꯣ, ꯅꯪ ꯅꯇꯣꯝꯇ ꯉꯥꯡꯕꯤꯍꯧꯔꯣ꯫" ꯑꯁꯨꯝꯅ ꯕꯤꯅꯣ ꯆꯥꯛꯈꯨꯝ ꯌꯧꯈ꯭ꯔꯦ꯫ ꯌꯥꯏꯃ ꯕꯤꯅꯣꯒꯤ ꯃꯇꯧ ꯎꯕꯗ ꯅꯣꯛꯇꯨꯅ ꯂꯩꯍꯧꯏ꯫ ꯑꯁꯨꯝꯅ ꯃꯇꯩ ꯃꯅꯥꯎ ꯑꯅꯤꯁꯦ ꯌꯥꯝ ꯅꯨꯡꯁꯤꯅꯅ ꯂꯩꯕꯅꯤ꯫ ꯅꯨꯃꯤꯠ ꯇꯥꯁꯤꯜꯂꯛꯂꯦ꯫ ꯃꯆꯥꯁꯤꯡ ꯍꯜꯂꯛꯂꯦ꯫ ꯕꯤꯅꯣꯅ ꯆꯥꯛ ꯂꯣꯏꯕꯤꯔꯦ, ꯃꯆꯥꯁꯤꯡ ꯋꯥꯅ ꯍꯜꯂꯛꯄꯗ ꯆꯥꯅꯕꯅꯤ ꯍꯥꯏꯗꯨꯅ꯫ ꯑꯅꯤꯗꯣ ꯏꯔꯨꯖ ꯃꯥꯏꯊꯖꯕ ꯂꯣꯏꯔꯦ꯫ ꯃꯃꯥꯅ ꯆꯥꯛ ꯊꯤꯕꯤꯔꯦ꯫ "ꯅꯆꯤꯟ ꯅꯅꯥꯎ ꯂꯥꯛꯑꯣ, ꯏꯃꯥꯅ ꯆꯥꯛ ꯊꯤꯕ ꯂꯣꯏꯔꯦ, ꯆꯥꯔꯁꯤ ꯂꯥꯛꯑꯣ꯫" ꯑꯁꯨꯝꯅ ꯃꯣꯏ ꯃꯔꯤ ꯆꯥꯛ ꯆꯥꯃꯤꯟꯅꯔꯤ꯫ ꯆꯥꯅ ꯆꯥꯅ ꯌꯥꯏꯃꯅ ꯍꯥꯏꯔꯛꯏ, "ꯏꯆꯥꯁꯥ, ꯉꯁꯤꯗꯤ ꯄꯥꯕ ꯅꯣꯏ ꯑꯅꯤꯗ ꯋꯥ ꯑꯃ ꯍꯥꯏꯒꯦ꯫ ꯆꯥꯛ ꯆꯥꯔꯤꯉꯩꯗ ꯍꯥꯏꯕ ꯋꯥꯁꯤ ꯀꯥꯎꯒꯟꯗꯦ꯫ ꯑꯗꯨꯅ ꯏꯄꯥꯅ ꯆꯥꯔꯤꯉꯩꯁꯤꯗ ꯍꯥꯏꯒꯦ ꯇꯧꯕꯅꯤ꯫" ꯃꯆꯥꯅꯤꯄꯥ ꯑꯍꯜ ꯀꯨꯟꯖꯣꯅ, "ꯀꯩ ꯋꯥꯅꯣ ꯄꯥꯕ? ꯍꯧꯖꯤꯛ ꯅꯣꯏꯁꯨ ꯃꯄꯨꯡ ꯃꯔꯩ ꯐꯥꯔꯦ, ꯑꯗꯨꯒ ꯑꯩꯈꯣꯏꯁꯨ ꯑꯍꯜ ꯑꯣꯏꯁꯤꯜꯂꯛꯂꯦ꯫ ꯅꯃꯥꯅ ꯉꯝꯗ ꯉꯝꯗ ꯆꯥꯛ ꯏꯁꯤꯡ ꯊꯣꯡꯕꯁꯤ ꯌꯦꯡꯕ ꯉꯝꯗ꯭ꯔꯦꯅꯦ꯫ ꯑꯗꯨꯅ ꯌꯨꯝ ꯑꯁꯤꯗ ꯃꯧ ꯑꯃꯗꯤ ꯂꯩꯇꯕ ꯌꯥꯗ꯭ꯔꯦ ꯈꯜꯂꯤꯅꯦ ꯏꯄꯥꯅ꯫" "ꯀꯩ ꯋꯥꯅꯣ ꯃꯣꯏ ꯃꯄꯥꯅ ꯍꯥꯏꯔꯤꯕꯗꯨꯕꯣ? ꯃꯗꯨ ꯑꯩꯗꯤ ꯄꯥꯝꯗꯦꯀꯣ꯫ ꯍꯧꯖꯤꯛꯀꯥꯟꯒꯤ ꯃꯧꯁꯤꯡꯁꯦ ꯑꯩ ꯄꯦꯜꯂꯦ꯫ ꯑꯁꯨꯛ ꯅꯨꯡꯁꯤꯅꯅ ꯂꯩꯔꯤꯕ ꯑꯩꯈꯣꯏꯁꯦ, ꯃꯧ ꯍꯦꯛ ꯂꯥꯛꯄꯗ ꯑꯩꯈꯣꯏꯁꯦ ꯅꯨꯡꯁꯤꯅꯕ ꯋꯥꯠꯀꯗꯧꯔꯤꯕꯅꯤ꯫" "ꯍꯥꯏ, ꯅꯨꯄꯤ ꯊꯤꯕ ꯍꯥꯏꯕꯁꯦ ꯃꯇꯝ ꯆꯥꯔꯤꯉꯩ, ꯄꯥꯡꯒꯜ ꯀꯜꯂꯤꯕ ꯃꯇꯝꯁꯤꯗ ꯊꯤꯍꯧꯒꯗꯕꯅꯤꯅꯦ꯫ ꯍꯌꯦꯡ ꯆꯍꯤꯅ ꯅꯝꯕꯣ ꯄꯣꯔꯕ ꯀꯥꯟꯗ ꯊꯤꯔꯒ ꯀꯩꯗꯧꯅꯅꯤ? ꯇꯨꯝꯂꯝꯗꯥꯏꯗ ꯄꯥ ꯂꯧꯕ ꯑꯣꯏꯅ ꯊꯣꯛꯀꯅꯤꯅꯦ꯫" "ꯑꯗꯨ ꯑꯣꯏꯔꯕꯁꯨ ꯑꯩꯅꯦ ꯉꯝꯗ꯭ꯔꯁꯨ ꯉꯝꯗꯅ ꯁꯨꯝ ꯊꯣꯡꯖꯒꯦ꯫ ꯅꯣꯏꯒꯤ ꯃꯧ ꯀꯥꯏꯗꯣ ꯐꯔꯝꯂꯕꯗꯤ ꯐꯩꯗꯣ꯫ ꯑꯗꯨ ꯅꯠꯇ꯭ꯔꯗꯅ ꯌꯨꯝ ꯊꯨꯒꯥꯏꯕꯤ ꯃꯧꯒ ꯑꯣꯏꯔꯝꯂꯕꯗꯤ ꯅꯨꯡꯉꯥꯏꯅꯤ ꯀꯨꯝꯍꯩ꯫" "ꯍꯦꯔꯥ ꯃꯃꯥ ꯅꯪꯁꯨ, ꯃꯤ ꯈꯨꯗꯤꯡꯃꯛ ꯐꯠꯇꯅ ꯎꯕꯗꯤ ꯅꯪꯁꯨ ꯂꯥꯟꯒꯅꯤꯗ꯫ ꯃꯣꯏꯅ ꯄꯪꯇꯧ ꯇꯧꯕ ꯌꯥꯕ꯭ꯔꯅꯦ? ꯐꯖꯅ ꯋꯥꯔꯛ ꯋꯥꯇꯦꯝꯗꯨꯅ ꯇꯧꯕꯤꯔꯒ ꯂꯣꯏꯔꯦ꯫" ꯀꯨꯟꯖꯣꯅ, "ꯄꯥꯕ, ꯑꯩꯁꯨ ꯈꯪꯉꯦ ꯏꯃꯥ ꯋꯥꯔꯦ ꯍꯥꯏꯕꯁꯦ꯫ ꯑꯗꯨꯕꯨ ꯍꯧꯖꯤꯛ ꯑꯩꯈꯣꯏꯅ ꯂꯩꯔꯤꯕ ꯐꯤꯕꯝꯁꯤꯗ ꯃꯤꯒꯤ ꯃꯆꯥ ꯑꯃ ꯂꯨꯍꯣꯡꯕ ꯍꯥꯏꯕꯁꯦ ꯁꯦꯜꯒꯤ ꯃꯊꯧꯅꯤ꯫ ꯁꯦꯜ ꯂꯩꯇꯅ ꯀꯃꯥꯏꯅ ꯊꯕꯛ ꯄꯥꯡꯊꯣꯛꯀꯅꯤ ꯄꯥꯕ?" "ꯑꯆꯧꯕ, ꯋꯥ ꯊꯣꯛꯂꯒ ꯁꯦꯜ ꯊꯣꯛꯄꯅꯤ꯫ ꯑꯗꯨꯒꯤ ꯊꯣꯏꯅ ꯈꯜꯂꯨꯅꯨ꯫ ꯂꯥꯏꯅ ꯇꯝꯕ ꯃꯔꯥꯏꯅ ꯂꯥꯛꯆꯅꯤ꯫" "ꯄꯥꯕꯅ ꯍꯥꯏꯕꯒꯤ ꯋꯥꯅꯤ꯫ ꯁꯦꯜ ꯌꯥꯎꯗꯅ ꯍꯦꯛꯇ ꯌꯥꯄꯣꯟꯇꯦꯗ꯫ ꯑꯗꯨꯅ ꯑꯩꯗꯤ ꯁꯦꯜ ꯈꯔ ꯇꯥꯟꯈꯤꯁꯤꯔꯥ ꯍꯥꯏꯅ ꯈꯜꯂꯤ꯫ ꯑꯗꯨꯅ ꯑꯩꯈꯣꯏ ꯑꯇꯣꯝꯕꯒꯤ ꯍꯥꯟꯅ ꯊꯤꯕꯤꯔꯁꯤ꯫" ꯑꯁꯤ ꯍꯥꯏꯔꯛꯄꯗ ꯁꯅꯥꯗ ꯆꯥꯛ ꯍꯥꯔꯛꯏ꯫ "ꯀꯩꯅꯣ ꯇꯥꯆꯧ, ꯑꯩꯉꯣꯟꯗ ꯑꯃꯨꯛ ꯑꯣꯟꯁꯤꯜꯂꯛꯏꯁꯤꯅ? ꯇꯥꯆꯧ ꯍꯥꯟꯅ ꯊꯤꯒꯗꯧ ꯅꯠꯇ꯭ꯔꯣ?" "ꯏꯃꯥꯒꯤ ꯑꯇꯣꯝꯕ ꯁꯅꯥ, ꯅꯪ ꯇꯥꯆꯧꯅ ꯐꯥꯒꯤ ꯇꯧꯔꯤꯅꯤ꯫ ꯆꯥꯛꯇꯨ ꯑꯗꯨꯝꯅꯦ ꯅꯕꯨꯛ ꯊꯟꯅꯕ ꯆꯥꯎ꯫" "ꯌꯥꯗꯦ, ꯌꯥꯗꯦ꯫ ꯑꯍꯟ ꯁꯥꯔꯤꯕ ꯅꯪꯒꯤ ꯍꯥꯟꯅ ꯊꯤꯒꯗꯕꯅꯤ꯫" "ꯃꯣꯏ ꯃꯄꯥ, ꯑꯉꯥꯡꯁꯤꯡꯁꯤ ꯆꯥꯛ ꯆꯥꯐꯝ ꯈꯪꯗꯕ ꯇꯥꯔꯦ꯫ ꯀꯣꯟꯅ ꯁꯥꯟꯅꯔꯁꯤ, ꯀꯩꯗꯧꯔꯒꯦ?" "ꯍꯣꯏ, ꯍꯣꯏ꯫" ꯑꯁꯨꯝꯅ ꯆꯥꯛ ꯆꯥꯕ ꯂꯣꯏꯔꯗꯨꯅ ꯃꯥꯒꯤ ꯃꯥꯒꯤ ꯃꯐꯝꯗ ꯄꯣꯊꯥꯅꯕ ꯆꯪꯅꯈ꯭ꯔꯦ꯫ ꯁꯅꯥ ꯐꯃꯨꯡꯗ ꯂꯣꯡꯅ ꯍꯤꯞꯂꯒ ꯋꯥꯈꯜ ꯇꯧꯏ꯫ "ꯑꯩꯈꯣꯏ ꯇꯥꯆꯧꯅ ꯍꯥꯏꯔꯤꯕ ꯋꯥꯗꯨꯒ ꯍꯥꯏꯔꯗꯤ ꯃꯥ ꯅꯨꯄꯤ ꯊꯤꯌꯨ ꯄꯥꯛꯅ ꯌꯥꯗꯧ ꯃꯥꯟꯗꯦ꯫ ꯑꯗꯨꯅ ꯀꯔꯤꯒꯨꯝꯕ ꯃꯥꯅ ꯄꯥꯛ ꯊꯤꯌꯨ ꯌꯥꯗ꯭ꯔꯗꯤ ꯑꯩꯗꯤ ꯃꯥ ꯉꯥꯏ ꯂꯩꯔꯗꯤ ꯆꯍꯤ ꯁꯨꯝ ꯌꯥꯝꯁꯤꯜꯂꯛꯀꯅꯤ꯫ ꯑꯗꯨꯗꯤ ꯀꯃꯥꯏ ꯇꯧꯕ? ꯈꯪꯗ꯭ꯔꯦꯗ, ꯑꯩ ꯍꯥꯟꯅ ꯊꯤꯍꯧꯔꯁꯤꯔꯥ? ꯇꯥꯆꯧꯅ ꯊꯤꯕ ꯉꯥꯏ ꯂꯩꯔꯗꯤ ꯏꯃꯥꯁꯦ ꯁꯤꯈꯤꯕꯅ ꯍꯥꯟꯕ ꯇꯥꯔꯦꯕ꯫ ꯑꯩ ꯏꯃꯥꯒꯤ ꯈꯟꯗꯕ ꯌꯥꯗꯦ꯫ ꯇꯥꯆꯧꯅ ꯇꯥꯆꯧꯒꯤ ꯊꯣꯛꯄ꯫ ꯑꯩ ꯇꯥꯆꯧꯅ ꯅꯨꯄꯤ ꯊꯤꯕ ꯉꯥꯏꯔꯤꯀꯥꯟꯗ ꯂꯦꯝꯕꯤꯗꯣ ꯃꯤꯉꯣꯟꯗ ꯑꯃꯨꯛ ꯆꯦꯟꯈꯤꯗꯅ ꯇꯣꯛꯑꯅꯦꯕ꯫ ꯑꯩ ꯍꯥꯟꯅ ꯊꯤꯔꯁꯨ ꯊꯤꯔꯒꯦ꯫ ꯏꯃꯥꯒꯤꯁꯨ ꯐꯔꯦ, ꯑꯗꯨꯒ ꯂꯦꯝꯕꯤꯁꯨ ꯐꯪꯉꯅꯤ꯫ ꯑꯁ, ꯉꯁꯤꯗꯤ ꯋꯥꯈꯜ ꯅꯨꯡꯉꯥꯏꯔꯦ, ꯃꯪꯁꯨ ꯅꯨꯡꯉꯥꯏꯔꯅꯤ, ꯇꯨꯝꯃꯒꯦ꯫" ꯑꯁꯨꯝꯅ ꯈꯜꯂꯒ ꯁꯅꯥ ꯅꯨꯡꯉꯥꯏꯅ ꯇꯨꯝꯈ꯭ꯔꯦ꯫ ꯂꯦꯝꯕꯤ ꯃꯆꯤꯟ ꯃꯅꯥꯎ ꯑꯅꯤꯒꯤ ꯃꯅꯨꯡꯗ ꯃꯥꯅ ꯑꯍꯟꯅꯤ꯫ ꯃꯥꯒꯤ ꯃꯈꯥꯗ ꯃꯧꯄ꯭ꯋꯥ ꯁꯅꯥꯊꯣꯏꯅ ꯑꯇꯣꯝꯕꯅꯤ꯫ ꯂꯦꯝꯕꯤꯒꯤ ꯃꯃꯥ ꯇꯣꯝꯕꯤ ꯍꯩꯁꯤꯡꯕꯤꯅꯤ꯫ ꯃꯥꯒꯤ ꯅꯨꯄꯥꯗꯒꯤ ꯃꯥꯅ ꯉꯝꯂꯞ ꯆꯠꯄꯤ ꯅꯨꯄꯤꯅꯤ꯫ ꯂꯦꯝꯕꯤ ꯄꯤꯛꯂꯤꯉꯩꯗꯒꯤ ꯍꯧꯅ ꯃꯤꯉꯣꯟꯗ ꯄꯥꯈꯣꯟ ꯁꯤꯕ ꯍꯩꯅꯔꯛꯏ꯫ ꯂꯦꯝꯕꯤꯅ ꯅꯨꯃꯤꯠꯅ ꯋꯥꯇꯣꯟ ꯂꯣꯝꯂ ꯐꯥꯎ ꯐꯃꯨꯡꯗ ꯍꯤꯞꯂꯤ, ꯑꯗꯨꯒ ꯃꯧꯄ꯭ꯋꯥꯕꯨ ꯀꯧꯔꯛꯏ꯫ "ꯁꯅꯥꯊꯣꯏ! ꯁꯅꯥꯊꯣꯏ!" ꯁꯅꯥꯊꯣꯏ ꯃꯄꯥꯟꯗꯒꯤ ꯈꯨꯝꯂꯛꯏ꯫ "ꯀꯩꯅꯣ? ꯀꯩ ꯍꯥꯏꯒꯦ? ꯁꯤꯗ ꯑꯃꯨꯛꯇ ꯂꯥꯛꯑꯣ꯫" "ꯃꯁꯤꯅ ꯀꯧꯕꯁꯦ ꯑꯇꯩꯒꯤꯗꯤ ꯑꯣꯏꯔꯝꯃꯣꯏ, ꯄꯥꯈꯣꯟ ꯁꯤꯕꯩ ꯑꯣꯏꯔꯝꯒꯅꯦꯕ꯫ ꯇꯟꯈ꯭ꯔꯦ ꯑꯁꯦꯡꯕ꯫" ꯑꯁꯤ ꯍꯥꯏꯗꯨꯅ ꯁꯅꯥꯊꯣꯏ ꯇꯟꯅ ꯇꯟꯅ ꯆꯪꯂꯛꯏ꯫ ꯂꯦꯝꯕꯤ ꯐꯃꯨꯡꯗ ꯍꯀꯥꯝ ꯋꯥ ꯋꯥ ꯆꯟꯗꯨꯅ ꯐꯝꯂꯤ꯫ "ꯀꯩ ꯍꯥꯏꯒꯦ ꯏꯆꯦ?" "ꯏꯃꯥ ꯀꯥꯏ ꯂꯩꯍꯧꯒꯦ? ꯑꯩꯈꯣꯏꯒꯤ ꯆꯥꯛ ꯂꯣꯏꯈ꯭ꯔꯕꯣ?" "ꯈꯪꯗꯦꯗ, ꯏꯃꯥꯁꯨ ꯂꯩꯕ ꯎꯗꯦ꯫ ꯀꯥꯏ ꯆꯠꯈꯤꯕꯅꯣ ꯈꯪꯗꯦ꯫" "ꯑꯗꯨꯗꯤ ꯆꯠꯂꯣ ꯆꯥꯛꯈꯨꯝꯗ꯫ ꯆꯥꯛ ꯂꯣꯏꯔꯕ꯭ꯔꯥ ꯑꯃꯨꯛꯇ ꯌꯦꯡꯂꯛꯑꯣ꯫" "ꯀꯩꯅꯣ, ꯇꯨꯝ ꯍꯧꯒꯠꯂꯛꯄꯒ ꯆꯥꯛ ꯂꯥꯝꯕ꯭ꯔꯥ ꯍꯥꯏꯁꯦ? ꯀꯩꯅꯣ, ꯅꯆꯤꯟꯕꯨ ꯁꯦꯡꯉꯕꯣ? ꯁꯦꯡꯗꯅ ꯆꯥꯒꯦ ꯍꯥꯏꯔꯣ? ꯍꯦ, ꯃꯁꯤ ꯑꯉꯥꯡꯁꯦ ꯁꯨꯝ ꯉꯥꯡꯗꯅ ꯂꯩꯌꯦ꯫ ꯆꯠꯂꯣ ꯌꯦꯡꯉꯨꯆꯣ ꯍꯥꯏꯕꯅꯦ꯫" ꯁꯅꯥꯊꯣꯏ ꯆꯠꯈ꯭ꯔꯦ꯫ ꯆꯥꯛꯈꯨꯝꯗꯒꯤ ꯂꯥꯎꯔꯛꯏ꯫ "ꯑꯣ ꯏꯆꯦ, ꯆꯥꯛ ꯊꯣꯡꯗ꯭ꯔꯤꯌꯦ꯫" "ꯑꯁ, ꯍꯧꯖꯤꯛ ꯐꯥꯎꯕ ꯆꯥꯛ ꯊꯣꯡꯗ꯭ꯔꯤꯕ? ꯑꯗꯨꯒ ꯏꯃꯥꯅ ꯀꯗꯥꯏ ꯆꯠꯈ꯭ꯔꯕ? ꯑꯩꯅ ꯍꯥꯏꯕꯅꯦꯕ, ꯑꯩꯅ ꯍꯧꯒꯠꯂꯛꯄꯗ ꯆꯥꯛꯁꯦ ꯂꯣꯏꯔꯝꯃꯨ ꯍꯥꯏꯗꯅ꯫ ꯈꯪꯅꯤꯕ ꯏꯃꯥꯗꯣ, ꯍꯟꯗ ꯍꯜꯂꯛꯈꯤꯁꯅꯣꯕ꯫" ꯑꯁꯨꯝꯅ ꯂꯦꯝꯕꯤ ꯃꯄꯥꯟꯗ ꯊꯣꯛꯂꯛꯄꯗ ꯃꯃꯥꯅ ꯍꯜꯂꯛꯄꯒ ꯆꯞ ꯍꯦꯛ ꯆꯥꯅꯩ꯫ ꯂꯦꯝꯕꯤ ꯃꯥꯡꯒꯣꯜ ꯑꯗꯨꯗ ꯃꯈ꯭ꯋꯥꯡ ꯃꯦꯠꯂꯒ ꯃꯃꯥꯗ ꯃꯃꯤꯠ ꯄꯩꯅ ꯌꯦꯡꯂꯒ ꯍꯥꯏꯔꯛꯏ꯫ "ꯏꯃꯥ, ꯅꯪ ꯀꯥꯏ ꯆꯠꯂꯨꯔꯤꯕ? ꯅꯠꯇꯦ, ꯍꯧꯖꯤꯛ ꯐꯥꯎꯕ ꯆꯥꯛ ꯊꯣꯡꯗ꯭ꯔꯤꯁꯤꯅ ꯀꯔꯤꯒꯤ? ꯑꯩꯅ ꯍꯥꯏꯗ꯭ꯔꯣ, ꯑꯩꯅ ꯍꯧꯒꯠꯂꯛꯄꯗ ꯆꯥꯛ ꯂꯣꯏꯔꯝꯃꯨ ꯍꯥꯏꯗꯅ? ꯑꯗꯨꯒ ꯍꯧꯖꯤꯛ ꯐꯥꯎ ꯊꯣꯡꯗ꯭ꯔꯤꯁꯤꯅ ꯀꯔꯤꯒꯤ?" "ꯍꯥꯏ, ꯅꯪꯅ ꯉꯥꯡꯂꯤꯗꯨ ꯀꯩꯅꯣ? ꯍꯧꯖꯤꯛ ꯈꯛꯇ ꯍꯧꯒꯠꯂꯛꯂꯒ ꯍꯥ? ꯅꯪꯗꯤ ꯊꯣꯡꯕ ꯌꯥꯗꯕ꯭ꯔꯣ? ꯅꯪ ꯑꯃ ꯃꯤꯉꯣꯟꯗꯅꯦ ꯄꯥꯈꯣꯟ ꯁꯤꯕ ꯌꯥꯝꯅ ꯍꯩꯕ꯭ꯔꯥ ꯍꯥꯏꯕꯨꯅꯦ ꯅꯪ꯫ ꯅꯅꯝꯗꯣ ꯇꯠꯀꯅꯤꯀꯣ ꯅꯪ꯫" "ꯑꯣ, ꯑꯩꯗꯤ ꯊꯣꯡꯕꯗꯣ ꯍꯩꯇ꯭ꯔꯕꯗꯣ꯫" "ꯅꯌꯨꯝ ꯄꯥꯟꯕ ꯌꯥꯔꯕ ꯅꯪꯅ ꯍꯧꯖꯤꯛ ꯐꯥꯎꯕ ꯆꯥꯛ ꯊꯣꯡꯕ ꯍꯩꯇ꯭ꯔꯗꯤ ꯍꯌꯦꯡ ꯃꯤꯒꯤ ꯃꯌꯨꯝꯗꯗꯤ ꯀꯃꯥꯏꯅ ꯇꯧꯗꯣꯏꯕ, ꯍꯥ? ꯅꯣꯡꯉꯥꯟꯕꯒ ꯃꯔꯥꯏꯅ ꯇꯥꯡꯊꯣꯛꯆꯔꯛꯑꯅꯤ ꯏꯕꯦꯝꯃ꯫" "ꯏꯃꯥ, ꯑꯩꯁꯦ ꯂꯩꯁꯥꯕꯤꯅꯤ ꯈꯪꯉꯕ? ꯍꯧꯖꯤꯛ ꯅꯣꯏꯒꯤ ꯅꯅꯥꯛꯇ ꯂꯩꯔꯤꯀꯥꯟꯁꯤꯗ ꯈꯔ ꯀꯦꯍꯧꯗꯅ ꯍꯌꯦꯡ ꯃꯤꯒꯤ ꯃꯌꯨꯝꯗꯨꯗ ꯀꯦꯔꯨꯕ ꯌꯥꯕ꯭ꯔꯣ? ꯏꯃꯥꯁꯨ ꯑꯩꯈꯣꯏꯅ ꯄꯤꯛꯂꯤꯀꯥꯟꯗ ꯄꯥꯕꯗ ꯍꯦꯛ ꯍꯦꯛ ꯊꯣꯡꯍꯜꯂꯤꯗꯨꯗꯤ꯫" "ꯍꯩꯠ! ꯅꯪꯅ ꯀꯔꯤ ꯈꯪꯉꯤ? ꯃꯁꯤ ꯃꯊꯣꯡ ꯃꯔꯝ ꯈꯪꯗꯅ ꯃꯤ ꯇꯥꯛꯈꯤꯅꯤꯅꯦ꯫ ꯃꯁꯤꯗꯤ꯫" "ꯑꯣ ꯌꯥꯔꯦ, ꯑꯗꯨꯝ ꯉꯥꯡ ꯂꯩꯗꯣꯏ ꯁꯔꯨꯛꯄꯨꯗꯤ ꯀꯣꯛ ꯊꯣꯡꯉꯨꯔꯣ, ꯑꯩ ꯆꯥꯛ ꯌꯥꯝ ꯂꯥꯝꯃꯦꯕ꯫" ꯑꯁꯤ ꯍꯥꯏꯔꯝꯂꯒ ꯂꯦꯝꯕꯤ ꯃꯅꯤꯡꯂꯣꯝꯗ ꯆꯪꯈ꯭ꯔꯦ꯫ ꯇꯣꯝꯕꯤ ꯉꯥꯡꯗꯨꯅ ꯂꯩꯍꯧꯏ꯫ "ꯇꯨꯝꯕ ꯍꯧꯒꯠꯂꯛꯄꯗ ꯉꯥꯏꯕꯁꯤꯁꯨ ꯆꯥꯛ ꯂꯥꯝꯕ ꯑꯣꯏꯔꯦ꯫ ꯏꯃꯥ ꯏꯄꯦꯝꯃ, ꯏꯃꯥ ꯏꯄꯦꯝꯃ, ꯑꯁꯤꯕꯨ ꯍꯌꯦꯡ ꯀꯔꯝ ꯊꯣꯛꯂꯒꯕꯅꯣꯅꯦ? ꯇꯟꯅ ꯇꯜꯂꯤꯕ, ꯃꯆꯤꯟꯅ ꯀꯜꯂꯤꯕ, ꯅꯨꯡꯉꯥꯏꯗꯧꯔꯤ꯫" ꯑꯁꯤ ꯍꯥꯏꯔꯒ ꯇꯣꯝꯕꯤ ꯉꯥꯡꯅ ꯉꯥꯡꯅ ꯆꯥꯛ ꯊꯣꯡꯕ ꯆꯪꯈ꯭ꯔꯦ꯫ ꯅꯣꯡꯃꯒꯤ ꯅꯨꯃꯤꯠꯅꯤ, ꯅꯨꯃꯤꯗꯥꯡꯒꯤ ꯃꯇꯝꯅꯤ꯫ ꯁꯅꯥ ꯊꯕꯛ ꯍꯜꯂꯛꯄꯗ ꯂꯦꯝꯕꯤꯕꯨ ꯄꯨꯗꯨꯅ ꯂꯥꯛꯏ꯫ ꯃꯄꯥꯟꯗꯒꯤ ꯃꯃꯥꯕꯨ ꯀꯧꯔꯛꯏ꯫ "ꯏꯃꯥ! ꯏꯃꯥ! ꯊꯣꯡ ꯍꯥꯡꯗꯣꯛꯑꯣ, ꯏꯃꯥ!" ꯕꯤꯅꯣ ꯊꯣꯡ ꯍꯥꯡꯗꯣꯛꯏ꯫ ꯁꯅꯥ ꯄꯥꯛ ꯆꯪꯗꯦ, ꯂꯦꯞꯇꯨꯅ ꯂꯩ꯫ "ꯀꯩꯗꯧꯔꯒꯦ ꯑꯗꯨꯝ ꯂꯦꯞꯇꯨꯅ ꯂꯩꯔꯤꯕꯗꯨꯕꯣ? ꯆꯪꯂꯛꯑꯣꯗꯅ꯫" "ꯏꯃꯥ, ꯃꯤ ꯌꯥꯎꯔꯤ꯫" "ꯀꯅꯥ? ꯀꯅꯥ ꯌꯥꯎꯔꯤꯕ?" ꯁꯅꯥ ꯍꯥꯏꯐꯦꯠ ꯂꯩꯊꯣꯛꯏ꯫ ꯇꯨꯡꯗ ꯂꯦꯝꯕꯤ ꯂꯦꯞꯂꯤꯕ ꯑꯗꯨ ꯕꯤꯅꯣꯅ ꯎꯏ꯫ ꯑꯗꯨꯒ, "ꯀꯅꯥꯅꯣ ꯁꯤꯕꯣ?" "ꯑꯣ, ꯅꯃꯧ ꯅꯨꯄꯤꯅꯦ꯫" ꯕꯤꯅꯣꯗꯨ ꯑꯦ ꯍꯥꯏꯔꯒ ꯁꯥꯎꯗꯤ ꯁꯥꯎꯅꯤꯡ, ꯎꯠꯄꯗꯤ ꯌꯥꯗꯅ ꯍꯥꯏꯔꯛꯏ꯫ "ꯂꯥꯛꯑꯣ, ꯂꯥꯛꯑꯣ, ꯆꯪꯂꯛꯑꯣ꯫" ꯑꯁꯤ ꯍꯥꯏꯗꯨꯅ ꯆꯪꯃꯤꯟꯅꯈ꯭ꯔꯦ꯫ ꯏꯃꯨꯡ ꯌꯧꯕꯒ ꯕꯤꯅꯣꯅ ꯃꯥꯒꯤ ꯅꯨꯄꯥꯗ, "ꯃꯣꯏ ꯃꯄꯥ, ꯌꯦꯡꯉꯨ, ꯑꯩꯈꯣꯏ ꯁꯅꯥꯁꯦ ꯅꯨꯄꯤ ꯑꯃ ꯄꯨꯗꯨꯅ ꯂꯥꯛꯑꯦ꯫" "ꯍꯥ? ꯀꯗꯥꯏ, ꯀꯗꯥꯏ?" "ꯏꯕꯦꯝꯃ, ꯅꯪ ꯄꯥꯕ ꯈꯨꯔꯨꯝꯃꯨ꯫" ꯑꯁꯨꯝꯅ ꯂꯦꯝꯕꯤ ꯌꯥꯏꯃꯕꯨ ꯈꯨꯔꯨꯝꯃꯤ꯫ ꯑꯁꯨꯝꯅ ꯅꯨꯃꯤꯗꯥꯡꯗꯣ ꯆꯥꯛ ꯏꯁꯤꯡ ꯆꯥꯅꯔꯒ ꯄꯣꯊꯥꯅꯔꯦ꯫ ꯌꯥꯏꯃꯒ ꯕꯤꯅꯣꯒ ꯑꯁꯨꯝꯅ ꯍꯥꯏꯅꯩ, "ꯃꯣꯏ ꯃꯄꯥ, ꯑꯆꯧꯕꯒꯤ ꯍꯥꯟꯅ ꯊꯤꯔꯕꯗꯤ ꯐꯒꯗꯕ, ꯑꯗꯨꯒ ꯁꯅꯥ ꯑꯁꯤꯅ ꯀꯣꯟꯅ ꯊꯤꯔꯗꯤ ꯐꯗꯧꯅꯤ꯫" "ꯍꯣꯏꯅꯦ, ꯑꯩꯁꯨ ꯑꯗꯨ ꯄꯥꯝꯕꯅꯤ꯫ ꯑꯗꯨꯕꯨ ꯀꯔꯤꯗꯤ ꯎꯄꯥꯏ ꯂꯩ? ꯃꯥꯅ ꯍꯥꯟꯅ ꯄꯨꯗꯨꯅ ꯂꯥꯛꯑꯦ꯫ ꯁꯤꯕꯨ ꯇꯥꯟꯊꯣꯛꯎ ꯌꯥꯔꯤꯕ꯭ꯔꯥ? ꯇꯨꯝꯃꯣ ꯃꯃꯥ, ꯑꯉꯥꯡꯁꯤꯡꯅ ꯇꯥꯈ꯭ꯔꯒ ꯅꯨꯡꯉꯥꯏꯔꯣꯏ꯫" ꯑꯁꯨꯝꯅ ꯃꯣꯏ ꯑꯅꯤꯁꯨ ꯄꯣꯊꯥꯈ꯭ꯔꯦ꯫ ꯃꯇꯝꯒꯤ ꯃꯇꯨꯡ ꯏꯟꯅ ꯁꯅꯥ ꯂꯦꯝꯕꯤꯒ ꯂꯨꯍꯣꯡꯂꯦ꯫ ꯂꯦꯝꯕꯤ ꯑꯉꯥꯡ ꯑꯣꯏꯔꯤꯉꯩꯗꯒꯤ ꯍꯩꯅꯔꯛꯄ ꯄꯥꯈꯣꯟ ꯁꯤꯕꯒꯤ ꯍꯩꯅꯕꯤꯗꯣ ꯍꯧꯖꯤꯛꯁꯨ ꯑꯗꯨꯝ ꯇꯧꯔꯤ꯫ ꯅꯣꯡꯃꯒꯤ ꯅꯨꯃꯤꯠꯅꯤ, ꯑꯌꯨꯛꯀꯤ ꯃꯇꯝꯅꯤ꯫ ꯂꯦꯝꯕꯤ ꯆꯥꯛꯈꯨꯝꯗ ꯍꯩꯇ ꯍꯩꯇ ꯆꯥꯛ ꯊꯣꯡꯅꯕ ꯍꯣꯠꯅꯔꯤ꯫ ꯃꯥꯒꯤ ꯅꯨꯄꯥꯕꯨ ꯀꯧꯔꯛꯏ꯫ "ꯑꯣ, ꯇꯥꯔꯤꯕ꯭ꯔꯣ? ꯀꯗꯥꯏꯗ ꯂꯩꯒꯦ? ꯅꯨꯄꯥ, ꯑꯩꯅ ꯀꯧꯔꯤꯁꯦ ꯇꯥꯕ꯭ꯔꯣ?" ꯑꯁꯨꯝꯅ ꯆꯥꯛꯈꯨꯝꯗꯒꯤ ꯂꯥꯎꯔꯛꯄ ꯑꯁꯤ ꯃꯄꯥꯟꯗ ꯊꯕꯛ ꯇꯧꯔꯤꯕ ꯑꯍꯜ ꯑꯅꯤ ꯑꯗꯨꯁꯨ ꯇꯥꯏ꯫ "ꯑꯃꯨꯛ ꯍꯧꯔꯛꯑꯦ ꯇꯨ꯫ ꯃꯁꯤꯒꯤ ꯃꯧꯁꯤꯕꯨ ꯀꯃꯥꯏꯅ ꯇꯧꯕꯖꯥꯠꯅꯣ ꯁꯤꯕꯣ? ꯃꯥꯒꯤ ꯅꯨꯄꯥꯁꯦ ꯃꯥꯅ ꯉꯥꯛꯇ ꯀꯥꯡꯒꯤ ꯀꯧꯔꯤꯕ꯫ ꯀꯔꯤ ꯍꯥꯏꯅꯣ ꯁꯤꯕꯣ?" "ꯍꯣꯏꯅꯦ, ꯀꯔꯤꯒꯤꯅꯣ ꯃꯥꯅ ꯄꯪꯀꯧꯗ ꯀꯧꯔꯤꯕꯁꯤꯕꯣ? ꯑꯩꯗꯤ ꯑꯣꯟꯊꯣꯛꯅ ꯍꯩꯅꯈꯤꯗ꯭ꯔꯦꯗ ꯇꯥꯕꯗ꯫" ꯁꯅꯥ ꯀꯣꯟꯊꯣꯡꯂꯣꯝꯗꯒꯤ ꯆꯪꯂꯛꯏ꯫ "ꯍꯥꯏ, ꯅꯪꯗꯤ ꯀꯗꯥꯏ ꯆꯠꯂꯨꯔꯤꯕ? "ꯂꯣꯏꯔꯕꯅꯤ, ꯉꯁꯥꯏꯗꯒꯤ ꯀꯧꯔꯤꯁꯦ ꯇꯥꯕ ꯉꯝꯗ꯭ꯔꯦ꯫ ꯑꯃꯨꯛꯇ ꯊꯨꯅ ꯆꯪꯉꯨ꯫" ꯁꯅꯥꯂꯦꯝꯕꯤꯒꯤ ꯃꯇꯧ ꯈꯪꯉꯤ, ꯑꯗꯨꯅ ꯃꯥ ꯄꯔꯞ ꯄꯔꯞ ꯆꯪꯉꯤ꯫ ꯑꯗꯨꯒ, "ꯀꯩꯅꯣ ꯑꯩ ꯀꯧꯔꯤꯗꯨꯕꯣ? ꯀꯩꯒꯤꯅꯣ?" "ꯅꯪꯗꯤ ꯉꯁꯥꯏꯅ ꯑꯩꯅ ꯀꯧꯔꯤꯁꯦ ꯇꯥꯗ꯭ꯔꯣ? ꯀꯗꯥꯏ ꯆꯠꯂꯨꯏꯅꯣ?" "ꯀꯣꯟꯊꯣꯡꯗ ꯊꯣꯛꯂꯨꯕꯅꯦ꯫ ꯑꯗꯨ ꯀꯩꯒꯤꯅꯣ ꯀꯧꯔꯤꯕꯣ? ꯍꯥ?" "ꯀꯣꯟꯊꯣꯡꯗꯗꯤ ꯀꯩꯗꯧꯕ ꯊꯣꯛꯂꯨꯔꯤꯕ? ꯑꯩꯅ ꯆꯥꯛ ꯑꯁꯤ ꯊꯣꯡꯃꯤꯟꯅꯁꯤ, ꯏꯟꯖꯥꯡꯁꯨ ꯅꯪ ꯈꯔ ꯁꯦꯝꯃꯛꯎ ꯍꯥꯏꯗ꯭ꯔꯣ?" "ꯑꯁ, ꯅꯪꯁꯤꯃ ꯒ꯭ꯌꯥꯟ ꯇꯥꯗꯦ꯫ ꯊꯕꯛ ꯑꯃ ꯇꯧꯕꯗ ꯑꯩ ꯌꯥꯎꯗ꯭ꯔꯗꯤ ꯌꯥꯗꯕꯩ ꯋꯥꯅꯤꯅꯦ꯫" "ꯍꯣ, ꯌꯥꯗ꯭ꯔꯦ꯫ ꯑꯩꯅ ꯍꯥꯟꯅ ꯅꯉꯣꯟꯗ ꯍꯥꯏꯈ꯭ꯔꯗꯨꯗꯤ, ꯊꯕꯛ ꯇꯧꯕꯗ ꯈꯔ ꯈꯔ ꯃꯇꯦꯡ ꯄꯥꯡꯅꯁꯤ ꯍꯥꯏꯗꯅ꯫" "ꯍꯦ, ꯇꯞꯅ ꯉꯥꯡ꯫ ꯏꯃꯥ ꯍꯣꯏ ꯃꯄꯥꯟꯗ ꯂꯩ, ꯇꯥꯈꯤꯅꯤ꯫" "ꯑꯦ, ꯇꯥꯒꯦ ꯇꯥꯁꯅꯨ ꯀꯩꯅꯣ? ꯁꯤꯕꯨ ꯀꯔꯤ ꯀꯥꯏꯒꯦ? ꯅꯨꯄꯥ ꯅꯨꯄꯤ ꯌꯨꯝ ꯄꯥꯟꯃꯤꯟꯅꯔꯗꯤ ꯈꯔ ꯈꯔ ꯃꯇꯦꯡ ꯄꯥꯡꯅꯕ ꯌꯥꯏ ꯀꯩꯅꯣ꯫" "ꯍꯣꯏ, ꯑꯗꯨ ꯆꯨꯝꯃꯦꯕ꯫ ꯑꯗꯣ ꯃꯇꯥꯡ ꯃꯇꯝ ꯍꯥꯏꯕ ꯑꯃ ꯂꯩꯗꯅ꯫ ꯆꯥꯛ ꯊꯣꯡꯕꯒꯤ, ꯏꯟꯖꯥꯡ ꯁꯦꯝꯕꯒꯤꯕꯨ ꯑꯩ ꯑꯃꯨꯛ ꯀꯧꯔꯤꯁꯤꯕꯨ ꯅꯪ ꯑꯗꯨꯝ ꯁꯦꯝꯕ ꯌꯥꯗꯕ꯭ꯔꯥ ꯍꯥꯏꯕꯅꯤꯗ꯫" "ꯌꯥꯔꯦ, ꯋꯥꯊꯤ ꯉꯥꯡꯗꯅ ꯂꯩꯔꯅꯨ꯫ ꯏꯟꯖꯥꯡꯗꯣ ꯁꯠ ꯁꯠ ꯑꯃꯨꯛꯇ ꯁꯦꯝꯖꯤꯜꯂꯛꯑꯣ꯫" "ꯉꯁꯤꯅ ꯉꯁꯤ ꯑꯣꯏꯔꯦ꯫ ꯍꯌꯦꯡꯈꯩꯗꯤ ꯍꯥꯏꯔꯛꯑꯅꯨꯀꯣ꯫" ꯑꯁꯤ ꯍꯥꯏꯔꯒ ꯁꯅꯥ ꯃꯃꯤꯠꯇꯣ ꯃꯄꯥꯟꯂꯣꯝꯗ ꯑꯃꯨꯛ ꯑꯃꯨꯛ ꯌꯦꯡꯂꯒ ꯏꯟꯖꯥꯡꯗꯨ ꯁꯦꯝꯂꯤ꯫ ꯁꯣꯝꯗꯅ ꯕꯤꯅꯣꯅ ꯃꯨꯔꯨꯝ ꯃꯨꯔꯨꯝ ꯁꯣꯜꯂꯤ꯫ "ꯆꯥꯛ ꯆꯔꯥ ꯑꯃꯈꯛ ꯊꯣꯡꯕꯕꯨ ꯅꯨꯄꯥꯁꯤ ꯌꯥꯎꯗ꯭ꯔꯕꯗꯤ ꯊꯣꯡꯕ ꯌꯥꯗꯕ꯭ꯔꯥ ꯍꯥꯏꯕꯅꯤꯗ꯫ ꯑꯣꯟꯊꯣꯛꯅ ꯌꯦꯡꯅꯤꯡꯗꯦꯗꯀꯣ ꯑꯩꯕꯣ꯫ ꯀꯗꯥꯏꯗꯒꯤꯅꯣ ꯑꯁꯤꯕꯣ ꯑꯩꯒꯤ ꯏꯆꯥꯁꯤꯅ ꯄꯨꯔꯛꯂꯤꯕꯁꯤꯕꯣ? ꯅꯠꯇꯦ, ꯑꯩꯈꯣꯏꯁꯨ ꯌꯨꯝ ꯄꯥꯜꯂꯛꯏꯕꯅꯤ꯫ ꯅꯣꯡꯃꯇ ꯏꯋꯥꯗ ꯄꯥꯈꯣꯟ ꯁꯤꯖꯗꯦ꯫ ꯑꯁꯤꯒꯤ ꯃꯧꯁꯤꯗꯤꯅꯦ, ꯑꯩ ꯄꯦꯜꯂꯦ, ꯑꯩ ꯄꯦꯜꯂꯦꯀꯣ꯫" "ꯌꯥꯔꯦꯕ ꯃꯃꯥ, ꯇꯨꯃꯤꯟꯅ ꯈꯤꯇ ꯂꯩꯔꯣꯕ꯫ ꯅꯪꯅ ꯉꯥꯡꯂꯤꯕꯗꯨꯅ ꯍꯦꯟꯅ ꯇꯥꯅꯤꯡꯗ꯭ꯔꯦꯀꯣ꯫" "ꯃꯣꯏ ꯃꯄꯥꯕꯨ ꯃꯧ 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 ꯌꯥꯝ ꯍꯥꯏꯈꯤꯗꯥꯏꯅꯦ? ꯍꯧꯖꯤꯛꯇꯤ ꯃꯧ ꯃꯔꯝ ꯃꯣꯛꯄꯤ ꯑꯃ ꯂꯥꯛꯂꯕꯅꯤꯅ ꯃꯣꯏ ꯃꯄꯥꯗꯤ ꯅꯤꯡꯕ ꯊꯨꯡꯂꯝꯃꯅꯤ꯫" "ꯅꯨꯄꯤ ꯅꯪ ꯑꯍꯟ ꯊꯪꯗ ꯆꯩ ꯆꯥꯅꯤꯀꯣ꯫ ꯇꯨꯃꯤꯟ ꯂꯩꯌꯨ ꯍꯥꯏꯗꯤ ꯂꯩꯌꯨꯗꯅ꯫" ꯁꯅꯥ ꯏꯟꯖꯥꯡ ꯁꯦꯝꯕ ꯂꯣꯏꯔꯗꯨꯅ ꯃꯥꯒꯤ ꯀꯥꯗ ꯉꯥꯏꯍꯥꯛ ꯄꯣꯊꯥꯔꯤ꯫ ꯂꯦꯝꯕꯤꯅ ꯑꯃꯨꯛ ꯀꯧꯔꯛꯏ꯫ "ꯍꯣ, ꯇꯥꯕ꯭ꯔꯣ? ꯅꯨꯄꯥ, ꯂꯥꯛꯑꯣ ꯁꯤꯗ!" ꯁꯅꯥ ꯃꯈ꯭ꯌꯥꯠ ꯆꯤꯛꯂꯒ ꯃꯇꯣꯝꯇ ꯍꯥꯏꯖꯩ꯫ "ꯉꯁꯤ ꯅꯪ ꯁꯣꯏꯔꯣꯏꯍꯦ꯫ ꯌꯥꯝ ꯀꯧꯅꯤꯡꯕ꯭ꯔꯥ ꯍꯥꯏꯕꯨ?" ꯑꯁꯨꯝꯅ ꯁꯅꯥ ꯄꯔꯞ ꯄꯔꯞ ꯆꯪꯂꯛꯂꯒ, "ꯀꯩꯗꯧꯔꯦ ꯑꯃꯨꯛ?" "ꯍꯣ, ꯆꯥꯛꯁꯦ ꯂꯣꯏꯔꯦ꯫ ꯏꯃꯥꯒ ꯄꯥꯕꯒꯗꯣ ꯀꯧꯔꯛꯑꯣ, ꯆꯥꯛ ꯆꯥꯅꯕ꯫ ꯑꯗꯨꯒ ꯏꯁꯤꯡꯒꯁꯦ ꯑꯃꯨꯛꯇ ꯀꯜꯂꯛꯑꯣ꯫ ꯑꯩ ꯋꯥꯕꯅ ꯂꯣꯏꯔꯦ, ꯉꯥꯛꯇ ꯄꯣꯊꯥꯈꯤꯒꯦ꯫" "ꯑꯁ, ꯂꯣꯏꯔꯦ!" ꯂꯦꯝꯕꯤꯗꯨ ꯁꯥꯎꯒꯠꯂꯛꯏ꯫ "ꯀꯩꯅꯣ ꯂꯣꯏꯔꯦꯕꯣ? ꯑꯩꯅ ꯉꯁꯥꯏꯗꯒꯤ ꯇꯧꯔꯤꯁꯦ ꯋꯥꯗꯕꯣꯏ ꯅꯤꯡꯕ꯭ꯔꯣ? ꯏꯁꯤꯡ ꯈꯤꯇꯪ ꯀꯜꯂꯨ ꯍꯥꯏꯔꯨꯕꯩꯔꯣ ꯅꯪꯅ ꯂꯣꯏꯔꯦ ꯍꯥꯏꯗꯣ?" ꯁꯅꯥ ꯁꯥꯎꯗꯤ ꯁꯥꯎꯅꯤꯡ, ꯃꯃꯥ ꯃꯄꯥ ꯇꯥꯈꯤꯅꯤ ꯍꯥꯏꯕꯁꯨ ꯈꯟ, ꯈꯔ ꯇꯞꯅ ꯍꯥꯏꯔꯛꯏ꯫ "ꯍꯣꯏ, ꯌꯥꯔꯦꯁꯦ, ꯌꯥꯔꯦ꯫ ꯑꯩ ꯀꯜꯂꯛꯑꯒꯦ꯫ ꯑꯩꯅ ꯏꯁꯤꯡꯁꯤ ꯀꯜꯂꯛꯑꯒꯦ, ꯑꯗꯨꯒ ꯅꯪꯅꯦ, ꯏꯃꯥꯒ ꯄꯥꯕꯒ ꯀꯧꯔꯣ꯫" "ꯍꯣ, ꯉꯝꯖꯗ꯭ꯔꯦ꯫ ꯑꯁꯤ ꯀꯧꯕꯕꯨ ꯀꯌꯥꯝ ꯋꯥꯒꯦ? ꯅꯨꯄꯥ ꯅꯪꯅꯦ, ꯌꯥꯝ ꯉꯥꯡꯅꯅꯤꯡꯗꯦꯀꯣ ꯑꯩ꯫" "ꯍꯣꯏ, ꯌꯥꯔꯦꯁꯦ, ꯌꯥꯔꯦꯁꯦ, ꯑꯩ ꯀꯜꯂꯛꯑꯒꯦ꯫ ꯑꯩꯅ ꯏꯁꯤꯡꯁꯤ ꯀꯜꯂꯛꯑꯒꯦꯀꯣ, ꯑꯗꯨꯒ ꯅꯪꯅ ꯏꯃꯥꯒ ꯄꯥꯕꯒꯗꯣ ꯀꯧꯔꯨꯔꯣꯆꯣ꯫" "ꯍꯣ, ꯉꯝꯖꯗ꯭ꯔꯦ꯫ ꯑꯁꯤ ꯀꯧꯕꯕꯨ ꯀꯌꯥꯝ ꯋꯥꯒꯦ? ꯅꯨꯄꯥ ꯅꯪꯅꯦ, ꯋꯥ ꯌꯥꯝ ꯉꯥꯡꯅꯤꯡꯗꯦꯀꯣ꯫" ꯁꯅꯥ ꯑꯣꯟꯁꯤꯟꯅꯕ ꯇꯟꯗꯨꯅ ꯃꯥ ꯑꯗꯨꯝ ꯊꯣꯛꯂꯛꯏ꯫ ꯑꯗꯨꯒ, "ꯏꯃꯥ, ꯄꯥꯕ, ꯆꯥꯛ ꯂꯣꯏꯔꯦ, ꯆꯥꯛ ꯆꯥꯅꯕ ꯇꯧꯔꯁꯦ꯫" "ꯍꯣꯏ, ꯍꯣꯏ, ꯂꯥꯛꯑꯒꯦ꯫ ꯏꯆꯥꯗꯤ ꯃꯈꯣꯡ ꯌꯥꯡꯉꯤꯗ꯫ ꯂꯥꯛꯑꯒꯦ, ꯂꯥꯛꯑꯒꯦ꯫" ꯁꯅꯥ ꯏꯀꯥꯏꯔꯞ ꯇꯧꯅ ꯆꯪꯈ꯭ꯔꯦ꯫ ꯑꯁꯨꯝꯅ ꯆꯥꯛ ꯏꯁꯤꯡ ꯆꯥꯕ ꯂꯣꯏꯅꯔꯦ꯫ ꯁꯅꯥ ꯃꯥꯒꯤ ꯀꯥꯗ ꯄꯣꯊꯥꯔꯤ꯫ ꯂꯦꯝꯕꯤ ꯀꯥꯗ ꯆꯪꯂꯛꯏ꯫ "ꯅꯨꯄꯥ, ꯀ꯭ꯋꯥ ꯑꯃꯠꯇ ꯂꯩꯕꯤꯔꯨꯆꯣ꯫" "ꯍꯦꯔꯥ, ꯅꯪ ꯑꯗꯨꯝ ꯂꯩꯁꯨ ꯀꯩꯅꯣ, ꯑꯩ ꯄꯣꯊꯥꯔꯤ꯫" "ꯀꯩꯅꯣ? ꯑꯩꯁꯦ ꯀꯣꯟ ꯂꯨꯈꯥꯛ ꯑꯃꯠꯇ ꯂꯣꯏꯁꯤꯟꯗ꯭ꯔꯤꯌꯦ꯫ ꯅꯪ ꯑꯃꯨꯛꯇ ꯂꯩꯕꯤꯔꯨꯆꯣ ꯍꯥꯏꯕꯅꯦ꯫" "ꯊꯕꯛꯇꯨ ꯂꯣꯏꯔꯒ ꯂꯩꯔꯨꯆꯣ, ꯑꯩ ꯉꯝꯃꯣꯏꯕ꯫" "ꯇꯧꯅꯨꯗ ꯅꯨꯄꯥ, ꯈꯔ ꯈꯔ ꯃꯇꯦꯡ ꯄꯥꯡꯅꯁꯤꯗ꯫ ꯁꯦ, ꯆꯠꯂꯣꯕ, ꯑꯩ ꯆꯥꯅꯤꯡꯕꯅ ꯂꯣꯏꯔꯦꯕꯁꯦ꯫" ꯃꯣꯏ ꯑꯅꯤꯅ ꯌꯦꯠꯅꯕꯗꯨ ꯁꯣꯝꯗ ꯕꯤꯅꯣꯅ, "ꯑꯣꯟꯊꯣꯛꯅ ꯇꯥꯅꯤꯡꯗꯦꯗꯀꯣ ꯇꯧꯔꯤꯕꯁꯦ꯫ ꯀꯃꯥꯏ ꯇꯧꯕ ꯅꯨꯄꯤꯅꯣꯅꯦ ꯁꯤꯕꯣ? ꯑꯩ ꯆꯤꯟꯁꯦ ꯐꯩꯔꯦꯡ ꯐꯩꯔꯦꯡ ꯂꯥꯛꯏꯀꯣ ꯑꯩ꯫" ꯁꯅꯥ ꯊꯣꯛꯂꯛꯏ, ꯑꯗꯨꯒ ꯃꯃꯥ ꯂꯩꯔꯝꯕ ꯑꯗꯨꯗ ꯇꯨꯃꯤꯟꯅ ꯆꯠꯈ꯭ꯔꯦ꯫ ꯕꯤꯅꯣꯅ ꯇꯨꯃꯤꯟꯅ ꯍꯥꯏ, "ꯇꯧꯔꯤꯁꯤ ꯌꯦꯡꯉꯨ, ꯃꯇꯨꯒꯤ ꯄꯥꯈꯣꯟ ꯆꯠꯂꯤꯕꯅꯤꯅꯦ ꯇꯧꯔꯤꯕꯁꯦ꯫ ꯏꯆꯥꯁꯦ ꯁꯨꯃꯥꯏꯅ ꯇꯧꯔꯝꯗꯕꯅꯦ, ꯄꯨꯡꯑꯣꯟ ꯍꯦꯛ ꯑꯣꯜꯂꯤꯗ ꯃꯧꯁꯦ ꯂꯥꯛꯄꯗꯒꯤ꯫" ꯁꯅꯥ ꯄꯣꯠꯐꯝ ꯌꯧꯔꯦ, ꯑꯗꯨꯒ, "ꯏꯇꯩꯃ, ꯀ꯭ꯋꯥ ꯑꯃꯇ ꯂꯧꯒꯦ꯫" "ꯍꯩꯃꯥ, ꯁꯅꯥ, ꯅꯪꯕꯨ ꯀ꯭ꯋꯥꯒ ꯆꯥꯔꯕ꯭ꯔꯥꯅꯦ? ꯑꯩꯕꯨ ꯑꯃꯨꯛꯇ ꯎꯗꯦꯗ꯫" ꯁꯅꯥ ꯈꯨꯝꯐꯝ ꯈꯪꯗꯦ, ꯂꯠ ꯂꯠ ꯇꯧꯔꯒ ꯁꯣꯟꯊꯥꯡꯅꯅ ꯈꯨꯝꯃꯤ, "ꯈꯔ ꯈꯔ ꯆꯥꯏ꯫" ꯖꯥꯇꯤ ꯆꯤꯡꯅꯔꯞ ꯇꯧꯏ, ꯑꯗꯨꯒ ꯀꯔꯤ ꯍꯥꯏꯔꯛꯀꯦ ꯌꯦꯡꯒꯦ ꯍꯥꯏꯗꯨꯅ, "ꯑꯣ, ꯃꯧꯗꯨꯗꯤ ꯆꯥꯗꯕ꯭ꯔꯣ? ꯃꯥꯒꯤꯁꯨ ꯑꯃ ꯂꯧꯕꯤꯈꯣꯗꯅ꯫" "ꯌꯥꯅꯤ ꯏꯇꯩꯃ, ꯑꯃꯗꯨꯅ꯫" ꯖꯥꯇꯤ ꯀ꯭ꯋꯥꯗꯨ ꯄꯤ꯫ ꯁꯅꯥ ꯀ꯭ꯋꯥ ꯄꯥꯏꯔꯒ ꯆꯪꯈ꯭ꯔꯦ꯫ "ꯃꯁꯤꯕꯨ ꯅꯍꯥꯟ ꯃꯈꯩ ꯀ꯭ꯋꯥ ꯆꯥꯗꯕꯅꯤꯗ꯫ ꯃꯥꯒꯤ ꯑꯣꯏꯔꯝꯗꯧ ꯃꯥꯟꯗꯦ꯫ ꯃꯥꯒꯤ ꯅꯨꯄꯤꯒꯤ ꯁꯣꯏꯗꯅ ꯑꯣꯏꯔꯝꯒꯅꯤ꯫" ꯑꯁꯨꯝꯅ ꯖꯥꯇꯤ ꯅꯣꯛꯇꯨꯅ ꯂꯩꯍꯧꯏ꯫ ꯅꯣꯡꯃꯒꯤ ꯅꯨꯃꯤꯠꯅꯤ꯫ ꯁꯅꯥ ꯉꯟꯇꯥꯅ ꯊꯕꯛ ꯁꯨꯕ ꯆꯠꯈ꯭ꯔꯦ꯫ ꯑꯗꯨꯒ ꯀꯨꯟꯖꯣꯗꯤ ꯃꯁꯥ ꯅꯨꯡꯉꯥꯏꯇꯦ ꯍꯥꯏꯗꯨꯅ ꯆꯠꯇ꯭ꯔꯦ꯫ ꯅꯨꯃꯤꯠꯅ ꯋꯥꯇꯣꯟ ꯂꯣꯝꯂꯕ ꯐꯥꯎ ꯂꯦꯝꯕꯤ ꯍꯧꯒꯠꯇ꯭ꯔꯤ꯫ "ꯍꯥꯏ ꯃꯃꯥ, ꯆꯥꯗꯨꯕꯨ ꯂꯣꯏꯗ꯭ꯔꯤꯕ ꯖꯥꯠꯂꯥ? ꯑꯩꯕꯨ ꯆꯥ ꯒ꯭ꯂꯥꯁ ꯑꯃꯇꯪꯗꯤ ꯊꯛꯅꯤꯡꯉꯤꯗ꯫" "ꯀꯗꯥꯏꯗꯒꯤ ꯆꯥꯅꯣꯗ ꯅꯨꯄꯥ, ꯅꯪꯅ ꯍꯥꯏꯔꯤꯕꯗꯨꯕꯣ? ꯀꯅꯥꯅ ꯂꯣꯟꯗꯧꯔꯤꯕ ꯆꯥꯅꯣ?" "ꯀꯩꯅꯣꯅꯦ ꯍꯥꯏꯁꯤꯕꯣ? ꯍꯧꯖꯤꯛ ꯐꯥꯎꯕ ꯃꯧꯗꯨꯕꯨ ꯍꯧꯒꯠꯇ꯭ꯔꯤꯕ꯭ꯔꯥꯅꯦ?" "ꯑꯣ, ꯍꯧꯒꯠꯇ꯭ꯔꯤ, ꯍꯧꯒꯠꯇ꯭ꯔꯤ꯫" "ꯑꯗꯨꯗꯤ ꯍꯧꯗꯣꯛꯎꯗꯅ ꯅꯪꯁꯨ꯫ ꯀꯩꯗꯧꯔꯕꯖꯥꯠꯅꯣ? ꯃꯁꯥ ꯉꯝꯗ꯭ꯔꯕꯖꯥꯠꯂꯥ? ꯑꯃꯨꯛꯇ ꯆꯪꯂꯒ ꯌꯦꯡꯂꯨꯆꯣꯗꯅ꯫" "ꯑꯣ, ꯃꯥꯒꯤ ꯍꯩꯅꯕꯤꯅꯦ, ꯀꯔꯤꯝꯇ ꯇꯧꯔꯝꯂꯣꯏ, ꯄꯥꯈꯠꯄꯤꯔꯨꯅꯨ꯫" "ꯑꯗꯨ ꯑꯣꯏꯔꯕꯁꯨ ꯊꯦꯡꯃꯟꯈ꯭ꯔꯦꯅꯦ꯫ ꯃꯤ ꯂꯥꯛꯂꯕꯗꯤ ꯏꯀꯥꯏꯖꯩꯅꯦ꯫" "ꯑꯣ, ꯅꯪ ꯑꯩꯅ ꯏꯀꯥꯏꯕꯒꯤ ꯋꯥꯅꯦ, ꯃꯣꯏꯗꯤ ꯏꯀꯥꯏ ꯄꯣꯟꯇꯤꯌꯦ꯫" ꯀꯨꯟꯖꯣ ꯊꯣꯛꯂꯛꯏ꯫ "ꯀꯩꯅꯣ ꯏꯃꯥꯒ ꯄꯥꯕꯒꯅ ꯃꯄꯥꯟꯁꯤꯗ ꯉꯥꯡꯅꯔꯤꯕꯗꯨꯕꯣ?" "ꯑꯆꯧꯕ, ꯅꯪꯗꯤ ꯈꯪꯂꯝꯂꯣꯏ, ꯅꯍꯥꯟ ꯃꯈꯩ ꯊꯕꯛ ꯆꯠꯄꯅꯤꯅ꯫" "ꯀꯩꯅꯣ ꯏꯃꯥ, ꯑꯩꯅ ꯈꯪꯂꯝꯃꯣꯏ ꯍꯥꯏꯗꯨꯕꯣ?" "ꯍꯣ, ꯅꯣꯏꯒꯤ ꯅꯅꯥꯎꯅꯨꯄꯤꯁꯦ ꯍꯧꯖꯤꯛ ꯐꯥꯎꯕ ꯍꯧꯒꯠꯇ꯭ꯔꯤ, ꯑꯗꯨꯒꯤꯅꯤ ꯅꯄꯥꯒ ꯑꯩꯒꯅ ꯍꯥꯏꯅꯔꯤꯁꯦ꯫" ꯀꯨꯟꯖꯣꯗꯨ ꯏꯉꯛ ꯉꯛꯏ, ꯋꯥꯈꯟꯗ ꯈꯜꯂꯤ, "ꯀꯩꯅꯣ ꯍꯥꯏꯁꯤꯕꯣ? ꯑꯩꯈꯣꯏꯒꯤ ꯂꯦꯝꯕꯤꯁꯤꯕꯨ ꯁꯨꯃꯥꯏꯅꯒ ꯇꯧꯕꯖꯥꯠꯂꯣ? ꯑꯩꯗꯤ ꯐꯅ ꯐꯕꯣꯏ ꯈꯜꯂꯤ꯫ ꯅꯠꯇꯦ, ꯃꯁꯥꯒ ꯉꯝꯗ꯭ꯔꯖꯥꯠꯂꯣ?" ꯑꯁꯨꯝꯅ ꯇꯧꯔꯤꯉꯩ ꯑꯗꯨꯗ ꯂꯦꯝꯕꯤ ꯍꯛꯀꯥꯝ ꯋꯥ ꯋꯥ ꯆꯜꯂꯒ ꯊꯣꯛꯂꯛꯏ꯫ ꯃꯥꯡꯒꯣꯜꯗ ꯃꯇꯩ ꯂꯩꯔꯤꯕꯗꯨ ꯃꯥ ꯎꯗꯦ꯫ ꯃꯇꯩꯒꯤ ꯃꯅꯥꯛ ꯁꯨꯝ ꯅꯛꯁꯤꯜꯂꯛꯏ꯫ ꯀꯨꯟꯖꯣꯁꯨ ꯂꯦꯝꯕꯤ ꯊꯣꯛꯂꯛꯄ ꯎꯗꯕꯅꯤꯅ ꯁꯨꯝ ꯂꯦꯞꯇꯨꯅ ꯂꯩ꯫ ꯑꯅꯤꯗꯨ ꯊꯦꯡꯒꯥꯏꯅꯒꯦ ꯇꯧꯏ꯫ ꯀꯨꯟꯖꯣꯅ, "ꯑꯦ, ꯀꯩꯅꯣ ꯃꯁꯤꯗꯤ?" ꯑꯁꯤ ꯍꯥꯏꯔꯒ ꯀꯨꯟꯖꯣ ꯅꯥꯀꯟꯗ ꯂꯩꯊꯣꯛꯏ꯫ "ꯏꯇꯩ, ꯑꯩ ꯎꯍꯧꯗ꯭ꯔꯦ꯫" ꯕꯤꯅꯣꯅ ꯃꯇꯣꯝꯇ ꯍꯥꯏꯖꯩ꯫ "ꯇꯧꯔꯤꯁꯤ ꯌꯦꯡꯉꯨ, ꯍꯧꯖꯤꯛꯇ ꯍꯧꯒꯠꯂꯛꯑꯒ ꯍꯛꯀꯥꯝ ꯋꯥ ꯋꯥ ꯆꯜꯂꯒ ꯊꯣꯛꯂꯛꯑꯦ꯫ ꯑꯗꯨꯒ ꯃꯇꯩ ꯂꯩ ꯍꯥꯏꯕꯒꯁꯦ ꯈꯪꯄꯣꯟꯇꯦꯕ ꯇꯧꯔꯤꯕꯁꯦ꯫ ꯌꯦꯡꯕꯗ ꯃꯤꯠꯁꯦ ꯅꯥꯔꯤꯗꯀꯣ ꯑꯩ꯫" ꯀꯨꯟꯖꯣ ꯃꯅꯥꯎꯅꯨꯄꯤꯕꯨꯗꯤ ꯌꯥꯝ ꯂꯨꯅ ꯇꯧꯖꯕꯅꯤ꯫ ꯑꯗꯨꯅ ꯂꯦꯝꯕꯤꯅ ꯅꯍꯥꯟ ꯃꯈꯩ ꯊꯦꯡꯅ ꯊꯦꯡꯅ ꯍꯧꯒꯠꯂꯤ ꯍꯥꯏꯕꯗꯤ ꯃꯥ ꯈꯪꯗꯦ꯫ ꯉꯁꯤ ꯊꯦꯡꯅ ꯍꯧꯒꯠꯂꯛꯄ ꯑꯗꯨꯗ ꯀꯨꯟꯖꯣꯅ, "ꯍꯥꯏ, ꯅꯪꯕꯨ ꯅꯁꯥ ꯅꯨꯡꯉꯥꯏꯇꯕ꯭ꯔꯅꯦ ꯊꯦꯡꯅ ꯍꯧꯒꯠꯂꯤꯗꯨꯕꯣ?" ꯂꯦꯝꯕꯤ ꯇꯥꯟ ꯆꯥꯔꯦ ꯍꯥꯏꯗꯨꯅ ꯀꯦꯁꯤꯟꯅꯕ ꯍꯧꯔꯛꯏ꯫ "ꯏꯇꯩ, ꯉꯁꯤꯁꯦ ꯏꯁꯥꯁꯦ ꯀꯌꯥ ꯅꯨꯡꯉꯥꯏꯇꯕ, ꯑꯗꯨꯒꯤꯅꯦ ꯊꯦꯡꯅ ꯍꯧꯒꯠꯂꯤꯕꯁꯦ꯫" "ꯅꯁꯥꯗꯨ ꯅꯨꯡꯉꯥꯏꯇ꯭ꯔꯗꯤ ꯑꯇꯣꯝꯕꯗꯣ ꯊꯕꯛꯇꯨ ꯆꯠꯇ꯭ꯔꯕꯁꯨ ꯇꯣꯛꯎ ꯍꯥꯏ ꯌꯥꯗꯕ꯭ꯔꯣ ꯅꯪꯕꯣ?" "ꯍꯩꯃꯥ, ꯃꯥ ꯆꯠꯈ꯭ꯔꯕꯣ ꯍꯥꯏꯁꯦ? ꯑꯩꯗꯤ ꯈꯪꯍꯧꯗ꯭ꯔꯦ ꯏꯇꯩ꯫" ꯁꯨꯃꯥꯡꯗ ꯅꯥꯄꯤ ꯐꯣꯏꯔꯤꯕ ꯕꯤꯅꯣꯗꯤ ꯇꯥꯅꯤꯡꯗꯕꯅ ꯂꯣꯏꯔꯕꯅꯤ꯫ ꯑꯗꯨꯅ, "ꯍꯥꯏ ꯑꯆꯧꯕ, ꯅꯪꯕꯨ ꯅꯁꯥ ꯅꯨꯡꯉꯥꯏꯇꯦ ꯍꯥꯏꯗꯥꯏꯅꯦ? ꯆꯠꯂꯣ, ꯄꯣꯊꯥꯔꯨꯔꯣ꯫ ꯀꯩꯒꯤꯅꯣ ꯑꯗꯨꯝ ꯉꯥꯡꯗꯅ ꯂꯩꯔꯤꯕꯗꯨꯕꯣ?" "ꯍꯣꯏ ꯏꯃꯥ, ꯑꯩ ꯑꯉꯥꯡꯁꯦ ꯃꯁꯥ ꯅꯨꯡꯉꯥꯏꯇꯦ ꯍꯥꯏꯕꯗꯨꯗ ꯁꯨꯝ ꯍꯪꯂꯝꯕꯅꯤ꯫" ꯑꯁꯨꯝꯅ ꯍꯥꯏꯔꯝꯂꯒ ꯀꯨꯟꯖꯣ ꯆꯪꯈ꯭ꯔꯦ꯫ ꯂꯦꯝꯕꯤ ꯋꯥꯈꯟꯗ ꯈꯜꯂꯤ, "ꯀꯩꯒꯤꯅꯣ ꯃꯁꯤꯒꯤ ꯍꯅꯨꯕꯤꯁꯤꯅ ꯉꯥꯡꯂꯤꯁꯤꯅ? ꯏꯇꯩꯁꯦ ꯃꯥꯅ ꯄꯨꯔꯞ ꯄꯨꯔꯞ ꯇꯥꯟꯁꯤꯟꯈ꯭ꯔꯤꯕꯁꯤꯅ ꯀꯩꯒꯤꯅꯣꯕ? ꯈꯪꯅꯤ ꯉꯁꯤꯗꯤ ꯍꯅꯨꯕꯤ ꯅꯪ꯫" ꯑꯁꯤ ꯍꯥꯏꯔꯒ ꯂꯦꯝꯕꯤꯅ ꯃꯁꯥ ꯅꯨꯡꯉꯥꯏꯇꯕ ꯁꯥꯔꯒ ꯀꯦꯅ ꯍꯥꯏꯔꯛꯏ, "ꯏꯃꯥ, ꯉꯁꯤꯗꯤ ꯏꯁꯥꯁꯦ ꯀꯌꯥ ꯅꯨꯡꯉꯥꯏꯇꯦ꯫ ꯑꯗꯨꯅ ꯆꯥꯛꯁꯦ ꯉꯁꯤꯗꯤ ꯏꯃꯥꯅ ꯊꯣꯡꯕꯤꯔꯣ꯫" ꯕꯤꯅꯣ ꯂꯦꯝꯕꯤꯒꯤ ꯃꯇꯥꯠ ꯈꯪꯉꯤ, ꯑꯗꯨꯅ ꯑꯁꯨꯝꯅ ꯍꯥꯏꯔꯛꯏ, "ꯍꯥꯏ, ꯍꯥꯏ, ꯍꯥꯏ, ꯑꯩ ꯉꯝꯃꯣꯏ꯫ ꯑꯩ ꯊꯕꯛ ꯌꯥꯝ ꯂꯩꯀꯣ꯫" "ꯑꯗꯨ ꯑꯣꯏꯔꯒꯅ ꯏꯇꯩꯅꯔ ꯀꯩꯅꯣ ꯃꯔꯥꯏꯅ ꯊꯣꯡꯖꯔꯅꯤ꯫ ꯑꯩꯁꯨ ꯍꯤꯞꯄꯨꯈꯤꯒꯦ꯫" ꯑꯁꯤ ꯍꯥꯏꯔꯒ ꯂꯦꯝꯕꯤ ꯃꯆꯨꯞ ꯄꯩꯔꯒ ꯆꯪꯈ꯭ꯔꯦ꯫ ꯕꯤꯅꯣ ꯃꯇꯣꯝꯇ ꯍꯥꯏꯍꯧꯏ, "ꯇꯧꯔꯤꯁꯤ ꯌꯦꯡꯉꯨꯅꯦ, ꯀꯌꯥꯗ ꯉꯝꯂꯤꯅꯣꯅꯦ ꯃꯁꯤꯅ ꯁꯤꯕꯣ, ꯏꯃꯥ ꯏꯄꯦꯝꯃ꯫ ꯏꯇꯩꯅ ꯊꯣꯡꯖꯅꯤ ꯀꯥꯏꯅ꯫ ꯃꯁꯤꯕꯨ ꯀꯃꯥꯏꯅ ꯉꯥꯡꯅꯗꯣꯏꯅꯣꯅꯦ ꯑꯩꯕꯣ? ꯑꯩꯅꯦ ꯃꯧꯒ ꯄꯦꯜꯂꯦꯀꯣ, ꯑꯩ ꯄꯦꯜꯂꯦ ꯍꯥꯏꯁꯤꯅꯤ ꯑꯩ꯫" ꯌꯥꯏꯃ ꯉꯁꯥꯏꯗꯒꯤ ꯉꯥꯡꯅꯔꯤꯕꯁꯤꯡ ꯑꯗꯨ ꯇꯨꯃꯤꯟꯅ ꯇꯥꯔꯝꯕꯅꯤ꯫ ꯑꯗꯨꯕꯨ ꯍꯧꯖꯤꯛꯇꯤ ꯃꯔꯣꯟ ꯊꯣꯛꯂꯛꯏ꯫ "ꯃꯃꯥ, ꯐꯅꯕꯨ ꯅꯨꯡꯉꯥꯏꯔꯤꯅꯦ ꯇꯥꯕꯗ, ꯍꯥ?" ꯕꯤꯅꯣ ꯈꯣꯏꯗꯧ ꯁꯥꯎꯅꯤꯡꯅ ꯈꯨꯝꯂꯛꯏ꯫ "ꯅꯨꯡꯉꯥꯏꯅꯤ, ꯅꯨꯡꯉꯥꯏꯅꯦꯕ꯫ ꯃꯧ ꯄꯥꯝꯈꯣ, ꯃꯧ ꯄꯥꯝꯈꯣꯕ꯫ ꯀꯔꯤ ꯁꯥꯔꯦ ꯍꯧꯖꯤꯛꯇꯤ? ꯃꯣꯏ ꯄꯥꯕꯗꯤ ꯀꯨꯝꯍꯩ ꯌꯦꯡꯕ ꯅꯨꯡꯉꯥꯏꯔꯝꯒꯅꯤꯅꯦ꯫" "ꯑꯗꯨꯒꯤ ꯅꯠꯇꯦꯗ, ꯅꯪꯅ ꯃꯔꯣꯜ ꯑꯃ꯫ ꯁꯤꯕꯨ ꯑꯩꯅ ꯊꯤꯔꯨꯕ ꯃꯧꯔꯅꯦ? ꯁꯨꯃꯥꯏꯅ ꯇꯧꯅꯤ ꯍꯥꯏꯕꯗꯤ ꯀꯅꯥꯅ ꯈꯪꯅꯤ?" "ꯑꯗꯣ ꯃꯣꯏ ꯄꯥꯕꯁꯨ ꯀꯩ ꯀꯩꯅꯣ ꯈꯔ ꯍꯥꯏꯕ ꯌꯥꯏ ꯍꯥꯏꯕ꯫ ꯑꯗꯨꯗꯤ ꯅꯠꯇꯦ, ꯑꯗꯨꯝ ꯇꯥꯔꯒ ꯂꯩꯔꯒꯦ ꯍꯥꯏꯔꯤꯕ꯭ꯔꯣ?" "ꯍꯥꯏ, ꯅꯪꯅ ꯍꯥꯏꯗꯣ ꯑꯗꯨ ꯃꯉꯥꯏ꯫ ꯆꯞ ꯃꯥꯟꯅꯩ ꯀꯩꯅꯣ꯫" "ꯃꯥꯟꯅꯗꯦ, ꯃꯥꯟꯅꯗꯦ꯫ ꯃꯀꯨ ꯍꯥꯏꯕꯁꯤꯅ ꯈꯔ ꯀꯤꯅ ꯆꯠꯂꯤꯗꯅ꯫" "ꯍꯥꯏꯁꯨ ꯍꯥꯏꯕꯅꯦ, ꯃꯁꯤꯒꯤ ꯃꯧꯁꯦ ꯈꯔꯁꯨ ꯍꯦꯟꯃꯜꯂꯦ꯫ ꯍꯣꯔꯦꯟ ꯅꯨꯃꯤꯗꯥꯡꯗꯤ ꯑꯩꯈꯣꯏ ꯂꯣꯏꯅ ꯄꯨꯜꯂꯅꯤꯗꯅ, ꯃꯗꯨꯗ ꯑꯩ ꯋꯥꯔꯤ ꯁꯥꯔꯛꯀꯦ꯫" ꯂꯦꯝꯕꯤ ꯃꯅꯦꯝ ꯃꯀꯨꯅ ꯀꯔꯤ ꯍꯥꯏꯔꯛꯀꯅꯤ ꯈꯟꯕ ꯃꯤ ꯅꯠꯇꯦ꯫ ꯃꯄꯥꯝꯗ ꯃꯥꯅ ꯀꯨꯁꯤ ꯇꯧꯔꯛꯄ ꯑꯗꯨꯃꯥꯏꯅ ꯅꯨꯄꯥ ꯃꯌꯨꯝꯗꯁꯨ ꯑꯗꯨꯝ ꯇꯧꯏ꯫ ꯂꯦꯝꯕꯤ ꯍꯤꯞꯇꯨꯅ ꯂꯩꯊꯣꯛꯈ꯭ꯔꯦ꯫ ꯕꯤꯅꯣꯁꯨ ꯀꯝꯗꯧꯒꯦ ꯌꯦꯡꯒꯦ ꯍꯥꯏꯗꯨꯅ ꯐꯅ ꯀꯨꯏꯅ ꯊꯣꯡꯗ꯭ꯔꯦ꯫ ꯃꯇꯝꯗꯤ ꯁꯨꯝ ꯊꯦꯡꯖꯤꯟꯈ꯭ꯔꯦ꯫ ꯕꯤꯅꯣꯁꯨ ꯑꯉꯥꯡ ꯃꯥꯅ ꯉꯝꯍꯟꯕꯗꯤ ꯌꯥꯔꯣꯏ ꯍꯥꯏꯗꯨꯅ ꯂꯩꯔꯤꯕꯅꯤ꯫ ꯌꯥꯏꯃ ꯁꯨꯝ ꯊꯦꯡꯖꯤꯜꯂꯛꯄ ꯑꯗꯨꯗ ꯆꯥꯛ ꯂꯥꯝꯈꯠꯂꯛꯂꯗꯨꯅ ꯁꯥꯎꯅꯤꯡꯕ ꯐꯥꯎꯔꯛꯂꯦ꯫ ꯃꯃꯧꯗꯗꯤ ꯀꯟꯅ ꯍꯥꯏꯕ ꯌꯥꯗ꯭ꯔꯕꯅꯤꯅ ꯕꯤꯅꯣꯗ ꯑꯣꯏꯅ ꯑꯣꯟꯁꯤꯟꯗꯨꯅ, "ꯍꯥꯏ, ꯅꯣꯏꯒꯤ ꯆꯥꯛꯁꯤꯕꯨ ꯊꯣꯡꯉꯔꯣꯏꯗ꯭ꯔꯣ? ꯃꯇꯝꯁꯦ ꯆꯥꯗ꯭ꯔꯦꯗ꯫ ꯃꯃꯥ, ꯅꯪ ꯆꯥꯛꯁꯤ ꯊꯣꯡꯉꯔꯣꯏꯗ꯭ꯔꯥ? ꯍꯥ? ꯑꯌꯨꯛꯀꯤ ꯆꯥꯁꯨ ꯊꯛꯇ꯭ꯔꯦ꯫ ꯑꯗꯨꯗꯤ ꯆꯥꯛꯇꯣ ꯈꯔ ꯉꯟꯅ ꯆꯥꯔꯕꯗꯤ ꯐꯩ꯫ ꯍꯧꯖꯤꯛ ꯅꯨꯃꯤꯠ ꯌꯨꯡꯂꯕꯁꯤ ꯐꯥꯎꯕ ꯆꯥꯛ ꯊꯣꯡꯗ꯭ꯔꯤꯕꯁꯤꯕꯨ ꯃꯃꯥ, ꯅꯪ ꯆꯩ ꯆꯥꯅꯤꯀꯣ ꯉꯁꯤ꯫" ꯑꯁꯨꯝꯅ ꯃꯥꯒꯤ ꯅꯨꯄꯤꯗ ꯇꯥꯏꯅꯔꯛꯏ꯫ ꯕꯤꯅꯣ ꯎꯄꯥꯏ ꯂꯩꯇ꯭ꯔꯗꯨꯅ ꯏꯁꯧ ꯂꯥꯡ ꯂꯥꯡꯗꯨꯅ ꯆꯥꯛ ꯊꯣꯡꯅꯕ ꯍꯣꯠꯅꯈ꯭ꯔꯦ꯫ "ꯑꯁꯤꯒꯨꯝꯕ ꯃꯧꯁꯦ ꯑꯩ ꯏꯃꯥꯅ ꯍꯦꯛ ꯄꯣꯛꯄꯗꯒꯤꯅꯦ ꯑꯩ ꯊꯦꯡꯅꯗ꯭ꯔꯤ꯫ ꯀꯔꯝꯕ ꯖꯥꯠꯅꯣ ꯑꯁꯤꯕꯣ? ꯑꯁꯨꯛ ꯌꯥꯝꯅ ꯇꯟꯕꯁꯤꯕꯣ? ꯃꯧ ꯑꯣꯏꯅꯤ ꯍꯥꯏꯗꯅ ꯂꯥꯛꯂꯕꯗꯤ ꯃꯧ ꯑꯃꯒꯤ ꯇꯧꯐꯝ ꯊꯣꯛꯄ ꯃꯊꯧ ꯇꯧꯒꯗꯕꯅꯤ꯫ ꯑꯗꯨꯗꯤ ꯅꯠꯇꯦ꯫ ꯊꯕꯛꯄꯨ ꯇꯧꯅꯤꯡꯂꯒ ꯇꯧ, ꯇꯧꯅꯤꯡꯗ꯭ꯔꯒ ꯇꯣꯛ꯫ ꯌꯥꯕ꯭ꯔꯅꯦ ꯃꯁꯤꯕꯨ ꯍꯦꯛꯇ? ꯃꯁꯦ ꯃꯃꯥ ꯃꯄꯥꯅ ꯋꯥꯔꯛꯄꯤꯗ ꯇꯧꯔꯤꯕꯅꯤ ꯃꯁꯦ꯫" ꯑꯁꯨꯝꯅ ꯆꯥꯛꯈꯨꯝꯗ ꯕꯤꯅꯣꯅ ꯏꯁꯧ ꯂꯥꯡ ꯂꯥꯡꯗꯨꯅ ꯉꯥꯡꯕ ꯑꯁꯤ ꯂꯦꯝꯕꯤ ꯇꯥꯔꯝꯕꯗꯒꯤ, "ꯃꯁꯤꯒꯤ ꯍꯅꯨꯕꯤꯁꯦ ꯌꯥꯝ ꯉꯥꯡꯈ꯭ꯔꯦꯗ꯫ ꯈꯪꯅꯤꯕ ꯑꯩ ꯇꯧꯒꯦꯕ, ꯌꯦꯡꯉꯣꯕ ꯅꯪ꯫" ꯑꯁꯤ ꯍꯥꯏꯔꯒ ꯍꯧꯒꯠꯇꯨꯅ ꯆꯥꯛꯈꯨꯝꯗ ꯆꯪꯂꯛꯂꯒ, "ꯀꯔꯤꯅꯣ ꯏꯃꯥꯅ ꯉꯁꯥꯏꯗꯒꯤ ꯉꯥꯡꯂꯤꯕ ꯃꯌꯥꯝꯗꯨꯕꯣ? ꯃꯤꯒꯤ ꯃꯃꯥ ꯃꯄꯥꯒ ꯄꯟ ꯄꯟꯗꯅ ꯉꯥꯡꯂꯤꯕꯗꯨꯕꯣ? ꯏꯁꯥ ꯉꯝꯗ꯭ꯔꯗꯤ ꯉꯝꯗ꯭ꯔꯦ꯫ ꯅꯍꯥꯟ ꯃꯈꯩ ꯉꯝꯂꯤꯀꯥꯟꯗ ꯊꯣꯡꯂꯤꯕꯗꯨꯅꯤ꯫ ꯆꯥꯛ ꯈꯤꯇꯪ ꯊꯣꯡꯕꯁꯤꯗ ꯑꯗꯨꯛ ꯌꯥꯝꯅ ꯏꯁꯧ ꯂꯥꯡꯂꯤꯕ ꯑꯗꯨꯕꯨ ꯀꯔꯤꯒꯤꯅꯣ? ꯏꯁ, ꯑꯩꯕꯨ ꯋꯥꯔꯛꯄꯤꯗ ꯇꯧꯔꯤꯅꯤ ꯀꯥꯏꯅ꯫ ꯍꯣ, ꯏꯃꯥꯗꯤ ꯋꯥꯔꯛꯄꯒꯤꯔꯣ ꯉꯥꯡꯕ ꯁꯨꯡꯂꯦꯞ ꯂꯦꯞꯇ꯭ꯔꯤꯗꯣ? ꯍꯥꯏ, ꯀꯩꯅꯣ ꯅꯪꯅ ꯁ꯭ꯋꯥꯏꯗ ꯆꯪꯂꯛꯑꯒ ꯍꯥꯏꯔꯤꯕꯗꯣ? ꯅꯠꯇꯦ, ꯅꯪꯅ ꯇꯧꯔꯤꯕ ꯑꯗꯨꯕꯨ ꯆꯨꯝꯂꯤꯕ꯭ꯔꯕ, ꯍꯥ? ꯑꯩꯅ ꯀꯩꯗꯧꯔꯒꯦ ꯍꯥꯏꯁꯤꯕꯨ, ꯏꯃꯥ?" "ꯀꯩꯗꯧꯔꯒꯦ ꯀꯥꯏꯅ? ꯍꯩ ꯃꯧ, ꯃꯧ ꯍꯥꯏꯕꯁꯤꯗꯤꯅꯦ, ꯌꯥꯍꯧ ꯉꯟꯇꯥ ꯍꯧꯒꯠꯂꯒ, ꯏꯔꯨꯖ ꯃꯥꯏꯊꯖꯔꯒ, ꯙꯨꯞ ꯊꯥꯎꯃꯩ ꯊꯥꯗꯅ, ꯂꯥꯏ ꯈꯨꯔꯨꯝꯗꯅ, ꯏꯃꯨꯡꯁꯤꯒꯤ ꯑꯅꯥ ꯑꯌꯦꯛ ꯄꯤꯕꯤꯗꯕ, ꯅꯨꯡꯉꯥꯏ ꯌꯥꯏꯐꯕ ꯄꯤꯕꯤꯌꯨ ꯍꯥꯏꯗꯅ ꯅꯤꯖꯒꯗꯕ, ꯈꯪꯂꯕ꯭ꯔꯥ? ꯑꯗꯨꯗꯤ ꯅꯠꯇꯦ꯫ ꯌꯥꯍꯧꯅ ꯅꯨꯃꯤꯠ ꯌꯨꯡꯂꯕ ꯀꯥꯟꯗ ꯍꯧꯒꯠꯂꯦ, ꯑꯗꯨꯒ ꯏꯁꯥ ꯉꯝꯗ꯭ꯔꯦ ꯑꯃꯨꯛ ꯍꯥꯏꯔꯦ꯫" "ꯍꯣ, ꯏꯁꯥ ꯉꯝꯗ꯭ꯔꯗꯤ ꯉꯝꯗ꯭ꯔꯦ ꯍꯥꯏꯕ ꯇꯥꯕꯅꯤ ꯀꯩꯅꯣ꯫" "ꯑꯣ, ꯅꯪꯅ ꯅꯁꯥ ꯉꯝꯗ꯭ꯔꯤꯕꯗꯣ ꯑꯩꯁꯨ ꯈꯪꯉꯤ꯫ ꯌꯥꯝꯅꯅꯦ ꯅꯨꯡꯉꯥꯏꯔꯝꯂꯔꯣꯏ, ꯅꯠꯇ꯭ꯔꯣ?" "ꯑꯣ, ꯑꯩꯅ ꯏꯁꯥ ꯉꯝꯗ꯭ꯔꯦ ꯀꯥꯏꯅ ꯍꯥꯏꯕꯁꯦ ꯏꯃꯥꯗꯤ ꯌꯥꯝ ꯁꯥꯎꯅꯤꯡꯂꯤꯖꯥꯠ ꯑꯣꯏꯔꯦ꯫" "ꯍꯩ, ꯅꯪꯅ ꯇꯧꯔꯤꯕꯗꯣ ꯑꯩ ꯂꯣꯏꯅ ꯈꯪꯉꯤꯅꯦꯍꯦ꯫ ꯑꯗꯨꯒ ꯏꯃꯥꯔ ꯏꯇꯩꯔ ꯆꯥꯛ ꯊꯣꯡꯉꯣ ꯀꯥꯏꯅ꯫ ꯍꯩ, ꯅꯇꯩꯗꯕꯨ ꯆꯥꯛ ꯊꯣꯡꯉꯣ ꯍꯥꯏꯕ ꯌꯥꯕ꯭ꯔꯣ? ꯄꯥꯈꯣꯟ ꯁꯤꯕ ꯌꯥꯕ꯭ꯔꯣ?" "ꯑꯦ, ꯉꯝꯗ꯭ꯔꯕꯗꯤ ꯑꯉꯝꯕ ꯃꯤꯗ ꯍꯥꯏꯕꯅꯤ ꯀꯩꯅꯣ꯫" "ꯇꯧꯔꯤꯁꯤ ꯌꯦꯡꯉꯨꯅꯦ, ꯃꯆꯤꯟꯁꯦ ꯁꯨꯛꯂꯦꯞ ꯂꯦꯞꯇꯦꯃꯤ꯫ ꯑꯣꯟꯊꯣꯛꯅ ꯖꯥꯠ ꯅꯥꯏꯗꯦꯗꯀꯣ ꯅꯪꯁꯦ, ꯏꯕꯦꯝꯃ꯫" "ꯏꯃꯥꯗꯤ ꯖꯥꯠ ꯌꯥꯝꯅ ꯅꯥꯏꯔꯦꯅꯦ꯫" "ꯍꯥꯏ, ꯅꯪ ꯆꯠꯈ꯭ꯔꯣ ꯆꯠꯂꯨ꯫ ꯀꯗꯥꯏꯗꯅꯣꯃ ꯂꯩꯔꯨꯆꯣ ꯆꯠꯂꯨ꯫ ꯑꯩꯒꯤ ꯅꯥꯛꯇ ꯂꯩꯒꯅꯨ꯫ ꯑꯩꯅꯦ ꯅꯪꯒ ꯉꯥꯡꯅꯕ ꯉꯝꯄꯣꯠꯇꯦ ꯑꯩ꯫" ꯌꯥꯏꯃꯅ ꯉꯥꯡꯅꯔꯤꯕ ꯑꯗꯣ ꯇꯥꯅꯤꯡꯗ꯭ꯔꯗꯨꯅ ꯂꯥꯎꯔꯛꯏ꯫ "ꯍꯥꯏ, ꯅꯣꯏꯒꯤꯗꯣ ꯂꯣꯏꯁꯤꯜꯂꯨ꯫ ꯑꯩ ꯇꯥꯅꯤꯡꯗꯦꯀꯣ꯫" ꯑꯗꯨꯒ ꯇꯞꯅ ꯑꯃꯨꯛ ꯍꯥꯏ꯫ "ꯃꯁꯤꯕꯨ ꯀꯔꯝꯕ ꯃꯧꯗꯥꯅꯣꯅꯦ? ꯑꯣꯟꯊꯣꯛꯅ ꯖꯥꯠ ꯅꯥꯏꯈꯤꯗ꯭ꯔꯦꯗ꯫ ꯃꯆꯤꯟ ꯑꯁꯦ ꯍꯥꯏꯐꯦꯠ ꯀꯜꯂꯤꯍꯦ꯫" ꯑꯁꯨꯝꯅ ꯌꯥꯏꯃꯅ ꯂꯥꯎꯔꯛꯄ ꯑꯗꯨꯗ ꯂꯦꯝꯕꯤꯅ ꯑꯃꯨꯛ ꯃꯅꯦꯝꯗ ꯑꯣꯟꯁꯤꯟꯗꯨꯅ, "ꯑꯩꯅ ꯍꯦꯟꯅꯅꯦ ꯑꯣꯟꯁꯤꯟꯅꯅꯤꯡꯗꯦ꯫" ꯑꯁꯤ ꯍꯥꯏꯔꯝꯂꯒ ꯂꯦꯝꯕꯤ ꯃꯆꯨꯞ ꯂꯩꯔꯒ ꯆꯠꯈ꯭ꯔꯦ꯫ ꯕꯤꯅꯣ ꯃꯇꯣꯝꯇ ꯍꯥꯏꯍꯧꯏ꯫ "ꯄꯦꯜꯂꯦ, ꯄꯦꯜꯂꯦ꯫ ꯑꯁꯤꯒꯨꯝꯕ ꯃꯧꯁꯤꯗꯤꯅꯦ ꯊꯤꯔꯝꯗꯕꯅ ꯍꯦꯟꯅ ꯐꯩ꯫ ꯑꯁꯤꯕꯨ ꯀꯗꯥꯏꯗꯒꯤꯅꯣ ꯑꯩꯒꯤ ꯏꯆꯥꯁꯤꯅ ꯄꯨꯗꯨꯅ ꯂꯥꯛꯏꯕꯁꯤꯕꯣ? ꯃꯁꯤꯕꯨ ꯃꯧ ꯊꯤꯔꯒ ꯄꯣꯊꯥꯒꯗ꯭ꯔꯥ ꯅꯨꯡꯉꯥꯏꯒꯗ꯭ꯔꯥ ꯍꯥꯏꯔꯒ ꯍꯦꯟꯅ ꯑꯗꯨꯝ ꯋꯥꯁꯤꯜꯂꯛꯑꯦꯕ ꯑꯩ꯫" ꯑꯁꯨꯝꯅ ꯂꯦꯝꯕꯤꯁꯨ ꯀꯣꯟꯊꯣꯡꯂꯣꯝꯗ ꯊꯣꯛꯈ꯭ꯔꯦ꯫ ꯑꯗꯨꯒ ꯕꯤꯅꯣꯁꯨ ꯆꯥꯛꯈꯨꯝꯗ ꯏꯁꯧ ꯂꯥꯡꯅ ꯂꯥꯡꯅ ꯆꯥꯛ ꯊꯣꯡꯍꯧꯔꯤ꯫ ꯅꯣꯡꯃꯒꯤ ꯅꯨꯃꯤꯠꯅꯤ꯫ ꯁꯤꯖ ꯕꯤꯅꯣ ꯍꯣꯏꯗ ꯂꯥꯛꯏ꯫ ꯁꯤꯖꯅ, "ꯅꯣꯏꯕꯨ ꯀꯅꯥ ꯀꯅꯥ ꯂꯩꯒꯦꯅꯦ?" ꯑꯁꯨꯝꯅ ꯀꯧꯔꯛꯏ꯫ ꯕꯤꯅꯣ ꯊꯣꯛꯂꯛꯏ꯫ "ꯍꯩꯃꯥ, ꯏꯆꯦ ꯅꯪ ꯂꯥꯛꯏꯕ꯭ꯔꯣ? ꯂꯥꯛꯑꯣ, ꯐꯝꯁꯤꯜꯂꯛꯑꯣ꯫" ꯑꯁꯤ ꯍꯥꯏꯗꯨꯅ ꯐꯝꯃꯤꯟꯅꯩ ꯃꯥꯡꯒꯣꯜ ꯑꯗꯨꯗ꯫ ꯁꯤꯖꯅ, "ꯅꯪꯗꯤ ꯀꯃꯥꯏ ꯇꯧꯔꯤ? ꯅꯨꯡꯉꯥꯏꯔꯤꯕ ꯅꯠꯇ꯭ꯔꯣ? ꯅꯃꯧ ꯐꯪꯂꯕꯅꯤꯅ ꯅꯨꯡꯉꯥꯏꯅ ꯄꯣꯊꯥꯔꯝꯂꯅꯤꯗ꯫" ꯕꯤꯅꯣ ꯋꯥꯈꯟꯗ ꯈꯜꯂꯤ, "ꯑꯩꯅ ꯇꯧꯔꯤꯁꯤꯒ ꯃꯥꯅ ꯍꯥꯏꯔꯛꯂꯤꯁꯤꯒ꯫" ꯑꯗꯨꯕꯨ ꯕꯤꯅꯣ ꯏꯃꯨꯡꯗ ꯇꯧꯔꯤꯕꯗꯨ ꯍꯥꯏꯕꯗꯤ ꯌꯥꯗꯕꯅꯤꯅ ꯑꯁꯨꯝꯅ ꯍꯥꯏꯔꯛꯏ, "ꯏꯆꯦ, ꯅꯨꯡꯉꯥꯏꯔꯤ, ꯅꯨꯡꯉꯥꯏꯔꯤ꯫ ꯏꯆꯦꯗꯤ ꯀꯃꯥꯏ ꯇꯧꯔꯤꯒꯦ? ꯏꯆꯦꯁꯨ ꯅꯨꯡꯉꯥꯏꯔꯤꯕ ꯅꯠꯇ꯭ꯔꯣ?" "ꯍꯣꯏꯅꯦ, ꯑꯩꯁꯨ ꯅꯨꯡꯉꯥꯏꯔꯤꯌꯦ꯫ ꯏꯆꯦꯒꯤ ꯏꯃꯧꯗꯨꯕꯨ ꯐꯕ꯭ꯔꯣ? ꯑꯩꯁꯨ ꯅꯣꯡꯃꯇ ꯂꯥꯛꯀꯦ ꯇꯧꯕꯅꯤ, ꯑꯗꯨꯕꯨ ꯍꯦꯛꯇ ꯉꯝꯗꯦ꯫" "ꯍꯣꯏꯅꯦ, ꯅꯪꯁꯨ ꯅꯣꯡꯃꯇ ꯂꯥꯛꯇꯦ꯫ ꯑꯩꯒꯤ ꯏꯃꯧꯗꯣ ꯐꯈ꯭ꯔꯕꯖꯥꯠꯅꯤ, ꯍꯥꯏꯗꯅ ꯀꯥꯟꯅꯗꯦ꯫ ꯅꯪꯅꯗꯤ ꯏꯃꯧ ꯊꯥꯒꯠꯂꯤ ꯍꯥꯏꯈꯤꯅꯤ꯫ ꯐꯈ꯭ꯔꯦ, ꯐꯈ꯭ꯔꯦ꯫ ꯃꯥ ꯍꯦꯛ ꯂꯥꯛꯄꯗꯒꯤ ꯑꯩꯁꯦ ꯄꯣꯊꯥꯕ ꯐꯪꯂꯤꯕꯅꯦ꯫ ꯏꯃꯨꯡ ꯃꯅꯨꯡꯒꯤ ꯑꯗꯨꯒꯤ ꯑꯗꯥꯒꯤ ꯄꯨꯝꯅꯃꯛ ꯃꯥꯅ ꯂꯣꯏꯅꯅꯦ ꯐꯩꯒꯥꯛ ꯐꯩꯅ ꯄꯨꯈ꯭ꯔꯦ꯫ ꯑꯩꯉꯣꯟꯗ ꯅꯥ ꯁꯥꯍꯟꯗ꯭ꯔꯦ꯫ ꯑꯩ ꯍꯧꯖꯤꯛꯇꯤ ꯌꯥꯝ ꯅꯨꯡꯉꯥꯏꯔꯦ꯫ ꯅꯪꯁꯨ ꯍꯧꯖꯤꯛꯇꯤ ꯅꯃꯧ ꯐꯪꯂꯕꯅꯤꯅ ꯅꯨꯡꯉꯥꯏꯔꯝꯂꯅꯤ ꯀꯩꯅꯣ꯫" ꯕꯤꯅꯣ ꯋꯥꯈꯟꯗ ꯈꯜꯂꯤ, "ꯃꯤꯒꯤꯗꯤ ꯀꯌꯥꯗ ꯃꯔꯥꯏꯕꯛ ꯐꯔꯤꯕ, ꯑꯗꯨꯒ ꯑꯩꯒꯤꯗꯤ ꯂꯣꯏꯔꯦ, ꯂꯣꯏꯔꯦ ꯍꯥꯏꯗꯅ ꯀꯥꯟꯅꯗꯦ꯫ ꯑꯩ ꯂꯣꯏꯔꯦ ꯍꯥꯏꯍꯩꯗꯦꯀꯣ, ꯂꯣꯏꯔꯦ ꯍꯥꯏꯁꯤꯅꯤ꯫" "ꯏꯆꯦ, ꯑꯩꯁꯨ ꯍꯧꯖꯤꯛꯇꯤ ꯏꯃꯧ ꯂꯥꯛꯄꯗꯒꯤ꯫" ꯕꯤꯅꯣ ꯋꯥ ꯃꯈꯥ ꯍꯦꯛ ꯇꯥꯒꯦ ꯇꯧꯕꯒ ꯂꯦꯝꯕꯤ ꯊꯣꯛꯂꯛꯄꯗꯨ ꯎꯕꯗ ꯈꯪꯂꯦꯞ ꯂꯦꯞꯈꯤ꯫ "ꯁꯤꯔꯥ, ꯅꯪꯒꯤ ꯅꯃꯧ ꯅꯨꯄꯤ ꯍꯥꯏꯕꯗꯣ? ꯃꯁꯛꯀꯁꯦ ꯐꯖꯩꯅꯦꯍꯦ, ꯌꯥꯝ ꯐꯔꯝꯒꯗꯕ ꯃꯥꯜꯂꯤ꯫" ꯕꯤꯅꯣꯅ ꯃꯤꯒꯤ ꯃꯃꯥꯡꯗ ꯐꯖꯗꯦ ꯍꯥꯏꯗꯨꯅ ꯑꯁꯨꯝꯅ ꯍꯥꯏꯔꯛꯏ, "ꯍꯥꯏ ꯃꯧ, ꯅꯃꯥꯕꯣꯛ ꯂꯥꯛꯂꯤꯕꯁꯦ ꯆꯥꯒ ꯂꯣꯜꯂꯛꯎ꯫ ꯅꯨꯡꯁꯤꯈ꯭ꯔꯕ ꯏꯆꯦꯅꯤ, ꯆꯥ ꯒ꯭ꯂꯥꯁ ꯑꯃꯇ ꯄꯤꯊꯛꯈꯤꯁꯤꯁꯦ꯫" ꯂꯦꯝꯕꯤ ꯋꯥꯈꯟꯗ ꯈꯜꯂꯤ, "ꯀꯗꯥꯏꯗꯒꯤꯅꯣ ꯍꯩꯕꯤ ꯑꯈꯨꯏꯕ ꯑꯃ ꯂꯥꯛꯏꯁꯤꯅ? ꯀꯩꯗꯧꯕ ꯂꯥꯛꯏꯅꯣ ꯈꯪꯗꯦꯕ꯫ ꯑꯣꯟꯊꯣꯛꯅ ꯍꯩꯅꯈꯤꯗ꯭ꯔꯦ꯫" ꯂꯦꯝꯕꯤꯅ ꯈꯨꯝꯅꯤꯡꯗꯅ ꯈꯨꯝꯂꯛꯏ, "ꯍꯣꯏ ꯏꯃꯥ꯫" ꯂꯦꯝꯕꯤ ꯏꯃꯨꯡꯗ ꯆꯪꯈꯤꯕ ꯉꯥꯏꯍꯥꯛ ꯂꯩꯔꯒ ꯆꯥ ꯄꯨꯗꯨꯅ ꯊꯣꯛꯂꯛꯏ꯫ ꯆꯥꯗꯨ ꯑꯍꯜ ꯑꯅꯤꯗꯨꯗ ꯇꯣꯉꯥꯟ ꯇꯣꯉꯥꯟ ꯄꯤꯔꯝꯗꯦ꯫ ꯃꯣꯏꯒꯤ ꯃꯅꯥꯛꯇ ꯆꯥꯗꯨ ꯊꯝꯃꯤ, ꯑꯗꯨꯒ "ꯆꯥꯁꯤꯗ ꯂꯩꯔꯦ" ꯑꯁꯤ ꯍꯥꯏꯔꯝꯂꯒ ꯃꯥꯗꯤ ꯀꯣꯟꯊꯣꯡꯂꯣꯝꯗ ꯑꯗꯨꯃꯛ ꯆꯠꯈ꯭ꯔꯦ꯫ ꯕꯤꯅꯣꯅ ꯆꯥꯗꯨ ꯁꯤꯖꯗ ꯄꯤꯔꯦ꯫ ꯃꯥꯁꯨ ꯊꯛꯏ꯫ ꯆꯥꯗ ꯆꯤꯅꯤ ꯀꯌꯥ ꯌꯥꯎꯗꯦ, ꯏꯆꯝ ꯆꯝꯃꯤ꯫ ꯂꯦꯝꯕꯤ ꯊꯕꯛ ꯇꯧꯕꯗ ꯑꯣꯏꯗꯕ ꯃꯤꯅꯤ꯫ ꯕꯤꯅꯣꯅ ꯈꯟꯖꯩ, "ꯁꯤꯕꯨ ꯆꯥꯅꯦꯅ ꯀꯃꯥꯏꯅ ꯂꯣꯜꯂꯤꯕꯅꯣ ꯈꯪꯗꯦ꯫ ꯊꯕꯛ ꯑꯃ ꯇꯧꯕꯗ ꯅꯥꯇꯩ ꯑꯃ ꯏꯆꯥ ꯆꯥꯗꯦ ꯇꯧꯔꯤꯕꯁꯦ꯫" ꯁꯤꯖ ꯆꯥꯗꯨ ꯈꯤꯇꯪ ꯊꯛꯄꯒ ꯇꯣꯛꯈ꯭ꯔꯦ꯫ "ꯍꯥꯎꯈ꯭ꯔꯦ, ꯍꯥꯎꯈ꯭ꯔꯦ, ꯅꯃꯧꯒꯤ ꯆꯥꯁꯦ꯫ ꯑꯗꯣ ꯅꯪꯒꯤ ꯅꯆꯥꯅꯤꯄꯥ ꯑꯍꯟꯗꯨꯒꯤꯗꯤ ꯃꯧ ꯊꯤꯔꯔꯣꯏꯗ꯭ꯔꯣ?" "ꯏꯆꯦ, ꯃꯧꯒ ꯊꯤꯈꯤꯔꯣꯏꯗ꯫ ꯃꯇꯝ ꯈꯔ ꯁꯨꯝ ꯂꯩꯈꯤꯁꯅꯨ꯫" "ꯍꯥꯏ, ꯃꯇꯥꯡ ꯃꯇꯝ ꯍꯥꯏꯕ ꯑꯃ ꯂꯩꯕꯅꯤꯀꯣ꯫ ꯃꯇꯝ ꯆꯥꯅ ꯊꯤꯍꯧꯗ꯭ꯔꯕꯗꯤ ꯑꯃꯨꯛ ꯇꯟꯊꯈꯤꯅꯤꯀꯣ꯫ ꯐꯔꯦ, ꯐꯔꯦ, ꯑꯩꯁꯨ ꯆꯠꯂꯒꯦꯀꯣ ꯑꯗꯨꯗꯤ꯫" "ꯍꯣꯏ ꯏꯆꯦ, ꯑꯗꯨꯗꯤ ꯑꯩ ꯁꯨꯝ ꯂꯩꯖꯍꯧꯔꯒꯦ꯫" ꯑꯁꯨꯝꯅ ꯁꯤꯖ ꯆꯠꯈ꯭ꯔꯦ꯫ ꯕꯤꯅꯣꯅ ꯃꯇꯣꯝꯇ ꯍꯥꯏꯖꯩ, "ꯁꯤꯕꯨ ꯆꯥꯅꯤ ꯍꯥꯏꯗꯅ ꯀꯃꯥꯏꯅ ꯂꯣꯜꯂꯤꯕꯅꯣ ꯍꯥꯏꯕꯅꯤꯗ꯫ ꯊꯕꯛ ꯑꯃ ꯇꯧꯕꯗ ꯖꯨꯒꯣꯠ ꯁꯨꯡꯆꯥ ꯍꯦꯛ ꯆꯥꯗꯦꯗꯀꯣ꯫ ꯁꯤꯕꯨ ꯃꯤꯅ ꯀꯃꯥꯏꯅ ꯊꯛꯇꯣꯏꯅꯣꯕ ꯁꯤꯕꯣ?" ꯑꯁꯨꯝꯅ ꯕꯤꯅꯣ ꯉꯥꯡ ꯉꯥꯡꯗꯨꯅ ꯏꯃꯨꯡꯗ ꯆꯪꯈ꯭ꯔꯦ꯫ ꯁꯣꯝꯗꯅ ꯂꯦꯝꯕꯤ ꯄꯣꯠꯐꯝꯗ ꯐꯝꯗꯨꯅ ꯋꯥꯊꯤ ꯉꯥꯡꯂꯤ꯫ "ꯏꯆꯦ, ꯀ꯭ꯋꯥ ꯑꯃꯇ ꯄꯤꯔꯛꯑꯣ꯫ ꯁ꯭ꯋꯥꯏꯗ ꯐꯝꯂꯒ ꯑꯃꯨꯛꯇ ꯄꯦꯟꯅ ꯁꯥꯏꯈꯤꯒꯦ꯫ ꯌꯨꯝꯗ ꯆꯪꯗꯧꯕ ꯇꯜꯂꯦ꯫" ꯖꯥꯇꯤꯅ, "ꯀꯩꯗꯧꯔꯒꯦ ꯅꯪꯅ ꯌꯨꯝ ꯆꯪꯕ ꯇꯜꯂꯦ ꯍꯥꯏꯔꯤꯕꯗꯨꯕꯣ?" "ꯑꯣ, ꯑꯍꯜ ꯑꯃ ꯂꯥꯛꯍꯧꯋꯦ꯫ ꯏꯃꯥꯒ ꯋꯥꯔꯤ ꯁꯥꯟꯅꯍꯧꯔꯤ꯫ ꯀꯩ ꯀꯩꯅꯣ ꯄꯪꯉꯥꯡꯇ ꯉꯥꯡꯅꯍꯧꯋꯤ꯫ ꯃꯥꯒꯤ ꯃꯃꯧ ꯅꯨꯄꯤꯗꯣ ꯐꯩ ꯍꯥꯏꯗꯅꯅꯦ ꯊꯥꯒꯠꯍꯧꯔꯤ꯫ ꯑꯩ ꯇꯥꯅꯤꯡꯗꯗꯅ ꯊꯣꯛꯂꯛꯏꯅꯤ꯫" "ꯀꯔꯝꯕ ꯑꯍꯟꯅꯣ ꯍꯥꯏꯁꯤꯕꯣ?" "ꯈꯪꯗꯦ, ꯈꯪꯗꯦ꯫ ꯍꯅꯨꯕꯤ ꯀꯨꯔꯨ ꯁꯨꯡꯂꯕꯤ ꯑꯃ ꯂꯥꯛꯍꯧꯋꯦ꯫ ꯃꯥꯅ ꯂꯥꯛꯏꯗꯣ ꯑꯩꯕꯨ ꯌꯦꯡꯕ ꯂꯥꯛꯏꯕ ꯑꯣꯏꯔꯝꯒꯅꯤ꯫ ꯃꯥꯅ ꯉꯥꯡꯕꯗꯣ ꯇꯥꯅꯤꯡꯗꯗꯅ ꯊꯣꯛꯂꯛꯏꯅꯤ꯫ ꯅꯪꯕꯨ ꯆꯥꯛ ꯊꯣꯡꯂꯕ꯭ꯔꯣ?" "ꯀꯗꯥꯏꯗꯒꯤꯅꯣꯗ ꯏꯆꯦ, ꯏꯟꯖꯥꯡꯒ ꯑꯃꯠꯇ ꯂꯩꯍꯧꯗꯦ, ꯇꯟꯗꯅ ꯊꯣꯡꯗ꯭ꯔꯤ꯫" ꯖꯥꯇꯤꯅ ꯈꯜꯂꯤ, "ꯃꯁꯤꯒꯤ ꯃꯧꯁꯦ ꯃꯑꯣꯡ ꯑꯃꯅꯤꯀꯣ ꯁꯦ꯫ ꯑꯌꯨꯛꯁꯤꯗꯕꯨ ꯀ꯭ꯋꯥꯒ ꯆꯥꯏꯅꯦ꯫ ꯅꯍꯥꯟ ꯃꯈꯩ ꯁꯅꯥꯅ ꯂꯧꯔꯤꯕ ꯀ꯭ꯋꯥꯗꯨꯗꯤ ꯃꯥꯒꯤ ꯑꯣꯏꯔ ꯃꯥꯜꯂꯤꯅꯦ꯫" ꯑꯁꯨꯝꯅ ꯉꯥꯏꯍꯥꯛ ꯂꯩꯔꯒ ꯂꯦꯝꯕꯤ ꯆꯪꯉꯒꯦ ꯍꯥꯏꯔꯝꯂꯒ ꯆꯪꯈ꯭ꯔꯦ꯫ ꯂꯦꯝꯕꯤ ꯆꯥꯛꯈꯨꯝꯗ ꯆꯪꯈ꯭ꯔꯦ꯫ "ꯆꯥꯛꯈꯨꯝꯅꯦꯅ ꯇꯧꯔꯤꯁꯤꯅ ꯏꯟꯖꯥꯡꯁꯨ ꯃꯅꯥ ꯑꯃꯠꯇ ꯂꯩꯇꯦ꯫ ꯀꯩꯅꯣ ꯊꯣꯡꯗꯣꯏꯁꯤꯕꯣ? ꯒ꯭ꯌꯥꯟꯒ ꯇꯥꯗꯦ ꯑꯩ꯫" ꯂꯦꯝꯕꯤ ꯄꯔꯞ ꯄꯔꯞ ꯊꯣꯛꯂꯛꯏ, ꯑꯗꯨꯒ ꯕꯤꯅꯣꯗ, "ꯏꯃꯥ, ꯏꯟꯖꯥꯡ ꯑꯃꯠꯇ ꯂꯩꯔꯝꯗꯦ꯫ ꯏꯟꯖꯥꯡ ꯈꯤꯇ ꯊꯤꯔꯛꯑꯣ꯫" ꯑꯁꯤ ꯍꯥꯏꯔꯝꯂꯒ ꯂꯦꯝꯕꯤ ꯆꯪꯈ꯭ꯔꯦ꯫ "ꯃꯁꯤꯒꯤ ꯃꯧꯁꯦ, ꯃꯥꯅ ꯍꯦꯛ ꯆꯥꯛꯈꯨꯝ ꯆꯪꯈ꯭ꯔꯕ ꯃꯤ ꯈꯨꯗꯤꯡꯒꯤ ꯄꯥꯈꯣꯟ ꯁꯤꯕ ꯍꯧꯔꯛꯂꯅꯤ꯫ ꯃꯁꯤꯗ ꯇꯧꯅꯨ ꯍꯥꯏꯕꯁꯦ ꯌꯥꯗꯦ꯫ ꯍꯧꯖꯤꯛꯁꯨ ꯑꯩꯕꯨ ꯏꯟꯖꯥꯡ ꯊꯤꯔꯛꯎ ꯀꯥꯏꯅ꯫ ꯅꯠꯇꯦ, ꯃꯥꯅ ꯑꯗꯨꯝ ꯊꯤꯔꯁꯨ ꯌꯥꯕꯁꯦ ꯑꯩꯉꯣꯟꯗ ꯑꯃꯨꯛ ꯍꯥꯏꯔꯝꯂꯤꯕꯅꯦꯕ꯫ ꯅꯠꯇꯦ, ꯃꯁꯤꯕꯨ ꯑꯩꯅ ꯈꯣꯏꯗꯧ ꯁꯥꯎꯒꯠꯂꯛꯇꯅꯅꯦ ꯈꯠꯅꯅꯤꯀꯣ ꯉꯁꯤ꯫ ꯈꯠꯅ ꯆꯩꯅꯕꯁꯦ ꯇꯟꯗꯅ ꯁꯨꯝ ꯇꯧꯕꯅꯤ꯫ ꯑꯗꯨꯕꯨ ꯃꯥꯅ ꯁꯨꯝ ꯍꯦꯟꯖꯜꯂꯛꯀꯗꯧꯔꯦ꯫ ꯃꯁꯤꯗꯤ ꯀꯃꯥꯏꯅ ꯇꯧꯁꯤꯒꯦ ꯑꯩ?" ꯑꯁꯨꯝꯅ ꯕꯤꯅꯣ ꯈꯜꯂꯤ꯫ ꯁꯣꯝꯗꯅ ꯂꯦꯝꯕꯤ ꯆꯐꯨ ꯊꯥꯡꯒꯠꯀꯦ ꯍꯥꯏꯗꯨꯅ ꯏꯁꯤꯡ ꯍꯩꯒꯦ ꯇꯧꯕꯒ ꯀꯣꯟꯗꯨ ꯏꯁꯤꯡ ꯑꯃꯠꯇ ꯌꯥꯎꯔꯝꯗ꯭ꯔꯦ꯫ ꯀꯩꯅꯣ? ꯁꯤꯁꯨ ꯏꯁꯤꯡ ꯑꯃꯠꯇ ꯌꯥꯎꯔꯝꯗ꯭ꯔꯦ꯫ ꯀꯩꯅꯣ ꯇꯧꯔꯤꯁꯤꯕꯣ? ꯀꯃꯥꯏ ꯇꯧꯅꯤ ꯁꯤꯗꯤ? ꯍꯧꯖꯤꯛꯄꯨ ꯏꯁꯤꯡ ꯑꯃꯨꯛ ꯁꯣꯛꯂꯨꯕ ꯇꯥꯔꯤꯕ꯭ꯔꯕ ꯑꯩꯕꯨ? ꯏꯇꯩ ꯂꯩꯔꯝꯒꯅꯤ꯫ ꯏꯇꯩꯗ ꯍꯥꯏꯔꯒ ꯌꯦꯡꯉꯒꯦ꯫ ꯑꯁꯨꯝꯅ ꯂꯦꯝꯕꯤ ꯃꯇꯩꯒꯤ ꯀꯥꯔꯣꯝꯗ ꯂꯥꯛꯏ꯫ ꯑꯗꯨꯒ ꯀꯥꯗꯗꯤ ꯆꯪꯗꯕꯤꯗ, "ꯏꯇꯩ! ꯏꯇꯩ!" ꯀꯨꯟꯖꯣ ꯅꯨꯃꯤꯠ ꯈꯔꯅꯤ ꯑꯁꯤ ꯃꯁꯥ ꯀꯌꯥ ꯅꯨꯡꯉꯥꯏꯇꯦ ꯍꯥꯏꯗꯨꯅ ꯊꯕꯛ ꯆꯠꯇꯨꯅ ꯂꯩꯔꯛꯄꯅꯤ꯫ ꯀꯨꯟꯖꯣ ꯍꯤꯞꯇꯨꯅ ꯂꯩ, ꯀꯧꯔꯤꯕꯗꯨ ꯇꯥꯏ꯫ "ꯀꯩꯅꯣ? ꯀꯩꯗꯧꯔꯦ?" ꯑꯁꯤ ꯍꯥꯏꯔꯒ ꯀꯨꯟꯖꯣ ꯍꯧꯒꯠꯂꯛꯏ꯫ ꯇꯥꯟꯖꯥ ꯑꯁꯤꯗ ꯕꯤꯅꯣꯁꯨ ꯏꯃꯨꯡꯗ ꯆꯪꯂꯛꯄꯅꯤ꯫ ꯑꯗꯨꯗ ꯍꯥꯏꯅꯔꯝꯂꯤꯕ ꯑꯗꯨ ꯃꯥꯁꯨ ꯇꯥꯏ꯫ "ꯏꯇꯩ, ꯑꯩꯁꯦ ꯆꯥꯛ ꯊꯣꯡꯒꯦ ꯍꯥꯏꯗꯅ ꯇꯧꯕꯅꯤ꯫ ꯑꯗꯨꯗ ꯆꯥꯛꯈꯨꯝ ꯏꯁꯤꯡ ꯑꯃꯠꯇ ꯂꯩꯔꯝꯗ꯭ꯔꯦ꯫ ꯑꯩ ꯃꯩ ꯊꯥꯒꯠꯂꯨꯔꯕ꯫ ꯑꯗꯣ ꯏꯇꯩ, ꯏꯁꯤꯡꯗꯣ ꯑꯃꯨꯛꯇ ꯁꯣꯛꯄꯤꯔꯨꯔꯣ꯫" ꯍꯥꯏꯔꯤꯕꯗꯨ ꯇꯥꯕꯗ ꯕꯤꯅꯣ ꯁꯥꯎꯅꯤꯡꯕ ꯍꯦꯟꯈ꯭ꯔꯦ꯫ ꯀꯨꯟꯖꯣꯅ ꯈꯨꯝꯂꯛꯇ꯭ꯔꯤꯉꯩꯗ ꯕꯤꯅꯣꯅ, "ꯍꯥꯏ, ꯀꯩꯅꯣ ꯅꯪꯅ ꯍꯥꯏꯗꯣ? ꯍꯥ? ꯅꯠꯇꯦ, ꯀꯅꯥꯗꯅꯣ ꯅꯪꯅ ꯏꯁꯤꯡ ꯁꯣꯛꯑꯣ ꯍꯥꯏꯔꯤꯕꯗꯨꯕꯣ? ꯀꯩꯅꯣ ꯏꯃꯥ, ꯆꯨꯝꯅ ꯍꯥꯏꯔꯁꯨ ꯌꯥꯕꯗꯨꯕꯨ ꯀꯩꯅꯣ ꯈꯨꯗꯣꯝꯕꯤꯒ ꯇꯧꯗꯅ? ꯀꯤꯕꯨ ꯀꯤꯖꯩꯅꯦ꯫" "ꯀꯔꯤ ꯀꯤꯕ? ꯅꯪꯅ ꯍꯥꯏꯔꯤꯕꯗꯨꯕꯨ ꯀꯔꯤꯅꯣ? ꯅꯇꯩꯗꯕꯨ ꯑꯗꯨ ꯍꯥꯏꯕ ꯌꯥꯕ꯭ꯔꯣ?" ꯂꯦꯝꯕꯤ ꯈꯨꯝꯕ ꯁꯨꯡꯂꯦꯞ ꯂꯦꯞꯇꯦ꯫ ꯃꯥꯒꯤ ꯋꯥꯈꯜꯗ ꯃꯤꯒꯤ ꯃꯤ ꯆꯞ ꯃꯥꯟꯅꯩ ꯍꯥꯏꯅ ꯈꯜꯂꯤ꯫ ꯍꯥꯏꯕ ꯌꯥꯕ ꯌꯥꯗꯕ ꯍꯥꯏꯕ ꯑꯃ ꯃꯥ ꯈꯪꯗꯦ꯫ ꯃꯥꯒꯤ ꯃꯤꯉꯣꯟꯗ ꯄꯥꯈꯣꯟ ꯁꯤꯕꯒꯤ ꯍꯩꯅꯕꯤꯗꯨ ꯁꯨꯡꯇꯣꯛ ꯇꯣꯛꯇꯦ꯫ "ꯀꯩꯅꯣ? ꯑꯩꯁꯦ ꯈꯨꯠ ꯁꯪꯗꯦꯅ ꯇꯧꯕꯅꯦ꯫ ꯁꯨꯝ ꯃꯇꯦꯡ ꯄꯥꯡꯅꯕꯁꯤꯕꯨ ꯀꯩ ꯀꯥꯏꯒꯦ?" ꯕꯤꯅꯣ ꯉꯁꯥꯏꯅ ꯉꯁꯤꯗꯤ ꯈꯔ ꯍꯥꯏꯊꯔꯒꯦ ꯈꯟꯕꯒ ꯇꯧꯔꯝꯂꯤꯕꯗꯨꯒ ꯍꯦꯟꯅ ꯁꯥꯎꯈ꯭ꯔꯦ꯫ "ꯍꯦ ꯋꯥꯔꯛꯇꯕꯤ! ꯅꯪꯅ ꯅꯌꯨꯝꯗ ꯄꯪꯇꯧ ꯇꯧꯕꯗꯣ ꯁꯤꯗꯗꯤ ꯌꯥꯔꯣꯏ ꯈꯪꯂꯕ꯭ꯔꯥ? ꯃꯧ ꯑꯃ ꯑꯣꯏꯔꯕꯗꯤ ꯅꯤꯇꯤ ꯅꯤꯌꯣꯝ ꯆꯨꯝꯅ ꯆꯠꯂꯨꯀꯣ꯫ ꯅꯪꯅ ꯇꯧꯔꯤꯕꯕꯨ ꯑꯩꯉꯣꯟꯗꯁꯨ ꯏꯟꯖꯥꯡ ꯊꯤꯔꯧ ꯍꯦꯛꯇ ꯍꯥꯏ꯫ ꯅꯪꯅ ꯊꯤꯕꯗꯤ ꯀꯩꯗꯧꯒꯦ? ꯑꯍꯜ ꯑꯣꯏꯔꯕ ꯑꯩꯉꯣꯟꯗ ꯅꯪꯅ ꯄꯥꯈꯣꯟ ꯍꯦꯛ ꯍꯦꯛ ꯁꯤꯔꯤꯕꯁꯦ ꯀꯔꯤꯒꯤꯅꯣ? ꯀꯌꯥꯔꯛ ꯁꯨꯔꯦ ꯅꯪꯉꯣꯟꯗ ꯁꯨꯃꯥꯏꯅ ꯇꯧꯒꯅꯨ ꯍꯥꯏꯔꯤꯕꯁꯦ? ꯅꯪꯒꯤꯁꯦ ꯃꯤ ꯎꯁꯤꯠꯇ꯭ꯔꯤꯕ ꯍꯥꯏꯕꯗꯨꯔꯣ? ꯅꯃꯥ ꯅꯄꯥꯅ ꯀꯔꯤꯃꯠꯇ ꯇꯝꯕꯤꯔꯛꯇꯕ꯭ꯔꯅꯦ ꯍꯦ? ꯍꯥ? ꯅꯪꯕꯨ ꯊꯛ ꯈꯥ ꯈꯔ ꯈꯔ ꯅꯥꯏꯅ ꯆꯠꯂꯨꯅꯦ꯫ ꯅꯊꯛ ꯊꯣꯡꯕꯁꯤꯡꯗ ꯅꯪꯅ ꯄꯥꯈꯣꯟ ꯍꯦꯛ ꯍꯦꯛ ꯍꯥꯏꯔꯤꯕ ꯑꯁꯤꯕꯨ ꯀꯅꯥꯅ ꯇꯥꯛꯂꯛꯀꯦ? ꯅꯪꯅ ꯑꯩꯈꯣꯏꯁꯤꯕꯨ ꯅꯈꯥꯒꯤ ꯑꯉꯥꯡ ꯑꯣꯏꯅ ꯎꯕ꯭ꯔꯣ? ꯍꯥ? ꯇꯧꯅꯨ, ꯇꯧꯅꯨ꯫ ꯑꯗꯨꯃꯥꯏꯅ ꯇꯧꯅꯨꯀꯣ ꯅꯪ꯫ ꯀꯩꯅꯣ ꯏꯃꯥ? ꯆꯨꯝꯅ ꯆꯨꯝꯅ ꯉꯥꯡꯉꯨ꯫ ꯏꯃꯥ ꯏꯄꯥꯒꯗꯤ ꯄꯜꯂꯛꯀꯅꯨ꯫ ꯆꯨꯝꯅ ꯁꯨꯝ ꯃꯇꯦꯡ ꯈꯔ ꯄꯥꯡꯕ ꯌꯥꯕ꯭ꯔꯥ ꯍꯥꯏꯗꯅ ꯍꯥꯏꯕꯒꯤ ꯋꯥꯅꯤ꯫ ꯌꯥꯗ꯭ꯔꯒ ꯌꯥꯗ꯭ꯔꯦꯗꯅ꯫ ꯅꯣꯏꯒꯤꯁꯤꯗ ꯌꯥꯗꯕꯒꯤ ꯋꯥꯅꯤ꯫ ꯑꯩꯈꯣꯏ ꯑꯁꯣꯝꯗꯗꯤꯅꯦ, ꯀꯔꯤꯃꯠꯇ ꯈꯟꯅꯗꯦ꯫ ꯂꯣꯏꯅ ꯃꯇꯦꯡ ꯄꯥꯡꯅꯩ꯫ ꯁ꯭ꯋꯥꯏꯁꯤꯅ ꯅꯤꯌꯝ ꯑꯃꯅꯤ꯫ ꯅꯣꯛꯄꯨ ꯅꯣꯛꯅꯤꯡꯉꯤ꯫ ꯑꯁꯨꯝꯅ ꯂꯦꯝꯕꯤ ꯃꯤ ꯎꯁꯤꯠꯇꯕꯒꯤ ꯈꯣꯡꯉꯥꯡ ꯑꯃꯗꯤ ꯇꯧꯔꯤ꯫ ꯍꯥꯏꯔꯤꯕꯗꯨ ꯀꯔꯤꯅꯣ ꯍꯥꯏꯕ ꯒ꯭ꯌꯥꯟ ꯇꯥꯗꯦ꯫ ꯇꯧꯔꯤꯁꯤ ꯌꯦꯡꯉꯨ, ꯀꯌꯥꯗ ꯎꯁꯤꯠꯈꯤꯗ꯭ꯔꯕꯅꯣꯕ? ꯅꯣꯏꯒꯤ ꯑꯥꯗ ꯇꯧꯕꯗꯣ ꯁꯤꯗꯗꯤ ꯌꯥꯔꯣꯏꯅꯦ꯫ ꯂꯥꯏ ꯍꯥꯛꯇꯛꯇꯒꯤ ꯍꯧꯅ ꯃꯩꯇꯩ ꯑꯩꯈꯣꯏꯗꯤ ꯏꯋꯥ ꯏꯄꯨꯔꯣꯏꯕꯕꯨ ꯏꯁꯣꯔꯅꯤ ꯈꯟꯅ ꯁꯦꯕꯥ ꯇꯧꯅꯔꯤꯕꯅꯤ꯫ ꯃꯃꯤ ꯐꯥꯎꯕ ꯅꯦꯠꯅ ꯄꯣꯟꯇꯦ꯫ ꯅꯣꯏ ꯑꯥꯗ ꯃꯋꯥ ꯃꯄꯨꯔꯣꯏꯕ ꯅꯝꯂꯒ ꯆꯠꯄꯗꯣ ꯁꯤꯗꯗꯤ ꯌꯥꯔꯣꯏ꯫ ꯂꯦꯝꯕꯤ ꯍꯟꯕ ꯂꯩꯇꯦ꯫ ꯍꯣꯏ, ꯌꯥꯗ꯭ꯔꯒ ꯌꯥꯗ꯭ꯔꯦꯗꯅ꯫ ꯅꯣꯏꯒꯤ ꯆꯠꯅꯕꯤꯁꯤꯗꯤ ꯀꯅꯥꯅꯕꯨ ꯈꯥꯡ ꯉꯝꯗꯣꯏꯅꯣ? ꯊꯕꯛ ꯈꯨꯗꯤꯡꯃꯛ ꯃꯧꯅ ꯂꯣꯏꯅ ꯇꯧꯒꯗꯕꯅꯤ ꯍꯥꯏꯕꯗꯨꯗꯤ ꯑꯩꯁꯨ ꯉꯝꯂꯣꯏ꯫ ꯃꯧꯕꯨ ꯌꯣꯠꯅ ꯁꯥꯕ ꯃꯤꯔꯣ? ꯅꯣꯏꯒꯤꯗꯨꯗꯤ ꯃꯧ ꯎꯀꯥꯏ ꯇꯛꯀꯦ ꯍꯥꯏꯕꯅꯤꯅꯦ꯫ ꯍꯥꯏ, ꯃꯧ ꯑꯃ ꯑꯣꯏꯅꯤ ꯍꯥꯏꯅ ꯂꯥꯛꯂꯒꯗꯤ ꯌꯨꯝꯗꯨꯒꯤ ꯅꯤꯇꯤ ꯅꯤꯌꯣꯝ ꯐꯖꯅ ꯈꯪꯅ ꯆꯠꯀꯗꯕꯅꯤ꯫ ꯃꯅꯦꯝ ꯃꯀꯨ ꯃꯇꯩ ꯎꯕꯗ ꯀꯣꯛ ꯈꯨꯝꯒꯗꯕꯅꯤ, ꯈꯪꯂꯕ꯭ꯔꯥ? ꯅꯪꯗꯤ ꯑꯗꯨꯗꯤ ꯍꯥꯏꯔꯨꯅꯨ, ꯄꯥꯈꯣꯟꯗꯨꯝ ꯁꯤꯖꯤꯜꯂꯛꯏꯅꯦ꯫ ꯃꯁꯤ ꯄꯨꯝꯅꯃꯛ ꯅꯪꯒꯤ ꯅꯃꯥꯗꯨꯅ ꯇꯥꯛꯀꯗꯕ, ꯈꯪꯂꯕ꯭ꯔꯥ? ꯏꯆꯥꯁꯤ ꯃꯤꯒꯤ ꯃꯌꯨꯝꯗ ꯃꯧ ꯑꯣꯏꯗꯧꯔꯦ ꯍꯥꯏꯔꯕꯗꯤ ꯌꯨꯝ ꯄꯥꯟꯕꯒꯤ ꯅꯤꯇꯤ ꯅꯤꯌꯣꯝ ꯄꯨꯝꯕ ꯃꯃꯥ ꯑꯣꯏꯕꯤ ꯃꯥꯅ ꯅꯤꯡꯊꯤꯅ ꯇꯥꯛꯄꯤꯒꯗꯕꯅꯤ꯫ ꯌꯨꯝꯕꯥꯜꯂꯣꯟ ꯍꯥꯏꯕꯁꯦ ꯇꯨꯔꯦꯟ ꯂꯩꯉꯣꯏꯗꯒꯤ ꯍꯦꯟꯅ ꯀꯨꯞꯄꯤ ꯍꯥꯏꯅꯔꯤꯕꯅꯤ꯫ ꯅꯪꯅ ꯌꯨꯝ ꯑꯁꯤꯗ ꯍꯦꯛ ꯂꯥꯛꯄꯗꯒꯤ ꯅꯪꯅ ꯇꯧꯔꯤꯕ ꯃꯌꯥꯝꯁꯦ ꯎꯅ ꯎꯅ, ꯈꯪꯅ ꯈꯪꯅ ꯇꯥꯔꯤꯕꯅꯤ, ꯌꯦꯡꯂꯤꯕꯅꯤ꯫ ꯅꯣꯡꯃꯗꯤ ꯁꯣꯏꯗꯅ ꯚꯥꯞ ꯇꯥꯖꯔꯛꯀꯅꯤꯀꯣ ꯍꯥꯏꯗꯅ꯫ ꯑꯗꯨꯕꯨ ꯚꯥꯞ ꯇꯥꯕꯗꯤ ꯍꯥꯏꯔꯨꯅꯣ, ꯁꯨꯝ ꯁꯨꯝ ꯍꯦꯟꯖꯤꯜꯂꯛꯑꯦ꯫ ꯑꯩꯅ ꯉꯁꯥꯏꯅ ꯋꯥ ꯉꯥꯡꯕꯗ ꯏꯃꯥ ꯏꯄꯥ ꯄꯟꯗꯅ ꯉꯥꯡꯉꯣ ꯍꯥꯏꯔꯒ ꯁꯨꯝ ꯁꯨꯝ ꯄꯜꯂꯤꯕꯁꯤꯕꯨ ꯏꯃꯥꯒꯤꯁꯦ ꯑꯩꯕꯨ ꯎꯁꯤꯠꯇꯕ ꯅꯠꯇ꯭ꯔꯣ? ꯑꯩꯒꯤ ꯏꯃꯥ ꯏꯄꯥꯅ ꯅꯣꯏꯗ ꯀꯔꯤ ꯇꯧꯔꯒꯦ? ꯀꯔꯤ ꯍꯥꯏꯈ꯭ꯔꯒꯦ? ꯅꯣꯏꯒꯤꯁꯤꯗꯤ ꯑꯩꯕꯨ ꯌꯨꯝ ꯑꯁꯤꯗ ꯂꯩꯕ ꯉꯝꯗꯅꯕ ꯍꯥꯏꯗꯅ ꯇꯧꯔꯤꯕ ꯅꯠꯇ꯭ꯔꯣ? ꯍꯩꯃꯥ, ꯍꯩꯃꯥ, ꯅꯪꯕꯨ ꯀꯅꯥꯅ ꯌꯨꯝ ꯑꯁꯤꯗ ꯂꯩꯇꯅꯕ ꯇꯧꯔꯤꯕ? ꯅꯤꯇꯤ ꯅꯤꯌꯣꯝ ꯐꯖꯅ ꯈꯪꯅ ꯆꯠꯂꯨ ꯍꯥꯏꯕꯅꯤꯅꯦ ꯏꯕꯦꯝꯃ ꯅꯪꯕꯣ꯫ ꯋꯥ ꯑꯃꯇ ꯉꯥꯡꯕ ꯌꯥꯗꯦ꯫ ꯅꯤꯇꯤ ꯅꯤꯌꯣꯝ, ꯅꯤꯇꯤ ꯅꯤꯌꯣꯝ꯫ ꯏꯃꯥꯕꯨ ꯅꯤꯇꯤ ꯅꯤꯌꯣꯝ ꯀꯌꯥꯝ ꯈꯪꯒꯦ? ꯏꯃꯥꯒꯤ ꯅꯇꯧꯗꯨꯗꯤꯅꯦ, ꯌꯨꯝ ꯑꯁꯤꯗ ꯃꯧ ꯑꯃꯠꯇ ꯂꯩꯕ ꯉꯝꯂꯣꯏ꯫ ꯀꯅꯥꯅꯕꯨ ꯀꯔꯛ ꯀꯔꯛ ꯌꯦꯡꯁꯤꯜꯂꯤ꯫ ꯑꯗꯨꯅꯗꯤ ꯀꯅꯥꯅꯕꯨ ꯂꯩ ꯉꯝꯗꯣꯏꯅꯣ? ꯀꯨꯟꯖꯣ ꯇꯥꯕ ꯉꯝꯂꯛꯇ꯭ꯔꯦ꯫ ꯏꯃꯥ, ꯇꯣꯛꯂꯁꯤꯕ꯫ ꯏꯃꯨꯡ ꯃꯅꯤꯟ ꯅꯥꯏꯔꯒ ꯂꯩꯀꯥꯏ ꯃꯃꯥꯡꯗ ꯀꯔꯤ ꯐꯖꯕꯅꯣ? ꯀꯔꯤꯒꯤ ꯇꯣꯛꯄ? ꯉꯁꯤꯗꯤꯅꯦ, ꯆꯞ ꯆꯥꯕꯤ ꯑꯃ ꯉꯥꯡꯅꯒꯗꯧꯔꯤꯕꯅꯤ꯫ ꯅꯪ ꯇꯨꯃꯤꯟꯅ ꯂꯩꯌꯨ꯫ ꯃꯁꯦ ꯊꯛꯁꯤ ꯈꯥꯁꯤ ꯀꯌꯥ ꯌꯥꯎꯗꯦ ꯃꯁꯦ꯫ ꯃꯥꯅ ꯉꯝꯕꯕꯨ ꯅꯪꯉꯣꯟꯗ ꯐꯥꯎꯕ ꯄꯥꯈꯣꯟ ꯁꯤꯔꯤꯕꯁꯦ ꯅꯪ ꯈꯪꯗ꯭ꯔꯣ? ꯃꯇꯩ ꯍꯥꯏꯕꯁꯤꯗꯤ ꯏꯀꯥꯏ ꯍꯪꯒꯣꯏꯅ ꯆꯠꯅꯔꯤꯕꯅꯤ꯫ ꯍꯦꯛ ꯎꯕꯗ ꯀꯣꯛ ꯈꯨꯝꯗꯅ ꯅꯥꯊꯩꯗꯨꯅ ꯆꯠꯅꯔꯤꯕꯅꯤ꯫ ꯑꯗꯨꯕꯨ ꯃꯥꯗꯤ ꯊꯩꯔꯨꯕꯗꯤ ꯍꯥꯏꯔꯨꯅꯣ, ꯑꯣꯟꯁꯤꯜꯂꯒ ꯄꯥꯈꯣꯟꯗꯨꯝ ꯁꯤꯔꯛꯂꯤꯕꯗꯨꯅꯦ꯫ ꯍꯣꯏꯗ ꯏꯃꯥ, ꯃꯥꯁꯨ ꯅꯣꯡꯃꯗꯤ ꯒ꯭ꯌꯥꯟ ꯇꯥꯖꯔꯛꯀꯅꯤ꯫ ꯀꯩꯗꯧꯔꯒꯦ? ꯇꯣꯛꯂꯁꯦ ꯍꯥꯏꯕ꯫ ꯃꯤꯅ ꯀꯨꯝꯍꯩ ꯑꯣꯏꯅ ꯌꯦꯡꯅꯕ ꯇꯥꯔꯦꯕ ꯇꯧꯔꯤꯕꯁꯦ꯫ ꯃꯧ, ꯅꯪꯁꯨ ꯆꯠꯂꯣ, ꯏꯃꯥꯒ ꯑꯣꯟꯁꯤꯟꯅꯔꯅꯨ꯫ ꯆꯠꯂꯣ, ꯅꯊꯧ ꯇꯧꯖꯔꯨꯆꯣ꯫" ꯍꯥꯏ, ꯅꯪꯅ ꯑꯗꯨꯅ ꯆꯝꯊꯣꯛꯄꯗꯨꯅꯅꯤꯅꯦꯍꯦ ꯃꯥꯅ ꯌꯥꯔꯅꯤ ꯈꯪꯗꯅ ꯍꯥꯏꯔꯛꯂꯤꯁꯦ, ꯈꯪꯉꯕ, ꯍꯩ ꯕꯨꯙꯨ? ꯅꯪꯁꯤꯗꯤ ꯃꯁꯤ ꯄꯨꯝꯕ ꯅꯪꯒꯤ ꯅꯅꯥꯎ ꯅꯨꯄꯥ ꯑꯁꯤꯅꯅꯦ ꯊꯣꯛꯍꯟꯕ ꯉꯥꯛꯇꯅꯤ ꯃꯁꯤ꯫ ꯃꯥꯅ ꯃꯥꯒꯤ ꯅꯨꯄꯤꯁꯤꯅ ꯍꯥꯏꯕ ꯄꯨꯝꯅꯃꯛ ꯌꯥꯗꯨꯅ ꯂꯩꯔꯦ꯫ ꯑꯗꯨꯅꯗꯤꯅꯦ, ꯑꯩꯈꯣꯏꯗꯁꯨ ꯌꯥꯅꯤꯅ ꯍꯥꯏꯔꯛꯄ ꯇꯥꯕꯅꯤ꯫ ꯂꯦꯝꯕꯤ ꯑꯃꯨꯛ ꯈꯨꯝꯂꯛꯏ꯫ "ꯑꯣ, ꯑꯩꯈꯣꯏꯗꯤꯅꯦ, ꯌꯥꯅꯕꯒꯤ ꯃꯇꯦꯡ ꯄꯥꯡꯅꯔꯤꯕ꯫ ꯑꯣ, ꯀꯜꯂꯛꯄ꯭ꯔꯣ?" ꯇꯧꯔꯤꯁꯤ ꯌꯦꯡꯉꯨꯅꯦ ꯃꯁꯦ꯫ ꯉꯁꯥꯏꯗꯒꯤ ꯉꯥꯡꯂꯤꯕꯁꯦ ꯃꯀꯣꯛ ꯑꯁꯤꯗ ꯀꯔꯤꯃꯠꯇ ꯆꯪꯗꯕꯅꯦꯕ ꯃꯁꯦ꯫ ꯃꯁꯤ ꯃꯃꯥꯗꯣ ꯀꯌꯥ ꯐꯔꯝꯃꯣꯏꯌꯦ꯫ ꯃꯃꯥ ꯐꯠꯇ꯭ꯔꯕꯗꯤ ꯃꯆꯥ ꯐꯕ ꯍꯧꯅꯗꯦ꯫ ꯏꯃꯥ, ꯅꯪ ꯍꯥꯏꯒꯅꯨ ꯍꯥꯏꯔꯒ ꯍꯟꯖꯟ ꯍꯟꯖꯟ ꯎꯁꯤꯠꯇ꯭ꯔꯗꯤ ꯈꯪꯉꯤ ꯅꯪ꯫ ꯅꯪꯅ ꯑꯩꯒꯤ ꯏꯃꯥ ꯏꯄꯥ ꯄꯨꯊꯣꯛꯇꯨꯅ ꯉꯥꯡꯕ ꯌꯥꯕ꯭ꯔꯕ ꯅꯪ? ꯑꯁꯤ ꯍꯥꯏꯗꯨꯅ ꯂꯦꯝꯕꯤ ꯕꯤꯅꯣꯒꯤ ꯃꯁꯝ ꯐꯣꯏꯔꯒꯦ ꯍꯥꯏꯗꯨꯅ ꯃꯈꯨꯠꯇ ꯂꯥꯝꯕ ꯍꯧꯔꯛꯏ꯫ ꯃꯥꯅ ꯅꯥꯇꯩ ꯆꯥꯗꯕꯗꯒꯤ ꯃꯃꯥ ꯃꯄꯥ ꯄꯜꯂꯤꯕꯅꯤ ꯍꯥꯏꯕꯗꯤ ꯃꯥ ꯈꯟꯊꯗꯦ꯫ ꯃꯁꯤꯅꯤ, ꯃꯆꯥ ꯐꯔꯒ ꯃꯃꯥ ꯃꯄꯥ ꯆꯤꯡꯈꯠꯂꯤ, ꯃꯆꯥ ꯐꯠꯇ꯭ꯔꯒ ꯃꯃꯥ ꯃꯄꯥ ꯆꯤꯡꯊꯩ ꯍꯥꯏꯔꯤꯕ ꯑꯁꯤ꯫ ꯑꯁꯨꯝꯅ ꯂꯦꯝꯕꯤꯅ ꯃꯈꯨꯠ ꯂꯥꯝꯃꯛꯄ ꯑꯗꯨꯗ ꯀꯨꯟꯖꯣꯅ ꯂꯥꯎꯔꯛꯏ꯫ "ꯍꯩ, ꯀꯩꯅꯣ ꯅꯪ ꯇꯧꯔꯤꯗꯣ? ꯑꯗꯨꯃꯥꯏꯅ ꯇꯧꯕ ꯍꯧꯅꯕ꯭ꯔꯣ?" ꯂꯦꯝꯕꯤ ꯈꯪꯄ꯭ꯔꯦꯛ ꯈꯪꯉꯤ, ꯃꯈꯨꯠꯇꯨ ꯁꯠ ꯆꯤꯡꯁꯤꯟꯈꯤ꯫ "ꯑꯩꯅ ꯉꯁꯥꯏꯅ ꯆꯠꯂꯣ, ꯏꯃꯥꯒ ꯑꯣꯟꯁꯤꯟꯅꯔꯨꯅꯨ ꯍꯥꯏꯕ ꯅꯠꯇ꯭ꯔꯥ? ꯆꯠꯂꯣ ꯍꯥꯏꯕꯅꯦ!" ꯂꯦꯝꯕꯤ ꯃꯆꯨꯞ ꯐꯠ ꯂꯥꯎꯅ ꯄꯩꯔꯒ ꯑꯁꯨꯝꯅ ꯍꯥꯏꯔꯛꯏ꯫ "ꯅꯣꯏꯒꯤ ꯏꯃꯨꯡꯁꯤꯗ ꯂꯩꯕ ꯉꯝꯖꯄꯣꯠ ꯅꯠꯇꯦ꯫ ꯅꯣꯏ ꯃꯁꯦꯟ ꯃꯥꯟꯅꯔꯒ ꯑꯩꯕꯨ ꯑꯔꯥꯟꯕ ꯇꯥꯍꯟꯕ꯫ ꯑꯩꯗꯤ ꯏꯄꯥꯝ ꯆꯠꯆꯈ꯭ꯔꯒꯦ!" ꯑꯁꯤ ꯍꯥꯏꯗꯨꯅ ꯂꯦꯝꯕꯤ ꯐꯦꯠ ꯂꯥꯎꯔꯒ ꯆꯥꯛꯀ ꯊꯣꯡꯂꯝꯗꯅ ꯃꯐꯤ ꯈꯔ ꯏꯁꯧ ꯂꯥꯡꯅ ꯂꯥꯡꯅ ꯌꯣꯝꯂꯒ ꯏꯃꯨꯡꯗꯒꯤ ꯊꯣꯛꯂꯛꯏ꯫ ꯁꯨꯃꯥꯡ ꯍꯦꯛ ꯌꯧꯕꯒ ꯃꯃꯥꯏꯗꯨ ꯏꯃꯨꯡꯗ ꯑꯣꯟꯁꯤꯜꯂꯒ ꯂꯥꯎꯁꯤꯜꯂꯛꯏ꯫ "ꯍꯣ, ꯒ꯭ꯌꯥꯟ ꯇꯥꯕ ꯇꯥꯕꯤꯁꯥ, ꯑꯩ ꯆꯠꯂꯦ꯫ ꯑꯩ ꯂꯩꯇ꯭ꯔꯒ ꯅꯣꯏ ꯅꯨꯡꯉꯥꯏꯅ ꯂꯩꯍꯧꯔꯣ꯫ ꯅꯣꯏꯒꯤ ꯏꯃꯨꯡ ꯑꯁꯤꯗꯅꯦ ꯑꯩꯈꯣꯏꯅꯒ ꯂꯩꯕ ꯉꯝꯖꯄꯣꯠ ꯅꯠꯇꯦ꯫" ꯑꯁꯤ ꯍꯥꯏꯔꯝꯂꯒ ꯂꯦꯝꯕꯤ ꯈꯣꯡꯊꯥꯡ ꯒꯝ ꯒꯝ ꯊꯥꯡꯗꯨꯅ ꯆꯠꯈ꯭ꯔꯦ꯫ ꯀꯨꯟꯖꯣ ꯃꯄꯥꯟꯗ ꯊꯣꯛꯂꯛꯏ꯫ ꯃꯥꯅꯗꯤ ꯈꯥꯝꯃꯨꯕ ꯌꯥꯗꯕꯅꯤꯅ ꯌꯦꯡꯗꯨꯅ ꯂꯩꯍꯧꯏ꯫ ꯑꯁꯨꯝꯅꯁꯨ ꯍꯥꯏꯖꯩ꯫ "ꯑꯣ, ꯑꯣꯟꯊꯣꯛꯅ ꯒ꯭ꯌꯥꯟ ꯇꯥꯈꯤꯗ꯭ꯔꯦꯗꯀꯣ ꯅꯪꯁꯦ꯫ ꯅꯪꯕꯨ ꯐꯠꯇꯅꯕ ꯍꯥꯏꯕꯁꯨ ꯅꯠꯇꯕ, ꯑꯗꯨꯒ ꯃꯥꯅ ꯑꯩꯈꯣꯏꯕꯨ ꯂꯥꯟꯅ ꯂꯧꯈ꯭ꯔꯦꯅꯦꯁꯦ꯫" ꯆꯠꯀꯦꯁꯨ ꯆꯠꯈ꯭ꯔꯁꯅꯨ ꯑꯆꯧꯕ, ꯈꯥꯝꯂꯨꯔꯅꯨ꯫ ꯃꯁꯦ ꯌꯥꯝ ꯒ꯭ꯌꯥꯟ ꯇꯥꯗꯦ꯫ ꯃꯌꯨꯝꯗ ꯃꯇꯝ ꯈꯔ ꯂꯩꯖꯕ ꯍꯥꯏꯗꯨꯅꯤ꯫ ꯀꯔꯤꯗꯤ ꯎꯄꯥꯏ ꯂꯩ? ꯑꯣꯟꯊꯣꯛꯄꯒꯤ ꯂꯥꯏꯕꯛ ꯍꯥꯏꯕꯗꯨꯅꯤ꯫ ꯃꯧ ꯑꯃꯈꯛ ꯐꯪꯕꯁꯤꯁꯨ ꯂꯝ ꯌꯧꯕꯤ ꯑꯃ ꯍꯦꯛ ꯊꯨꯡꯏ꯫ ꯑꯩꯈꯣꯏꯒꯤ ꯂꯥꯏꯕꯛꯁꯤꯁꯨꯅꯦ, ꯃꯤꯒꯤꯅ ꯀꯌꯥꯗ ꯐꯅꯔꯤꯕ, ꯑꯩꯈꯣꯏꯒꯤꯗꯤ꯫ ꯑꯁꯤ ꯍꯥꯏꯔꯒ ꯕꯤꯅꯣ ꯆꯪꯈ꯭ꯔꯦ꯫ ꯀꯨꯟꯖꯣꯁꯨ ꯅꯨꯡꯉꯥꯏꯇꯅ ꯉꯥꯏꯍꯥꯛ ꯂꯦꯞꯂꯝꯂꯒ ꯆꯪꯈ꯭ꯔꯦ꯫ ꯅꯨꯃꯤꯗꯥꯡ ꯋꯥꯏꯔꯝ ꯌꯧꯔꯛꯂꯦ꯫ ꯁꯅꯥ ꯍꯜꯂꯛꯏ꯫ ꯁꯅꯥ ꯏꯃꯨꯡꯗ ꯃꯥꯒꯤ ꯀꯥꯗ ꯆꯪꯂꯛꯏ꯫ ꯂꯦꯝꯕꯤ ꯂꯩꯔꯝꯗꯦ꯫ ꯑꯁꯨꯝꯅ ꯈꯜꯂꯤ, "ꯀꯥꯏ ꯆꯠꯈ꯭ꯔꯖꯥꯠꯅꯣ ꯃꯁꯤ ꯅꯨꯄꯤꯁꯤꯅ? ꯀ꯭ꯋꯥ ꯆꯥꯕ ꯑꯃꯨꯛ ꯆꯠꯈ꯭ꯔꯖꯥꯠꯂꯥ? ꯅꯨꯃꯤꯠ ꯇꯥꯗꯧꯔꯦ, ꯏꯃꯨꯡ ꯃꯥꯡꯒꯣꯜ ꯂꯣꯏꯁꯤꯟꯒꯦ ꯍꯥꯏꯗꯗꯅ ꯀꯗꯥꯏ ꯆꯠꯈ꯭ꯔꯖꯥꯠꯅꯣ ꯁꯤꯕꯣ?" ꯑꯁꯨꯝꯅ ꯀꯣꯏꯊꯤ ꯊꯤꯔꯛꯏ꯫ ꯃꯃꯥꯗ ꯍꯪꯉꯤ꯫ ꯃꯃꯥꯅ ꯋꯥꯔꯤ ꯄꯨꯝꯕ ꯂꯤꯔꯦ꯫ "ꯅꯪꯒꯤ ꯅꯨꯄꯤꯁꯦ ꯅꯥꯇꯩ ꯑꯃ ꯆꯥꯗꯦꯍꯦ ꯑꯇꯣꯝꯕ꯫ ꯃꯆꯤꯟꯅ ꯃꯆꯤꯟ ꯀꯜꯂꯤꯕ, ꯅꯪꯅ ꯋꯥꯔꯛꯇꯅ ꯇꯧꯕ꯭ꯔꯥ ꯍꯥꯏꯕꯁꯨ ꯇꯧꯗꯦ꯫ ꯃꯥꯅ ꯍꯥꯏꯕ ꯅꯪꯅ ꯑꯗꯨꯝ ꯌꯥꯗꯅ ꯂꯩꯔꯕꯅꯤꯅ ꯑꯩꯈꯣꯏꯗꯁꯨ ꯇꯧꯔꯛꯂꯦ꯫ ꯌꯦꯡꯉꯨ, ꯃꯥꯅ ꯑꯩꯉꯣꯟꯗ ꯄꯥꯈꯣꯟ ꯁꯤꯕꯗꯒꯤ ꯍꯦꯟꯗꯣꯛꯇꯅ ꯅꯌꯥꯝꯕ ꯑꯁꯤꯗ ꯐꯥꯎꯕꯗ ꯄꯥꯈꯣꯟ ꯁꯤꯒꯠꯂꯛꯂꯦꯅꯦ꯫ ꯏꯃꯥ ꯏꯄꯦꯝꯃ, ꯏꯃꯥ ꯏꯄꯦꯝꯃ, ꯉꯥꯡꯅꯕꯒ ꯉꯝꯖꯄꯣꯠ ꯅꯠꯇꯦ ꯏꯃꯥꯅ꯫ ꯑꯗꯨꯝ ꯍꯥꯏꯅ ꯇꯧꯒꯅꯨ꯫ ꯅꯊꯛꯀꯤ ꯑꯍꯟꯗ ꯍꯥꯏꯗꯅ ꯈꯔ ꯉꯥꯡꯂꯨꯕꯅꯦ꯫ ꯑꯗꯨꯒꯗꯤ ꯃꯄꯥꯝꯗ ꯆꯠꯀꯅꯤ ꯍꯥꯏꯗꯅ ꯆꯠꯈ꯭ꯔꯤꯕ ꯑꯁꯤꯅꯤ꯫" "ꯏꯃꯥ, ꯄꯨꯝꯅꯃꯛ ꯑꯩꯁꯨ ꯈꯪꯏ꯫ ꯑꯗꯨꯕꯨ ꯃꯤꯒꯤ ꯃꯃꯥꯡꯗ ꯈꯠꯅꯕ ꯍꯥꯏꯕꯗꯣ ꯐꯖꯗꯦ ꯍꯥꯏꯗꯅ, ꯇꯞꯅ ꯏꯪꯅ ꯒ꯭ꯌꯥꯟ ꯇꯥꯖꯔꯛꯀꯅꯤ ꯍꯥꯏꯗꯅ ꯈꯜꯂꯨꯕꯅꯤ꯫ ꯃꯄꯥꯝꯗ ꯀꯦꯅ ꯃꯧꯅ ꯂꯩꯔꯛꯄꯗꯨꯗ ꯇꯧꯔꯤꯕꯅꯤ꯫" "ꯃꯄꯥꯝꯗ ꯀꯦꯅ ꯃꯧꯅ ꯂꯩꯔꯛꯑꯦ ꯍꯥꯏꯗꯨꯅꯕꯨ ꯃꯥꯅ ꯃꯤ ꯈꯨꯗꯤꯡꯒꯤ ꯄꯥꯈꯣꯟ ꯁꯤꯕ ꯌꯥꯕ꯭ꯔꯥꯅꯦ? ꯃꯈꯥꯒꯤ ꯑꯉꯥꯡꯁꯨ ꯅꯠꯇꯅ꯫" "ꯏꯃꯥ, ꯑꯩ ꯒ꯭ꯌꯥꯟ ꯇꯥꯅꯕ ꯋꯥꯔꯤ ꯐꯖꯅ ꯁꯥꯔꯒꯦ꯫ ꯑꯩ ꯑꯃꯨꯛꯇ ꯃꯣꯏꯗ ꯆꯠꯂꯨꯈꯤꯒꯦ꯫" "ꯀꯔꯤꯒꯤ ꯀꯩꯗꯧꯕ ꯆꯠꯇꯧꯔꯤꯕ? ꯆꯠꯂꯨꯅꯨ꯫ ꯃꯇꯝ ꯈꯔ ꯂꯩꯁꯅꯨ꯫ ꯒ꯭ꯌꯥꯟ ꯇꯥꯗ꯭ꯔꯕꯗꯤ ꯃꯌꯨꯝꯗ ꯈꯔ ꯋꯥꯔꯛ ꯋꯥꯇꯦꯝ ꯇꯧꯁꯅꯨ꯫ ꯑꯩꯈꯣꯏꯅ ꯋꯥꯔꯛꯄ ꯌꯥꯗ꯭ꯔꯕꯅꯤꯅ ꯃꯌꯨꯝꯗ ꯋꯥꯔꯛꯆꯅꯤ꯫" ꯁꯅꯥ ꯆꯠꯇꯤ ꯆꯠꯅꯤꯡ꯫ ꯃꯥꯒꯤ ꯅꯨꯄꯤ ꯀꯧꯕꯅꯤꯅ ꯂꯩꯔꯝꯗꯕꯗꯨ ꯍꯦꯛ ꯅꯨꯡꯉꯥꯏꯇꯕ ꯄꯣꯛꯏ꯫ ꯑꯗꯨꯕꯨ ꯃꯃꯥꯒꯤ ꯌꯥꯊꯪ ꯍꯤꯛꯇꯣꯛꯄ ꯉꯝꯗꯅ ꯏꯃꯨꯡꯗ ꯑꯗꯨꯃꯛ ꯆꯪꯈ꯭ꯔꯦ꯫ ꯁꯣꯝꯗꯅ ꯂꯦꯝꯕꯤ ꯁꯥꯎꯅ ꯂꯥꯛꯄꯗꯨ ꯎꯕꯗ ꯇꯣꯝꯕꯤꯅ ꯀꯩꯗꯧꯔꯕꯖꯥꯠꯅꯣ ꯈꯜꯂꯤ꯫ "ꯍꯩꯃꯥ, ꯅꯪꯗꯤ ꯀꯩꯅꯣ ꯏꯁꯥꯎ ꯁꯥꯎꯅ ꯂꯥꯛꯄ ꯃꯥꯜꯂꯤꯗ, ꯀꯩꯗꯧꯔꯦ?" "ꯏꯃꯥ, ꯑꯩ ꯁꯤꯗ ꯂꯩꯔꯒꯦꯅ ꯂꯥꯛꯑꯕꯅꯤ꯫" "ꯑꯗꯨꯕꯨ ꯀꯩꯗꯧꯕ ꯌꯥꯎꯔꯒꯦ ꯍꯥꯏꯕꯅꯤ? ꯅꯠꯇꯦ, ꯈꯠꯅ ꯆꯩꯅꯕ ꯌꯥꯎꯕ꯭ꯔꯥ ꯍꯥꯏꯕ?" ꯂꯦꯝꯕꯤ ꯈꯨꯝꯗꯦ꯫ "ꯍꯥꯏ, ꯀꯅꯥꯒ ꯈꯠꯅꯔꯤꯅꯣ ꯍꯥꯏꯌꯣ?" "ꯏꯃꯥ, ꯃꯣꯏꯒꯤ ꯏꯃꯨꯡꯒꯤ ꯆꯠꯅꯕꯤꯗꯨꯗꯤ ꯀꯅꯥꯅꯕꯨ ꯄꯨꯊꯥꯡ ꯉꯝꯗꯣꯏꯅꯣꯗ? ꯑꯩꯅꯦ, ꯃꯗꯨꯒꯤ ꯏꯃꯨꯡꯗꯨꯗ ꯂꯩꯕ ꯍꯩꯅꯗꯦ꯫ ꯁꯤꯗ ꯂꯩꯖꯔꯒꯦ, ꯏꯃꯥ꯫" "ꯑꯦ, ꯑꯗꯨ ꯍꯦꯛꯇ ꯌꯥꯕ꯭ꯔꯥꯅꯦ ꯍꯥꯏꯁꯤꯕꯣ? ꯅꯠꯇꯦ, ꯅꯪꯕꯨ ꯅꯌꯨꯝꯗꯣ ꯄꯥꯟꯗ꯭ꯔꯤꯕ ꯃꯇꯝꯗ ꯍꯥꯟꯅ ꯈꯜꯍꯧꯕꯗꯤ ꯀꯩꯗꯧꯒꯦ? ꯑꯗꯨꯕꯨ ꯀꯩꯗꯧꯕꯩꯅꯣꯕ? ꯀꯅꯥꯒ ꯈꯠꯅꯔꯤꯅꯣꯗꯣ? ꯋꯥꯗꯣ ꯃꯌꯦꯛ ꯁꯦꯡꯅ ꯑꯃꯨꯛꯇ ꯍꯥꯏꯌꯨꯗꯅ ꯅꯪꯕꯣ꯫" ꯂꯦꯝꯕꯤ ꯋꯥꯔꯤ ꯄꯨꯝꯅꯃꯛ ꯃꯃꯥꯗ ꯂꯤꯔꯦ꯫ "ꯅꯪꯒꯤ ꯅꯨꯄꯥꯗꯨꯗꯤ ꯃꯇꯝꯗꯨꯗ ꯂꯩꯇꯕ꯭ꯔꯣ?" "ꯃꯥꯗꯤ ꯅꯣꯡ ꯍꯦꯛ ꯉꯥꯟꯕꯗꯒꯤ ꯊꯕꯛ ꯁꯨꯕ ꯆꯠꯈꯤꯕꯅꯦ꯫" "ꯅꯪꯅ ꯍꯥꯏꯔꯤꯕꯗꯨꯗꯤ ꯀꯩꯁꯨ ꯀꯥꯏꯗꯦ ꯀꯩꯅꯣ꯫ ꯑꯗꯨꯕꯨ ꯅꯪꯅ ꯅꯇꯩꯗ ꯄꯥꯈꯣꯟ ꯁꯤꯕꯗꯨꯗꯤ, ꯑꯗꯨꯃꯗꯤ ꯅꯪꯅ ꯂꯥꯟꯒꯅꯤꯀꯣ꯫" ꯃꯤ ꯍꯥꯏꯕꯁꯦ ꯂꯣꯏꯅ ꯃꯇꯦꯡ ꯄꯥꯡꯅꯔꯤꯕ ꯉꯥꯛꯇꯅꯤ꯫ ꯑꯗꯨꯕꯨ ꯅꯪꯒꯤ ꯅꯅꯦꯝꯕꯣꯛꯇꯨꯅ ꯉꯥꯡꯂꯤꯕꯗꯣ ꯃꯣꯏꯁꯨ ꯌꯥꯔꯅꯤ ꯍꯥꯏꯗꯅ ꯄꯉꯥꯡꯗ ꯉꯥꯡꯉꯤ꯫ ꯏꯆꯥꯁꯤꯗꯤ ꯅꯣꯡ ꯅꯤꯅꯤ ꯂꯩꯊꯣꯛꯑꯣ, ꯃꯣꯏ ꯀꯧꯕ ꯂꯥꯛꯈꯤꯅꯤ, ꯑꯗꯨꯗ ꯏꯃꯥ ꯉꯥꯡꯅꯒꯦ꯫" ꯇꯣꯝꯕꯤ ꯃꯆꯥꯕꯨ ꯋꯥꯔꯛ ꯋꯥꯇꯦꯝ ꯇꯧꯒꯗ꯭ꯔꯥ ꯍꯥꯏꯔꯒ ꯃꯥꯅ ꯑꯗꯨꯝ ꯍꯦꯟꯅ ꯃꯊꯣꯏ ꯍꯥꯞꯆꯤꯜꯂꯤ꯫ ꯃꯥꯁꯨ ꯃꯥꯒꯤ ꯅꯨꯄꯥꯗ ꯄꯥꯈꯣꯟ ꯁꯤꯕꯒꯤ ꯍꯩꯅꯕꯤ ꯂꯩꯕꯅꯤꯅ ꯍꯥꯏꯔꯤꯕꯁꯤꯡꯗꯣ ꯂꯦꯝꯕꯤꯅ ꯆꯨꯝꯂꯤꯕꯣꯏ ꯅꯤꯡꯉꯤ ꯃꯥꯁꯨ꯫ ꯑꯁꯨꯝꯅ ꯃꯃꯥ ꯃꯆꯥ ꯑꯍꯤꯡ ꯑꯗꯨꯃ ꯋꯥꯔꯤ ꯋꯥꯇꯥꯏ ꯁꯥꯗꯨꯅ ꯂꯩꯔꯦ꯫ ꯃꯊꯪꯒꯤ ꯅꯨꯃꯤꯠꯅꯤ꯫ ꯇꯣꯝꯕꯤꯒꯤ ꯅꯨꯄꯥ ꯈꯨꯟꯖꯥꯎ ꯅꯍꯥꯟ ꯃꯈꯩ ꯂꯪꯐꯩ ꯆꯠꯂꯨꯕꯅꯤ꯫ ꯅꯨꯃꯤꯠꯇꯣ ꯍꯜꯂꯛꯂꯦ꯫ ꯈꯨꯟꯖꯥꯎ ꯂꯥꯛꯄꯗ ꯇꯣꯝꯕꯤ ꯍꯔꯥꯎꯖꯩ꯫ ꯂꯦꯝꯕꯤꯁꯨ ꯍꯔꯥꯎꯔꯦ꯫ ꯈꯨꯟꯖꯥꯎ ꯃꯤꯔꯣꯜ ꯂꯣꯟꯕ, ꯃꯤꯒꯤ ꯆꯠꯅꯕꯤ ꯈꯪꯕ ꯃꯤꯅꯤ꯫ "ꯏꯆꯥ ꯊꯣꯏꯕꯤ, ꯅꯪꯕꯨ ꯁꯤꯗ ꯂꯩꯔꯝꯃꯤꯁꯤꯕꯨ ꯉꯔꯥꯡ ꯂꯥꯛꯏꯔꯥ? ꯀꯩꯗꯧꯉꯩ ꯂꯥꯛꯏꯅꯣ?" ꯇꯣꯝꯕꯤ ꯂꯦꯝꯕꯤ ꯀꯤꯔꯨꯞ ꯀꯤꯔꯨꯞ ꯌꯦꯡꯅꯩ꯫ ꯇꯣꯝꯕꯤꯅ, "ꯍꯣ, ꯉꯔꯥꯡ ꯂꯥꯛꯄꯅꯤ꯫ ꯑꯩꯅ ꯂꯦꯛꯈ꯭ꯔꯣ ꯍꯥꯏꯗꯅ ꯂꯦꯛꯍꯟꯕꯅꯤ꯫" "ꯑꯗꯨꯗꯤ ꯉꯁꯤ ꯆꯠꯇꯣꯏ ꯅꯠꯇ꯭ꯔꯣ? ꯉꯟꯇꯥ ꯍꯜꯂꯨ꯫ ꯌꯨꯝ ꯄꯥꯜꯂꯕꯗꯤ ꯅꯄꯥꯝꯗ ꯊꯦꯡꯅ ꯂꯩꯒꯅꯨ꯫" "ꯂꯩꯖꯈꯤꯁꯅꯨ, ꯀꯩꯗꯧꯔꯒꯦ? ꯍꯦꯛ ꯂꯥꯛꯄꯒ ꯍꯦꯛꯇ ꯇꯥꯜꯂꯤ꯫" "ꯇꯥꯟꯕꯒꯤ ꯋꯥ ꯅꯠꯇꯦꯅꯦ, ꯃꯤꯅ ꯋꯥ ꯍꯥꯏꯔꯛꯀꯅꯤ ꯅꯣꯏꯕꯣ꯫" ꯑꯁꯨꯝꯅ ꯍꯥꯏꯅꯔꯤꯉꯩ ꯁꯅꯥ ꯂꯥꯛꯏ꯫ ꯈꯨꯟꯖꯥꯎꯅ, "ꯅꯪ ꯂꯥꯛꯂꯤꯕ꯭ꯔꯥ? ꯂꯥꯎ ꯂꯥꯎ, ꯆꯪꯂꯣ꯫ ꯅꯪꯕꯨ ꯂꯦꯝꯕꯤ ꯂꯧꯕ ꯂꯥꯛꯂꯤꯕ꯭ꯔꯣ?" ꯁꯅꯥ ꯊꯣꯛꯂꯤꯕ ꯊꯧꯗꯣꯛꯁꯤ ꯃꯄꯥ ꯈꯪꯂꯤꯕꯣꯏ ꯅꯤꯡꯏ, ꯑꯗꯨꯅ ꯍꯥꯏꯔꯛꯏ, "ꯑꯩꯗꯤ ꯉꯔꯥꯡ ꯑꯗꯨꯝ ꯂꯥꯛꯀꯗꯕꯣꯏ ꯅꯤꯡꯉꯤ, ꯑꯗꯨꯒ ꯂꯥꯛꯁꯨ ꯂꯥꯛꯇꯦ꯫ ꯏꯃꯥꯒ ꯋꯥꯍꯩ ꯈꯔ ꯍꯥꯏꯅꯕꯒꯤꯕꯨ ꯍꯦꯛꯇ ꯆꯠꯀꯅꯤ ꯍꯥꯏꯗꯅ ꯆꯠꯂꯤꯕꯗꯨꯕꯨ?" ꯋꯥꯁꯦ ꯇꯥꯕꯗ ꯈꯨꯟꯖꯥꯎ ꯆꯤꯡꯅꯕ ꯐꯥꯎꯗꯨꯅ ꯀꯩꯗꯧꯕ ꯌꯥꯎꯒꯦ ꯍꯥꯏꯗꯨꯅ ꯍꯪꯂꯛꯏ꯫ ꯃꯃꯥ ꯃꯆꯥ ꯇꯨꯃꯤꯟꯅ ꯂꯩ, ꯋꯥ ꯉꯥꯡꯗꯦ꯫ ꯁꯅꯥꯗ ꯑꯃꯨꯛ ꯍꯪꯉꯤ꯫ ꯁꯅꯥꯅ ꯂꯣꯏꯅ ꯍꯥꯏꯔꯛꯂꯦ꯫ "ꯇꯧꯔꯝꯒꯅꯤ꯫ ꯍꯥꯏꯔꯛꯄꯗ ꯄꯛꯆꯩ꯫" ꯂꯦꯝꯕꯤꯗ ꯑꯃꯨꯛ ꯑꯣꯟꯁꯤꯜꯂꯛꯏ꯫ "ꯑꯗꯨꯕꯨ ꯍꯧꯅꯕ꯭ꯔꯣ ꯅꯪꯅ ꯇꯧꯔꯤꯕ ꯑꯗꯨꯕꯣ? ꯅꯪꯅ ꯆꯣꯡꯉꯝ ꯆꯥꯗ꯭ꯔꯕꯗꯤ ꯅꯄꯥ ꯅꯃꯥ ꯆꯤꯡꯊꯣꯛꯄ ꯍꯥꯏꯕꯁꯦ ꯃꯁꯥꯅ ꯇꯥꯕꯅꯤ꯫ ꯅꯪꯅ ꯐꯔꯕꯗꯤ ꯑꯩꯈꯣꯏꯁꯦ ꯊꯥꯒꯠꯀꯗꯧꯔꯤꯕꯅꯤ, ꯈꯪꯉꯕ? ꯃꯁꯤ ꯄꯨꯝꯕ ꯃꯥꯒꯤ ꯃꯃꯥ ꯑꯁꯤꯅ ꯋꯥꯔꯛꯇꯗꯅ ꯇꯧꯔꯤꯕꯅꯤ꯫ ꯍꯌꯦꯡꯈꯩ ꯑꯗꯨꯃꯥꯏꯅ ꯇꯧꯕ ꯌꯥꯗꯦꯀꯣ꯫ ꯑꯍꯜ ꯂꯃꯟ ꯊꯛꯁꯤ ꯈꯥꯁꯤ ꯅꯥꯏꯅ ꯆꯠꯀꯗꯕꯅꯤ꯫ ꯂꯥꯛꯑꯣ, ꯂꯥꯛꯑꯣ, ꯏꯄꯥꯁꯨ ꯌꯥꯎꯅ ꯊꯤꯟꯕꯤꯔꯒꯦ꯫" ꯃꯃꯥ ꯃꯆꯥꯗꯨ ꯈꯨꯝꯗꯤ ꯈꯨꯝꯅꯤꯡ, ꯈꯨꯟꯖꯥꯎꯅ ꯆꯩꯔꯛꯀꯅꯤ ꯀꯤꯕꯗꯒꯤ ꯇꯨꯃꯤꯟꯅ ꯂꯨꯞꯊꯔꯒ ꯂꯩ꯫ ꯑꯁꯨꯝꯅ ꯈꯨꯟꯖꯥꯎꯅ ꯃꯆꯥꯒ ꯃꯌꯥꯒ ꯄꯨꯔꯒ ꯂꯥꯛꯏ꯫ ꯌꯥꯏꯃ ꯑꯃꯗꯤ ꯕꯤꯅꯣ ꯃꯥꯡꯒꯣꯟꯗ ꯐꯝꯂꯒ ꯂꯩꯔꯝꯃꯤ꯫ ꯈꯨꯟꯖꯥꯎꯅ, "ꯏꯆꯦ, ꯏꯕꯥꯏ, ꯑꯩꯈꯣꯏ ꯂꯥꯛꯏ꯫" "ꯏꯁꯦꯟ ꯂꯥꯛꯂꯤꯕ꯭ꯔꯥ? ꯂꯥꯎ, ꯂꯥꯎ, ꯀꯥꯈꯠꯂꯛꯎ, ꯐꯝꯁꯤ ꯂꯥꯎ꯫" ꯈꯨꯟꯖꯥꯎ ꯀꯥꯈꯠꯇꯨꯅ ꯌꯥꯏꯃꯒ ꯈꯨꯔꯨꯝꯅꯩ꯫ ꯂꯦꯝꯕꯤꯒ ꯁꯅꯥꯒꯗꯤ ꯏꯃꯨꯡꯗ ꯆꯪꯈ꯭ꯔꯦ꯫ ꯌꯥꯏꯃꯅ, ꯏꯁꯦ, ꯅꯪꯕꯨ ꯂꯥꯡꯐꯩꯗꯒꯤ ꯀꯌꯥꯝ ꯀꯨꯏꯔꯦ ꯍꯜꯂꯛꯄ?" "ꯏꯕꯥꯏ, ꯉꯁꯤꯗ ꯊꯨꯡꯂꯕꯅꯤ꯫ ꯑꯗꯨꯗ ꯏꯆꯥꯅꯨꯄꯤꯗꯣ ꯀꯩ ꯀꯩꯅꯣ ꯇꯧꯅꯩ ꯍꯥꯏꯗꯅ ꯌꯨꯝꯗ ꯂꯩꯔꯝꯃꯤ꯫ ꯑꯩꯅ ꯑꯗꯨꯃꯥꯏꯅ ꯇꯧꯕ ꯌꯥꯗꯦꯀꯣ ꯍꯥꯏꯗꯅ ꯊꯤꯟꯖꯔꯛꯂꯤꯕꯁꯤꯅꯤ ꯏꯕꯥꯏ꯫ ꯏꯆꯥꯁꯦ ꯑꯉꯥꯡ ꯑꯣꯏꯅ ꯌꯨꯝ ꯄꯥꯟꯕꯅꯤꯅ ꯑꯩꯈꯣꯏꯁꯨ ꯀꯔꯤ ꯍꯥꯏꯗꯣꯏꯅꯣ ꯈꯪꯗ꯭ꯔꯦ꯫ ꯌꯨꯝꯗꯗꯤ ꯃꯃꯥꯅ ꯈꯔ ꯀꯦꯊꯣꯛ ꯃꯧꯊꯣꯛꯅ ꯌꯣꯛꯄꯗꯨꯗ ꯍꯦꯛ ꯇꯧꯖꯔꯤꯕꯖꯥꯠꯅꯤ꯫ ꯏꯕꯥꯏꯍꯣꯏ ꯏꯆꯦꯍꯣꯏꯅ ꯅꯈꯨꯠ ꯆꯥꯅꯕ ꯋꯥꯔꯛꯄꯤꯌꯨ꯫" ꯈꯨꯟꯖꯥꯎ ꯕꯤꯅꯣꯗ ꯑꯃꯨꯛ ꯑꯣꯟꯁꯤꯜꯂꯛꯏ꯫ "ꯏꯆꯦ, ꯅꯃꯧ ꯅꯨꯄꯤꯅ ꯂꯥꯟꯈꯤꯕ ꯂꯩꯔꯕꯁꯨ ꯏꯆꯦꯅ ꯉꯥꯛꯄꯤꯌꯨ꯫ ꯑꯉꯥꯡ ꯑꯣꯏꯕꯁꯤꯗ ꯑꯩꯁꯨ ꯒ꯭ꯌꯥꯟ ꯇꯥꯗ꯭ꯔꯦ꯫" ꯌꯥꯏꯃꯒ ꯕꯤꯅꯣꯒꯅ, "ꯍꯣꯏꯗ, ꯍꯣꯏꯗ, ꯀꯩꯁꯨ ꯀꯥꯏꯗꯦꯗ꯫" ꯌꯥꯏꯃ ꯈꯨꯟꯖꯥꯎ ꯏꯀꯥꯏꯈ꯭ꯔꯅꯤ ꯈꯟꯗꯨꯅ, "ꯀꯩꯝꯇ ꯈꯜꯂꯨꯅꯨ ꯏꯆꯦ, ꯀꯣꯟꯅ ꯒ꯭ꯌꯥꯟ ꯇꯥꯖꯔꯛꯀꯅꯤꯗ꯫ ꯆꯥꯛꯇꯨꯝ ꯆꯥꯔꯒ ꯍꯟꯈ꯭ꯔꯣ, ꯀꯨꯏꯔꯦ ꯎꯅꯗꯕꯁꯨ꯫" ꯈꯨꯟꯖꯥꯎ ꯂꯦꯝꯕꯤꯕꯨ ꯀꯧꯔꯛꯏ꯫ "ꯍꯥꯏ ꯏꯆꯥ ꯊꯣꯏꯕꯤ, ꯂꯥꯎꯅꯦ, ꯃꯄꯥꯟ ꯊꯣꯛꯂꯛꯎꯅꯦ꯫" ꯂꯦꯝꯕꯤ ꯊꯣꯛꯂꯛꯏ꯫ "ꯁꯦ, ꯏꯆꯦꯒ ꯏꯕꯥꯏꯒꯗ ꯈꯨꯔꯨꯝꯃꯨ, ꯑꯃꯨꯛ ꯍꯟꯅ ꯇꯧꯔꯔꯣꯏ ꯍꯥꯏꯗꯅ꯫" ꯂꯦꯝꯕꯤ ꯆꯪꯁꯤꯜꯂꯛꯏ꯫ "ꯄꯥꯕ, ꯑꯩ ꯃꯇꯨꯡꯗ ꯑꯃꯨꯛ ꯍꯟꯅ ꯇꯧꯖꯔꯔꯣꯏ꯫" "ꯌꯥꯔꯦ, ꯌꯥꯔꯦ, ꯍꯧꯒꯠꯂꯣ, ꯍꯧꯒꯠꯂꯣ꯫" "ꯏꯃꯥ, ꯅꯃꯧ ꯑꯄꯪꯕꯤꯅ ꯏꯃꯥꯗ ꯌꯥꯝ ꯂꯥꯟꯈ꯭ꯔꯦ꯫ ꯅꯃꯧꯕꯨ ꯑꯃꯨꯛꯇ ꯉꯥꯛꯄꯤꯌꯣ ꯏꯃꯥ꯫" ꯑꯁꯤ ꯍꯥꯏꯗꯨꯅ ꯈꯨꯔꯨꯝꯃꯤ꯫ "ꯏꯃꯧꯅ ꯀꯔꯤꯒꯤ ꯂꯥꯟꯒꯅꯤ? ꯏꯃꯧ ꯂꯥꯟꯗꯦ꯫ ꯍꯧꯒꯠꯂꯣ, ꯍꯧꯒꯠꯂꯣ꯫" "ꯍꯥꯏ ꯃꯧ, ꯉꯁꯤꯗꯤ ꯅꯄꯥꯁꯦ ꯆꯥꯛ ꯄꯤꯖꯔꯒ ꯊꯥꯈꯤꯒꯦ꯫ ꯑꯩꯅꯦ ꯀꯩꯊꯦꯜꯗꯒꯤ ꯉꯥ ꯂꯩꯔꯨꯒꯦ꯫ ꯀꯨꯏꯔꯣꯏ, ꯁꯠ ꯍꯜꯂꯛꯀꯅꯤ꯫ ꯏꯁꯦꯟ, ꯂꯩꯔꯝꯈꯣꯀꯣ꯫" ꯑꯁꯨꯝꯅ ꯌꯥꯏꯃꯅ ꯉꯥ ꯂꯩꯔꯨꯔꯒ ꯃꯣꯏ ꯃꯌꯥꯝ ꯍꯔꯥꯎ ꯍꯔꯥꯎꯅ ꯆꯥꯃꯤꯟꯅꯔꯦ꯫ ꯌꯥꯏꯃꯅ ꯆꯥꯛ ꯆꯥꯅ ꯆꯥꯅ ꯍꯥꯏꯔꯛꯏ꯫ "ꯉꯁꯤ ꯆꯥꯔꯤꯕ ꯏꯟꯖꯥꯡ ꯑꯁꯤꯅ ꯑꯩꯈꯣꯏ ꯃꯌꯥꯝ ꯈꯠꯅ ꯆꯩꯅꯕ ꯇꯧꯗꯅ ꯅꯨꯡꯁꯤ ꯆꯥꯟꯅꯅ ꯂꯩꯃꯤꯟꯅꯕ ꯍꯥꯏꯕꯗꯨ ꯑꯣꯏꯔꯁꯤꯀꯣ꯫" ꯃꯌꯥꯝꯅꯁꯨ "ꯑꯣꯏꯔꯁꯦ, ꯑꯣꯏꯔꯁꯦ" ꯍꯥꯏꯗꯨꯅ ꯈꯨꯝꯂꯛꯏ꯫ ꯑꯁꯨꯝꯅ ꯉꯁꯤ ꯍꯥꯏꯕ ꯅꯨꯃꯤꯠ ꯑꯁꯤꯗꯒꯤ ꯂꯦꯝꯕꯤ ꯒ꯭ꯌꯥꯟ ꯇꯥꯔꯛꯇꯨꯅ ꯃꯅꯦꯝ ꯃꯀꯨꯒꯤ ꯁꯦꯕꯥ ꯐꯖꯅ ꯇꯧꯗꯨꯅ ꯅꯨꯡꯉꯥꯏꯅ ꯄꯥꯟꯈꯤ꯫